ꯑꯣ, ꯑꯩꯅ ꯉꯁꯥꯏꯗꯒꯤ ꯊꯤꯔꯤꯁꯤꯗꯤ ꯅꯪꯗꯤ ꯍꯣꯇꯦꯜꯗ ꯆꯠꯂꯒ ꯆꯥ ꯊꯛꯎꯔꯤꯕ ꯑꯣꯏꯔꯦ꯫ ꯆꯥ ꯇꯟ ꯆꯥꯔꯨꯕꯁꯤꯕꯨ ꯀꯌꯥꯃꯨꯛ ꯌꯥꯝ ꯀꯥꯏꯔꯒꯦ ꯏꯃꯥ? ꯏꯃꯥꯗꯤ ꯉꯁꯥꯏꯅ ꯉꯟꯇꯥ ꯍꯧꯒꯠꯂꯒ ꯆꯥꯔꯨꯔꯕ ꯅꯠꯇ꯭ꯔꯣ? ꯍꯦ, ꯅꯪꯅ ꯑꯩ ꯄꯥꯟꯅꯕꯤꯌꯨ ꯍꯥꯏꯕ꯭ꯔꯣ? ꯍꯥ? ꯅꯪꯅ ꯑꯩ ꯄꯥꯟꯅꯕꯒꯤ ꯀꯔꯤ ꯅꯇꯤꯛ ꯂꯩꯒꯦ? ꯏꯕꯦꯝꯃ, ꯃꯧ ꯑꯃ ꯑꯣꯏꯔꯗꯤꯅꯦ, ꯃꯧ ꯑꯃ ꯑꯣꯏꯕꯒꯤ ꯁꯥꯖꯠ ꯂꯤꯆꯠꯇꯣ ꯆꯠꯂꯨꯅꯦ꯫ ꯁꯨꯃꯥꯡ ꯊꯦꯂꯣꯡꯁꯦ ꯆꯥꯏꯔꯤꯁꯦ ꯌꯦꯡꯉꯨꯅꯦ꯫ ꯁꯤ ꯀꯥꯟꯊꯣꯛꯑꯝꯃꯒ ꯅꯪ ꯍꯣꯇꯦꯜꯗ ꯆꯥ ꯇꯟ ꯆꯥꯕ ꯆꯠꯄ ꯉꯝꯃꯤꯕꯅꯦꯕ꯫ ꯏꯃꯥ, ꯀꯔꯤꯅꯣꯅꯦ ꯍꯥꯏꯔꯤꯁꯤꯕꯣ? ꯌꯨꯝꯒꯤ ꯊꯕꯛ ꯈꯨꯗꯤꯡꯃꯛꯁꯤꯕꯨ ꯃꯧꯅ ꯂꯣꯏꯅꯃꯛ ꯇꯧꯒꯗꯕꯅꯤ ꯍꯥꯏꯕ ꯂꯩꯕ꯭ꯔꯣ? ꯅꯠꯇꯦ, ꯃꯧꯁꯤꯕꯨ ꯔꯣꯕꯣꯠꯂ ꯍꯥꯏꯕꯅꯤꯗ꯫ ꯏꯃꯥꯁꯨꯅꯦ, ꯑꯍꯟ ꯌꯥꯝ ꯑꯣꯏꯗ꯭ꯔꯤ꯫ ꯆꯍꯤ 45 ꯈꯔ ꯍꯦꯟꯗ ꯉꯥꯏꯔꯤꯕ ꯅꯠꯇ꯭ꯔꯣ? ꯑꯍꯟ ꯑꯣꯏꯔꯗꯤ ꯐꯩꯀꯥꯛ ꯐꯩꯅ ꯍꯣꯠꯅꯕꯤꯔꯒꯦ, ꯑꯗꯨꯁꯨ ꯅꯠꯇꯕ꯫ ꯃꯃꯥꯅ ꯌꯨꯝꯒꯤ ꯊꯕꯛ ꯇꯧꯕ ꯌꯥꯗꯦ ꯀꯥꯏꯅꯒ ꯍꯥꯏꯕ ꯂꯩꯕ꯭ꯔꯣ? ꯍꯦ, ꯅꯆꯤꯟꯗꯣ ꯈꯨꯝꯃꯛꯀꯅꯣ꯫ ꯊꯪꯅꯕꯗ ꯂꯩꯔꯤꯕ ꯃꯧꯁꯤꯡꯁꯦ ꯅꯪꯗꯧꯅ ꯅꯆꯤꯟ ꯑꯃꯠꯇ ꯀꯟꯗꯦꯅꯦ꯫ ꯆꯠꯀꯦ ꯍꯥꯏꯔꯕꯁꯨ ꯁꯨꯃꯥꯡ ꯊꯦꯂꯣꯡꯁꯦ ꯋꯥꯏ ꯅꯨꯡ ꯁꯤꯠꯇꯣꯛꯇꯅ ꯏꯔꯨꯖ ꯃꯥꯏꯊꯔꯒ ꯙꯨꯞ ꯊꯥꯎꯃꯩ ꯊꯥꯔꯒ ꯆꯠꯄ ꯌꯥꯗ꯭ꯔꯣ ꯅꯪꯕꯣ? ꯏꯕꯦꯝꯃ, ꯅꯣꯏ ꯑꯥ ꯅꯄꯥꯝꯗ ꯇꯧꯔꯛꯄ ꯂꯤꯆꯠ ꯁꯥꯖꯠꯇꯣ ꯃꯐꯝꯁꯤꯗꯗꯤ ꯌꯥꯔꯣꯏꯅꯦ꯫ ꯃꯐꯝꯁꯦ ꯅꯣꯏ ꯅꯄꯥꯝꯗꯣ ꯅꯠꯇꯤꯌꯦ꯫ ꯏꯁ, ꯏꯃꯥꯁꯨꯅꯦ, ꯅꯣꯏ ꯑꯥ ꯅꯄꯥꯝꯗ ꯇꯧꯔꯛꯄ ꯂꯤꯆꯠ ꯁꯥꯖꯠꯇꯣ ꯃꯐꯝꯁꯤꯗ ꯇꯧꯕꯤꯔꯛꯀꯅꯣ꯫ ꯃꯐꯝꯁꯤꯁꯨꯅꯦ, ꯏꯃꯥꯒꯤ ꯅꯄꯥꯝ ꯅꯠꯇꯦ꯫ ꯏꯃꯥ ꯏꯕꯦꯝꯃ, ꯏꯃꯥ ꯏꯕꯦꯝꯃ, ꯃꯆꯤꯟ ꯑꯁꯦ ꯑꯣꯟꯊꯣꯛꯅ ꯀꯟꯈ꯭ꯔꯦ ꯋꯥꯅꯤ꯫ ꯍꯦ, ꯅꯆꯤꯟꯗꯣ ꯑꯗꯨꯃꯥꯏꯅ ꯈꯨꯝꯃꯣꯅ ꯀꯅꯥꯅ ꯇꯥꯛꯄꯤꯔꯛꯀꯦ? ꯅꯣꯏ ꯅꯃꯥꯗꯨꯅ ꯇꯥꯛꯄꯤꯔꯛꯄ꯭ꯔꯣ? ꯏꯃꯥ ꯏꯕꯦꯝꯃ, ꯏꯃꯥ ꯏꯕꯦꯝꯃ, ꯏꯃꯥꯁꯨꯅꯦ, ꯃꯆꯤꯟ ꯑꯣꯟꯊꯣꯛꯅ ꯀꯟꯈ꯭ꯔꯦ꯫ ꯑꯗꯨꯃꯥꯏꯅ ꯅꯃꯧ ꯅꯨꯄꯤꯗ ꯆꯩꯌꯣꯅ ꯀꯅꯥꯅ ꯇꯥꯛꯄꯤꯔꯛꯀꯦ? ꯑꯕꯣꯛꯅ ꯇꯥꯛꯄꯤꯔꯛꯄ꯭ꯔꯣ? ꯍꯦ, ꯃꯆꯤꯟꯒꯁꯦ ꯈꯨꯝꯃꯗꯅ ꯈꯪꯉꯤꯗꯅ, ꯅꯄꯥꯕꯨꯡꯗ ꯇꯥꯛꯊꯣꯛꯀꯦꯕ ꯅꯪ꯫ ꯏꯃꯥꯁꯨꯅꯦ, ꯅꯆꯤꯟ ꯌꯥꯝ ꯀꯜꯂꯤ, ꯈꯪꯅꯤꯕ, ꯅꯆꯥꯅꯨꯄꯥꯗꯅꯦ ꯇꯥꯛꯊꯣꯛꯀꯦꯕ꯫ ꯏꯃꯥ ꯏꯕꯦꯝꯃ, ꯏꯃꯥ ꯏꯕꯦꯝꯃ, ꯀꯔꯤ ꯃꯧꯅꯣ ꯁꯤꯕꯣ? ꯑꯁꯨꯛ ꯌꯥꯝꯅ ꯃꯆꯤꯟ ꯀꯟꯕꯁꯤꯕꯣ? ꯑꯩꯗꯤꯅꯦ, ꯈꯣꯏꯗꯧꯁꯦ ꯄꯨꯔꯥ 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 ꯆꯥꯛꯑꯦꯗ ꯁꯥꯎꯅꯤꯡꯕꯅ꯫ ꯑꯩꯅ ꯉꯥꯡꯉꯤꯈꯩ ꯑꯗꯨꯝ ꯈꯨꯝꯃꯛꯄꯁꯤꯕꯨ ꯀꯩꯅꯣ ꯍꯥꯏꯕꯅꯤꯗ? ꯀꯤꯕꯒ ꯑꯃꯠꯇ ꯈꯪꯕꯖꯥꯠ ꯅꯠꯇꯦ ꯃꯁꯥꯁꯤꯗ꯫ ꯍꯩ, ꯏꯕꯦꯜꯂꯩ, ꯅꯪꯅ ꯀꯣꯟ ꯐꯦꯡꯉꯤꯉꯩꯗꯨꯗ ꯅꯃꯧ ꯅꯨꯄꯤꯅ ꯆꯥꯕꯒꯤ ꯀꯣꯟꯁꯤꯁꯨ ꯐꯦꯡꯗꯣꯛꯄꯤꯍꯧꯔꯣꯗꯅ꯫ ꯏꯁ, ꯃꯥꯅ ꯆꯥꯕꯒꯤ ꯀꯣꯟꯕꯨ ꯑꯩꯗꯤ ꯀꯩꯗꯧꯕꯩ ꯐꯦꯡꯗꯣꯏꯕ? ꯑꯩꯗꯤ ꯀꯩꯗꯧꯕꯩ ꯐꯦꯡꯗꯣꯏꯅꯣꯕ? ꯍꯩ, ꯅꯃꯧ ꯅꯨꯄꯤꯗꯣ ꯃꯁꯥ ꯉꯝꯗꯦꯅ ꯉꯔꯥꯡꯗꯒꯤ ꯅꯠꯇ꯭ꯔꯣ ꯐꯃꯨꯡꯗ ꯍꯤꯞꯄꯒ ꯂꯩꯔꯤꯕꯗꯣ? ꯅꯣꯏꯕꯨ ꯃꯁꯥ ꯉꯝꯗ꯭ꯔꯦ ꯍꯥꯏꯔꯗꯤ ꯈꯔ ꯈꯔ ꯇꯧꯅꯧꯅꯦꯍꯦ꯫ ꯅꯣꯏꯁꯨ ꯑꯣꯟꯊꯣꯛꯅ ꯒ꯭ꯌꯥꯟ ꯇꯥꯈꯤꯗ꯭ꯔꯦꯗ꯫ ꯃꯁꯤꯗꯅꯦ, ꯃꯣꯏ ꯄꯥꯕꯨꯡ ꯌꯥꯎꯁꯟꯕꯤꯔꯛꯀꯅꯨ꯫ ꯅꯃꯧ ꯅꯨꯄꯤꯅ ꯇꯧꯔꯤꯗꯣ ꯅꯥꯁꯤꯟꯅꯔꯤꯕꯅꯦ꯫ ꯉꯔꯥꯡ ꯅꯨꯡꯗꯥꯡ ꯆꯥꯛ ꯇꯣꯛꯄꯒꯤ ꯀꯣꯟ ꯐꯦꯡꯉꯝꯗꯥꯏꯗꯨꯗꯅꯦ ꯃꯥꯅ ꯀꯣꯛ ꯆꯤꯛꯑꯦꯅ ꯐꯃꯨꯡ ꯆꯪꯉ ꯇꯨꯝꯈ꯭ꯔꯤꯕꯗꯣ꯫ ꯀꯣꯟ ꯌꯥꯝꯈ꯭ꯔꯕꯗꯣ ꯑꯩ ꯏꯊꯟꯇꯅ ꯐꯦꯡꯉꯤꯕ꯫ ꯑꯗꯨꯒꯅꯦ, ꯉꯁꯤ ꯑꯌꯨꯛꯀꯤ ꯆꯥꯛ ꯆꯥꯕꯗꯨꯁꯨꯅꯦ, ꯆꯥꯛ ꯄꯨꯈꯝ ꯑꯃ ꯅꯥꯗ꯭ꯔꯤꯉꯩꯗ ꯆꯥꯕꯗꯣ ꯑꯗꯨꯒ ꯆꯞ ꯃꯥꯟꯅꯩ꯫ ꯅꯥꯁꯟꯅꯔꯤꯅꯦ ꯃꯥꯅ ꯇꯧꯔꯤꯗꯣ꯫ ꯑꯩꯗꯤꯅꯦ, ꯃꯥꯏ ꯀꯣꯜ ꯂꯤꯛꯇꯣ ꯁꯨꯛꯐꯦꯡ ꯍꯦꯛ ꯐꯦꯡꯉꯣꯏ꯫ ꯑꯩꯗꯤ ꯐꯦꯡꯉꯣꯏ ꯍꯥꯏꯁꯤꯅꯤ꯫ ꯏꯕꯦꯜꯂꯩ, ꯅꯣꯏ ꯅꯨꯄꯤꯒꯤ ꯍꯧꯅꯕꯤ ꯀꯣꯜ ꯂꯤꯛ ꯈꯔ ꯐꯦꯡꯕꯩꯁꯨ ꯍꯦꯛꯇ ꯂꯧꯇꯥꯟꯅꯕ ꯑꯗꯨ ꯇꯧꯅꯨꯅꯦ꯫ ꯀꯔꯤꯅꯣ, ꯃꯤ ꯑꯇꯣꯞꯄꯁꯨ ꯅꯠꯇꯦꯗꯅ, ꯏꯃꯧ ꯅꯨꯄꯤꯅꯤ꯫ ꯅꯥꯔꯦ ꯍꯥꯏꯔꯗꯤ ꯈꯔꯁꯨ ꯇꯧꯕ ꯇꯥꯕꯅꯤꯅꯦ꯫ ꯃꯣꯏ ꯄꯥꯕꯨꯡ, ꯉꯁꯤꯅꯦ ꯑꯩ ꯁꯥꯎꯅꯤꯡꯉꯛꯇꯅꯅꯦꯀꯣ, ꯑꯩꯅꯦ ꯁꯥꯎꯅꯤꯡꯉꯛꯇꯅꯅꯦ ꯂꯣꯏ ꯇꯣꯛꯊꯣꯛꯆꯖꯅꯤ꯫ ꯅꯃꯧ ꯅꯨꯄꯤ ꯑꯁꯦ ꯅꯥꯎ ꯆꯥꯎꯅꯕ ꯊꯕꯛ ꯇꯧꯕꯤꯔꯛꯀꯅꯣ꯫ ꯌꯨꯝ ꯑꯃꯒꯤ ꯃꯧ ꯍꯥꯏꯕꯁꯤꯗꯤ ꯊꯕꯛ ꯏꯪꯈꯥꯡ ꯄꯨꯝꯅꯃꯛ ꯃꯥꯅ ꯉꯝꯅꯕ ꯂꯣꯏ ꯇꯧꯒꯗꯕꯅꯦ꯫ ꯇꯥꯟꯖꯥ ꯌꯥꯗ꯭ꯔꯀꯥꯟꯗ ꯃꯇꯦꯡ ꯄꯥꯡꯕꯅ ꯄꯥꯡꯕꯅꯤꯗꯅ꯫ ꯑꯗꯨꯁꯨ ꯅꯠꯇꯕ, ꯊꯕꯛ ꯁꯨꯅꯤꯁꯨ ꯈꯪꯗꯦ, ꯅꯣꯡꯉꯥꯟꯕꯒ ꯍꯣꯇꯦꯜ ꯊꯣꯛꯑꯒꯅꯦ ꯇꯟ ꯆꯥꯗꯣꯏꯒꯤ꯫ ꯑꯗꯨꯁꯨ ꯃꯥꯡꯒꯣꯜ ꯋꯥꯏ ꯁꯨꯃꯥꯡ ꯋꯥꯏ ꯀꯔꯤꯝ ꯁꯤꯠꯇ꯭ꯔꯤꯉꯩꯗ꯫ ꯏꯕꯦꯜꯂꯩ, ꯅꯪꯅ ꯍꯦꯛ ꯍꯦꯛ ꯇꯟ ꯆꯥꯕ ꯆꯠꯄꯗꯣ, ꯑꯗꯨꯒꯤ ꯃꯇꯧꯅꯤ ꯅꯃꯧ ꯅꯨꯄꯤꯅ ꯇꯧꯔꯛꯏꯕꯗꯣ꯫ ꯑꯗꯨꯒ ꯁꯨꯃꯥꯡ ꯋꯥꯏ ꯁꯤꯠꯄꯗꯨꯁꯨ ꯅꯪꯁꯨ ꯅꯣꯡ ꯐꯥꯗꯣꯛ ꯁꯤꯠꯄꯗꯤ ꯀꯩꯗꯧꯒꯦ? ꯅꯪꯅ ꯋꯥꯏ ꯁꯤꯠꯇꯣꯛꯑꯕꯗꯤ ꯅꯃꯧ ꯅꯨꯄꯤꯗꯨꯅ ꯏꯔꯨꯖꯔꯒ ꯊꯣꯛꯂꯛꯑꯒ ꯙꯨꯞ ꯊꯥꯕ ꯌꯥꯗ꯭ꯔꯣ? ꯊꯕꯛ ꯍꯥꯏꯕꯁꯦ ꯑꯃꯅ ꯑꯃ ꯃꯇꯦꯡ ꯂꯣꯏ ꯄꯥꯡꯅꯒꯗꯕꯅꯤ꯫ ꯏꯃꯧ ꯅꯨꯄꯤꯅꯤ ꯍꯥꯏꯗꯅ ꯂꯣꯏ ꯏꯟꯊꯣꯛꯄꯁꯨ ꯌꯥꯕ ꯅꯠꯇꯦꯅꯦ꯫ ꯑꯗꯨꯒꯅꯦ ꯏꯕꯦꯜꯂꯩ, ꯅꯪꯅ ꯍꯦꯛ ꯍꯦꯛ ꯍꯣꯇꯦꯜꯗ ꯊꯣꯛꯑꯒ ꯇꯟ ꯆꯥꯕꯗꯣ, ꯃꯗꯨ ꯇꯧꯒꯅꯨ꯫ ꯅꯪꯅ ꯆꯥꯅꯤꯡꯉꯒꯁꯨ ꯇꯟꯗꯣ ꯂꯩꯔꯒ ꯌꯨꯝꯁꯤꯗ ꯄꯨꯔꯛꯑꯒꯅꯦ, ꯑꯩꯈꯣꯏ ꯄꯨꯟꯅ ꯆꯥꯁꯦ꯫ ꯀꯔꯤꯒꯤꯅꯣ ꯅꯪꯅ ꯅꯊꯟꯗ ꯆꯥꯔꯨꯔꯤꯗꯨꯕꯣ? ꯃꯗꯣ ꯐꯠꯇꯕꯅꯤꯀꯣ꯫ ꯇꯟꯗꯣ ꯂꯩꯔꯒꯅꯦ, ꯌꯨꯝꯁꯤꯗ ꯄꯨꯔꯛꯑꯣ꯫ ꯑꯩꯈꯣꯏ ꯄꯨꯝꯅꯃꯛ ꯆꯥꯃꯤꯟꯅꯁꯦ꯫ ꯑꯣ, ꯃꯣꯏ ꯄꯥꯕꯨꯡꯅ ꯍꯥꯏꯅꯤꯡꯉꯤꯁꯦ ꯑꯩꯁꯦ ꯌꯥꯝ ꯐꯠꯇ꯭ꯔꯦ꯫ ꯑꯩꯁꯦ ꯈ꯭ꯋꯥꯏꯗꯒꯤ ꯐꯠꯇꯕ ꯅꯨꯄꯤꯅꯤ꯫ ꯅꯃꯧ ꯅꯨꯄꯤ ꯑꯁꯤꯅ ꯑꯐꯕ ꯅꯨꯄꯤꯅꯤ ꯍꯥꯏꯗꯅ ꯃꯤꯆꯪ ꯆꯪꯉꯤꯕ ꯅꯠꯇ꯭ꯔꯣ? ꯃꯁꯤ ꯅꯨꯄꯤꯁꯦ, ꯃꯁꯤ ꯑꯩꯅ ꯉꯥꯡꯉꯤꯁꯦ ꯂꯧꯁꯟꯕ ꯍꯩꯇꯦꯅꯦ ꯃꯁꯦ꯫ ꯅꯪꯒꯤ ꯕ꯭ꯔꯦꯟꯗꯨꯕꯨ ꯊꯨꯟꯗ ꯄꯥꯟꯕ꯭ꯔꯣ? ꯀꯔꯤꯅꯣ ꯑꯩꯅ ꯉꯥꯡꯕꯅ ꯑꯃ, ꯅꯪꯅ ꯈꯟꯕꯅ ꯑꯃ꯫ ꯑꯩꯅ ꯍꯥꯏꯕꯗꯤꯅꯦ, ꯅꯨꯡꯁꯤ ꯆꯥꯟꯅꯅ ꯂꯩꯃꯤꯟꯅꯁꯤ, ꯑꯃꯠꯇ ꯑꯣꯏꯅ ꯊꯕꯛ ꯇꯧꯃꯤꯟꯅꯁꯤ ꯍꯥꯏꯕꯅꯤꯅꯦ꯫ ꯑꯩꯒꯤ ꯁꯣꯏꯗ꯭ꯔꯒ ꯂꯣꯏꯔꯦꯅ ꯑꯩꯒꯤ ꯑꯩꯒꯤ ꯈꯛ ꯈꯜꯂꯒ ꯇꯧꯕꯗꯣ ꯇꯧꯒꯅꯨ ꯍꯥꯏꯕꯅꯤ ꯏꯕꯦꯜꯂꯩ꯫ ꯑꯁ, ꯌꯥꯔꯦ ꯃꯣꯏ ꯄꯥꯕꯨꯡ꯫ ꯑꯩꯅꯦ, ꯑꯩ ꯀꯩꯝ ꯇꯥꯅꯤꯡꯗꯦ꯫ ꯑꯩꯅꯦ ꯉꯁꯤꯒꯤ ꯅꯨꯃꯤꯠꯇꯅꯦ ꯃꯥꯅ ꯆꯥꯕꯩ ꯀꯣꯟꯗꯤꯅꯦ ꯁꯨꯡꯐꯦꯡ ꯍꯦꯛ ꯐꯦꯡꯉꯔꯣꯏ꯫ ꯑꯩ ꯐꯦꯡꯉꯔꯣꯏ ꯍꯥꯏꯁꯤꯅꯦ ꯑꯩ꯫ ꯃꯁꯤꯗꯤꯕ꯫ ꯊꯕꯥ, ꯁꯦ, ꯃꯩꯇꯩꯒꯤ ꯉꯥꯍꯩꯅꯦꯅ ꯍꯥꯏ, ꯈꯪꯗꯦ ꯑꯩꯁꯨ꯫ ꯀꯦꯖꯤ 2ꯈꯛ ꯂꯧꯔꯛꯄꯅꯦ꯫ ꯐꯖꯅ ꯍꯥꯎꯅ ꯊꯣꯡꯉꯣ꯫ ꯑꯗꯣ ꯅꯪ ꯑꯩꯒꯤ ꯑꯌꯤꯡꯕ ꯑꯝꯇꯪꯗꯤ ꯁꯦꯝꯍꯧꯗꯅ꯫ ꯑꯣꯐꯤꯁꯇꯁꯨ ꯅꯩꯕ ꯌꯥꯕ ꯅꯩꯔꯨꯔꯒ ꯅꯨꯡꯁꯥ ꯃꯔꯛꯇ ꯒꯥꯔꯤ ꯊꯧꯔꯛꯄꯁꯤꯗꯤ ꯑꯁ ꯋꯥꯈ꯭ꯔꯦꯗ ꯊꯕꯥ ꯑꯣꯏꯕ꯫ ꯊꯕꯛꯀ ꯇꯣꯛꯅꯤꯡꯉꯕꯖꯥꯠꯅꯤ꯫ ꯈꯔ ꯊꯨꯅ ꯑꯝꯇ ꯁꯦꯝꯃꯛꯑꯣ ꯑꯌꯤꯡꯕꯗꯣ꯫ ꯑꯝꯇ ꯊꯥꯖꯤꯟꯒꯦ ꯈꯅꯥꯎ ꯃꯅꯨꯡꯁꯤꯗ꯫ ꯈꯔ ꯏꯪꯕ꯭ꯔꯥ ꯌꯦꯡꯒꯦ ꯄꯨꯛꯁꯦ꯫ ꯇꯥꯃꯣ, ꯑꯁ, ꯑꯩꯗꯤ ꯉꯥ ꯊꯣꯡꯕ ꯆꯥꯅꯤꯡ ꯆꯥꯅꯤꯡ ꯂꯩꯔꯝꯃꯤꯅꯦ ꯍꯥꯏꯕ꯫ ꯃꯩꯇꯩꯒꯤ ꯉꯥꯍꯩꯗꯤ ꯌꯥꯝ ꯍꯥꯎꯋꯦꯅ ꯍꯥꯏꯅꯕꯅꯦ꯫ ꯐꯔꯦꯗ, ꯐꯖꯅ ꯊꯣꯡꯒꯦ꯫ ꯇꯥꯃꯣ, ꯐꯔꯣꯗꯥ ꯂꯩꯍꯧꯕꯅꯦ ꯑꯩꯅ ꯉꯁꯥꯏ ꯁꯦꯝꯕꯒꯤ꯫ ꯑꯗꯨ ꯑꯣꯏꯅ ꯄꯨꯊꯣꯔꯛꯑꯒꯦ, ꯑꯗꯨ ꯑꯣꯏꯅ ꯆꯥꯔꯣꯕ꯫ ꯍꯣꯏꯗ, ꯍꯣꯏꯗ, ꯍꯩ ꯃꯍꯤ ꯑꯣꯏꯒꯦꯔꯥ, ꯐꯔꯣꯗꯥ ꯑꯣꯏꯒꯦꯔꯥ, ꯏꯪꯕꯨ ꯏꯪꯉꯗꯤ ꯍꯦꯛꯇ ꯌꯥꯔꯦ꯫ ꯊꯕꯥ, ꯈꯔ ꯊꯨꯅ ꯄꯨꯊꯣꯔꯛꯎꯅꯦ꯫ ꯆꯠꯂꯣ, ꯈꯅꯥꯎꯁꯤꯗ ꯑꯝꯇ ꯊꯥꯗꯒꯦꯕ꯫ ꯊꯕꯥ, ꯅꯪꯕꯨ ꯆꯥꯛ ꯂꯣꯏꯔꯕ꯭ꯔꯣ? ꯉꯁꯤꯁꯦ ꯈꯔ ꯉꯟꯅ ꯆꯥꯁꯤꯔꯥꯅ ꯈꯟꯕ꯫ ꯒꯨꯂꯤ ꯑꯃ ꯆꯥꯁꯟꯒꯦ ꯇꯧꯕꯅꯦ꯫ ꯂꯣꯛꯁꯦ ꯇꯧꯒꯦ ꯇꯧꯒꯦ ꯇꯧꯕ ꯏꯁꯥꯁꯦ ꯈꯤꯔꯨꯝ ꯈꯤꯔꯨꯝ ꯂꯥꯎꯏ꯫ ꯇꯧꯔꯛꯇ꯭ꯔꯤꯉꯩꯁꯤꯗ ꯒꯨꯂꯤꯁꯦ ꯍꯥꯟꯅ ꯆꯥꯁꯟꯒꯦ ꯇꯧꯕꯅꯦ꯫ ꯅꯪꯕꯨ ꯆꯥꯛ ꯂꯣꯏꯔꯕ꯭ꯔꯣ? ꯄꯥꯕꯨꯡ, ꯆꯥꯛꯄꯨꯗꯤ ꯂꯣꯏꯔꯦ꯫ ꯑꯗꯨ ꯑꯣꯏꯔꯒꯅ ꯄꯥꯕꯨꯡꯒꯤ ꯍꯥꯟꯅ ꯀꯣꯊꯣꯔꯛꯑꯒꯦ꯫ ꯑꯩꯈꯣꯏ ꯀꯣꯟꯅ ꯇꯞꯅ ꯆꯥꯔꯒꯦ꯫ ꯄꯥꯕꯨꯡ, ꯉꯥꯍꯩ ꯊꯣꯡꯉꯦ꯫ ꯃꯩꯇꯩ ꯉꯥꯍꯩꯅꯦ꯫ ꯇꯥꯃꯣꯅ ꯂꯝꯕꯤꯗ ꯍꯜꯂꯛꯄꯗꯅꯦ, ꯃꯩꯇꯩꯒꯤ ꯉꯥꯍꯩ ꯊꯣꯛꯑꯝꯃꯦꯅ ꯀꯦꯖꯤ 2 ꯂꯩꯔꯛꯑꯦ꯫ ꯐꯖꯅ ꯊꯣꯡꯗꯕꯅꯦ ꯄꯥꯕꯨꯡ꯫ ꯑꯗꯨꯗꯤ ꯄꯥꯕꯨꯡ, ꯑꯩ ꯆꯥꯛ ꯊꯤꯔꯛꯑꯒꯦ꯫ ꯃꯤꯅꯤꯠ 5ꯃꯨꯛꯇꯪ ꯉꯥꯏꯌꯨ꯫ ꯑꯦ, ꯃꯩꯇꯩ ꯉꯥꯍꯩ꯫ ꯑꯣ, ꯍꯥꯎꯅꯤꯅꯦ ꯑꯗꯨꯗꯤ꯫ ꯊꯤꯔꯣ, ꯊꯤꯔꯣ꯫ ꯏꯄꯥꯅꯦ, ꯇꯦꯕꯜꯗ ꯐꯝꯃꯒ ꯉꯥꯏꯒꯦꯀꯣ꯫ ꯊꯤꯔꯣ, ꯊꯤꯔꯣ꯫ ꯅꯥꯔꯛꯇ꯭ꯔꯤꯉꯩꯗꯅꯦ, ꯒꯨꯂꯤ ꯑꯝꯇ ꯂꯪꯁꯟꯒꯦ ꯇꯧꯕꯅꯤ ꯈꯅꯥꯎꯁꯤꯗ꯫ ꯊꯤꯔꯣ, ꯊꯤꯔꯣ꯫ ꯉꯥ ꯊꯣꯡꯕꯁꯤ ꯑꯣꯟꯊꯣꯛꯅ ꯍꯥꯎꯈ꯭ꯔꯦꯗ꯫ ꯍꯥꯎꯋꯦ, ꯍꯥꯎꯋꯦ꯫ ꯃꯅꯤꯄꯨꯔꯗ ꯐꯪꯕ ꯉꯥꯍꯩꯁꯦ ꯑꯣꯟꯊꯣꯛꯅ ꯍꯥꯎꯈ꯭ꯔꯦꯗꯀꯣ꯫ ꯐꯥꯝ ꯇꯧꯔꯤꯕ ꯃꯤꯗꯣ ꯊꯥꯒꯠꯂꯤꯕꯅꯤꯅꯦ ꯑꯩꯗꯤ꯫ ꯃꯄꯥꯟ ꯂꯝꯗꯒꯤ ꯄꯨꯁꯤꯜꯂꯛꯇ꯭ꯔꯕꯁꯨ ꯁꯦ, ꯏꯔꯝꯗꯝꯗ ꯐꯪꯕ ꯄꯣꯠ ꯆꯥꯕꯁꯦ ꯀꯌꯥꯗꯤ ꯍꯥꯎꯈ꯭ꯔꯦꯅꯦ ꯁꯦ꯫ ꯄꯥꯕꯨꯡ, ꯑꯗꯨꯁꯨ ꯑꯗꯨꯅꯤ꯫ ꯑꯗꯨꯒꯅꯦ, ꯅꯃꯧ ꯅꯨꯄꯤꯅ ꯊꯣꯡꯕ ꯉꯥꯗꯕꯨ ꯍꯥꯎꯇꯕ ꯅꯨꯃꯤꯠ ꯌꯥꯎꯈ꯭ꯔꯕꯣ? ꯄꯥꯕꯨꯡ, ꯍꯦꯟꯖꯥꯡꯁꯦ ꯈꯔꯒ ꯍꯥꯞꯆꯔꯛꯈꯣꯔꯥ? ꯌꯥꯔꯦ, ꯌꯥꯔꯦ꯫ ꯍꯥꯎꯕꯒꯤꯕꯨꯗꯤ ꯆꯤꯟꯁꯤꯗ ꯑꯗꯨꯝ ꯆꯥꯅꯤꯡꯗꯨꯅ ꯂꯩꯕ꯫ ꯍꯦꯛ ꯍꯦꯟꯖꯜꯂꯨꯕꯗꯅꯦ, ꯂꯦꯇ꯭ꯔꯤꯟ ꯐꯖꯗꯣꯔꯤꯕꯅꯤ꯫ ꯌꯥꯔꯦ, ꯌꯥꯔꯦ, ꯏꯄꯥ ꯑꯣꯛꯑꯦ꯫ ꯅꯃꯥꯗꯣ ꯆꯥꯛ ꯂꯥꯝꯃꯦꯅ ꯍꯥꯏꯍꯧꯕꯅꯤ ꯃꯥꯁꯨ꯫ ꯅꯣꯏ ꯊꯤꯔꯒ ꯆꯥꯃꯤꯟꯅꯔꯣꯀꯣ꯫ ꯏꯄꯥ ꯊꯣꯛꯑꯦ, ꯊꯣꯛꯑꯦ꯫ ꯃꯣꯏ ꯄꯥꯕꯨꯡ, ꯀꯩꯗꯧꯔꯒꯦ? ꯆꯥꯛꯈꯨꯝ ꯍꯥꯟꯅ ꯆꯪꯈ꯭ꯔꯒ ꯍꯨꯋꯥ ꯍꯨꯋꯥꯒ ꯇꯧꯔꯒ ꯊꯣꯛꯂꯛꯏꯗꯨꯅ ꯀꯔꯤ ꯇꯧꯔꯒꯦ? ꯍꯣ, ꯑꯩꯕꯨꯗꯤ ꯒꯨꯂꯤ ꯆꯥꯒꯦ ꯍꯥꯏꯗꯅ ꯆꯥ ꯈꯔ ꯆꯥꯁꯜꯂꯨꯔꯦ꯫ ꯑꯁ, ꯍꯦꯟꯖꯥꯡꯗꯨꯁꯨ ꯃꯩ ꯇꯥꯏꯍꯦ꯫ ꯃꯅꯤꯄꯨꯔꯗ ꯐꯪꯕ ꯉꯥꯍꯩꯅꯦꯌꯦ꯫ ꯍꯥꯎꯕꯅ ꯑꯃꯨꯛꯇꯣꯏꯕ꯫ ꯅꯪ ꯍꯣꯔꯦꯟ ꯆꯥꯔ ꯈꯪꯅꯤ ꯏꯕꯦꯝꯃ꯫ ꯏꯁ, ꯍꯥꯎꯔꯝꯃꯅꯤꯗꯀꯣ ꯌꯥꯝꯅ꯫ ꯑꯣꯟꯊꯣꯛꯅ ꯍꯥꯎꯔꯝꯃꯅꯦꯕ꯫ ꯅꯃꯧ ꯅꯨꯄꯤꯒꯤ ꯁꯛꯇꯥꯗꯨꯒ꯫ ꯌꯥꯝꯅ ꯊꯣꯡ ꯊꯥꯛꯄ ꯍꯩꯗꯅꯒ ꯊꯣꯡꯕ ꯑꯣꯏꯔꯗꯤ ꯐꯩꯌꯦ꯫ ꯃꯁꯛꯇꯨꯒ꯫ ꯈꯪꯗꯦ, ꯑꯩꯗꯤ ꯑꯣꯟꯊꯣꯛꯅ ꯍꯥꯎꯈ꯭ꯔꯦꯍꯦ꯫ ꯑꯁꯨꯃꯨꯛ ꯍꯥꯎꯕ ꯍꯦꯟꯖꯥꯡꯁꯦ ꯄꯣꯛꯄꯗꯤ ꯑꯃꯨꯛ ꯐꯥꯎꯕ ꯆꯥꯔꯛꯇ꯭ꯔꯤꯍꯦ꯫ ꯉꯁꯤꯒꯤ ꯃꯍꯥꯎꯁꯦ ꯀꯔꯤꯅꯣ? ꯑꯁ, ꯑꯣꯟꯊꯣꯛꯅ ꯈꯣꯏꯊꯨꯝꯅꯅ ꯍꯥꯎꯈ꯭ꯔꯦ ꯋꯥꯅꯤ꯫ ꯅꯪ ꯆꯥꯔꯒ ꯈꯪꯅꯤ꯫ ꯅꯃꯧ ꯅꯨꯄꯤꯒꯤ ꯁꯛꯇꯥ ꯅꯨꯡꯁꯤꯗ꯭ꯔꯁꯨꯅꯦ, ꯉꯥꯗꯨꯒꯤ ꯃꯍꯥꯎꯗꯣ ꯍꯣꯔꯦꯟ ꯌꯦꯡꯉꯨ꯫ ꯑꯩꯅ ꯍꯥꯏꯕ ꯆꯨꯝꯕ꯭ꯔꯥ ꯆꯨꯝꯗꯕ꯭ꯔꯥ ꯌꯦꯡꯉꯨꯅꯦ꯫ ꯑꯁ, ꯌꯥꯔꯦ, ꯀꯩꯗꯧꯔꯒꯦ? ꯑꯣ, ꯈꯤꯠ ꯇꯥꯖꯅꯤꯡꯗ꯭ꯔꯦ꯫ ꯌꯥꯝꯅ ꯊꯣꯡ ꯊꯥꯛꯄ ꯍꯩꯕ ꯃꯤꯅꯒ ꯇꯧꯊꯣꯔꯛꯄ ꯑꯣꯏꯔꯗꯤ ꯐꯩꯌꯦ꯫ ꯃꯁꯛꯇꯨꯒ꯫ ꯑꯩꯈꯣꯏ ꯃꯥꯁꯦ ꯏꯁꯧ ꯌꯥꯝ ꯂꯥꯡꯃꯟꯈ꯭ꯔꯦ꯫ ꯄꯥꯕꯨꯡꯅ ꯉꯥ ꯊꯣꯡꯕ ꯍꯥꯎꯏ ꯍꯥꯏꯔꯁꯨ ꯍꯦꯛꯇ ꯁꯥꯎꯕ꯫ ꯑꯁꯤꯗ ꯉꯁꯥꯏꯗꯒꯤ ꯆꯕꯦꯡ ꯆꯕꯦꯡ ꯉꯥꯡꯉꯤꯁꯦ ꯑꯩ ꯇꯥꯒꯦ ꯌꯥꯎꯅ ꯇꯥꯕꯅꯦꯕ꯫ ꯁꯛꯇꯥꯅ ꯃꯔꯣꯝ ꯅꯨꯡꯁꯤꯗꯕꯅꯦ꯫ ꯑꯩꯁꯦ ꯃꯥꯅꯅꯦ ꯃꯅꯥ ꯁꯨꯡꯊꯥ ꯊꯥꯕꯤꯗꯕ꯫ ꯊꯕꯛꯁꯨ ꯇꯧꯕ, ꯃꯅꯥꯁꯨ ꯊꯥꯕꯤꯗꯕ꯫ ꯐꯩ, ꯐꯩ, ꯈꯪꯅꯦꯕ꯫ ꯍꯣꯔꯦꯟꯗꯤꯅꯦ, ꯅꯪꯒꯤ ꯍꯦꯟꯖꯥꯡ ꯁꯔꯨꯛꯇꯣ, ꯉꯥ ꯊꯣꯡꯕꯗꯣ, ꯃꯀꯣꯛ ꯑꯣꯏꯅ ꯈꯥꯛꯀꯦꯕ꯫ ꯈꯪꯅꯦꯕ ꯅꯪ꯫ ꯅꯣꯏ ꯍꯥꯟꯅ ꯆꯥꯊꯣꯛꯑꯣ, ꯀꯣꯟꯅ ꯆꯥꯔꯒꯦꯅ ꯍꯥꯏꯔꯨꯒꯨꯝꯁꯨ ꯇꯧ꯫ ꯄꯨꯡꯗꯤ 11:30 ꯇꯥꯔꯛꯀꯗꯧꯔꯦ꯫ ꯆꯥꯛꯁꯦ ꯂꯥꯝꯕꯅ ꯀꯩꯅꯣꯝ ꯇꯧꯔꯦ꯫ ꯂꯣꯏꯗ꯭ꯔꯤꯕ ꯈꯪꯗꯦꯕ꯫ ꯃꯧꯒ ꯏꯕꯨꯡꯉꯣꯒꯗꯨꯕꯨ ꯆꯥꯛ ꯆꯥꯕ ꯂꯣꯏꯗ꯭ꯔꯤ ꯖꯥꯠꯂꯣ? ꯈꯔ ꯊꯨꯅ ꯆꯥꯒꯦ ꯍꯥꯏꯗꯦꯕ꯫ ꯃꯁꯤꯒꯤ ꯃꯧ ꯑꯁꯦ ꯌꯥꯝ ꯁꯨꯅꯤꯡꯗꯕ ꯅꯨꯄꯤꯅꯤ꯫ ꯆꯥꯛꯁꯦ ꯄꯨꯟꯅ ꯆꯥꯔꯒꯗꯤ ꯆꯥꯛ ꯆꯥꯕ ꯂꯣꯏꯐꯥꯠꯇ꯭ꯔꯤꯉꯩꯗ ꯃꯥ ꯍꯥꯟꯅ ꯍꯧꯒꯠꯈꯤꯗꯣꯏꯅꯦꯕ꯫ ꯑꯗꯨꯒꯅꯦ, ꯀꯣꯟ ꯂꯨꯈꯥꯛ ꯃꯌꯥꯝꯁꯦ ꯑꯩꯕꯨ ꯐꯦꯡꯍꯟꯒꯦ ꯍꯥꯏꯗꯅ ꯊꯝꯃꯝꯗꯣꯔꯤꯅꯦꯕ ꯃꯥꯅ ꯇꯧꯔꯤꯁꯦ꯫ ꯑꯗꯨ ꯑꯣꯏꯇꯥꯔꯗꯤ ꯑꯩꯁꯨ ꯅꯣꯏ ꯍꯥꯟꯅ ꯆꯥꯔꯣꯅ ꯍꯥꯏꯕ ꯇꯥꯕꯅꯦꯕ꯫ ꯃꯣꯏ ꯍꯥꯟꯅ ꯄꯤꯖꯈ꯭ꯔꯒꯅꯦ, ꯀꯣꯟ ꯂꯤꯛ ꯐꯦꯡꯉꯝꯃꯒ ꯂꯣꯏꯔ ꯃꯇꯨꯡꯗꯅꯦ ꯑꯩ ꯆꯥꯒꯦꯅ ꯉꯥꯏꯔꯤꯕꯅꯤ꯫ ꯈꯪꯅꯦꯕ ꯉꯁꯤꯗꯤ꯫ ꯀꯣꯟ ꯂꯨꯈꯥꯛꯇꯣ ꯐꯦꯡ ꯑꯣꯏꯅ ꯐꯦꯡꯗ꯭ꯔꯤꯕꯅꯦ ꯑꯩꯁꯨ꯫ ꯐꯦꯡꯒꯦꯗꯤꯅꯦ ꯉꯝꯃꯤ꯫ ꯑꯗꯨꯕꯨꯅꯦ, ꯃꯁꯤꯒꯤ ꯃꯧ ꯑꯁꯦ ꯌꯥꯝ ꯅꯨꯡꯁꯤꯗꯦ꯫ ꯁꯛꯅ ꯃꯑꯣꯡ ꯀꯥꯛꯏꯕ꯫ ꯃꯊꯛ ꯑꯍꯟꯅꯦꯁꯨ ꯈꯪꯗꯦ꯫ ꯃꯆꯤꯟ ꯑꯁꯦ ꯑꯩꯅ ꯍꯦꯛ ꯉꯥꯡꯉꯤꯕ ꯃꯈꯩ ꯑꯗꯨꯝ ꯉꯥꯡꯕ ꯉꯝꯃꯦꯕ ꯃꯁꯤꯒꯤ ꯃꯧ ꯑꯁꯦ꯫ ꯃꯍꯥ ꯄꯥꯄꯤꯅꯤ ꯃꯁꯦ꯫ ꯏꯃꯥ, ꯆꯥꯛꯁꯦ ꯆꯥꯊꯣꯛꯎꯔꯣ, ꯄꯨꯡꯁꯦ ꯑꯥ ꯌꯧꯔꯕꯅꯦ꯫ ꯀꯩꯗꯧꯔꯒꯦꯕ? ꯅꯁꯥꯒ ꯅꯨꯡꯉꯥꯏꯇꯕ꯭ꯔꯣ? ꯀꯔꯤꯁꯨ ꯇꯧꯗꯦꯗ꯫ ꯅꯪꯒꯤ ꯅꯨꯄꯤ ꯑꯁꯦ ꯁꯛ ꯌꯥꯝ ꯇꯥꯈꯠꯂꯤꯅꯦ ꯏꯕꯨꯡꯉꯣ꯫ ꯌꯦꯡꯅꯤꯡꯗꯕ꯫ ꯑꯗꯨꯅꯅꯦ, ꯀꯣꯟꯅ ꯆꯥꯒꯦꯅ ꯇꯧꯔꯤꯅꯤ꯫ ꯑꯦꯁ, ꯑꯗꯨꯒꯤ ꯑꯣꯏꯔꯦ ꯏꯃꯥꯅ ꯆꯥꯛ ꯆꯥꯗ꯭ꯔꯤꯗꯣ꯫ ꯑꯗꯨꯒꯤ ꯋꯥꯗꯤ ꯏꯃꯥ, ꯍꯥꯏ ꯀꯥꯟꯅꯗꯦꯗ꯫ ꯏꯃꯥꯁꯨ ꯍꯥꯏꯒꯠꯇꯅ ꯁꯛ ꯀꯥꯛꯏꯗꯨꯗꯤ꯫ ꯅꯃꯧ ꯅꯨꯄꯤꯁꯤꯁꯨꯅꯦ ꯆꯞ ꯃꯥꯟꯅꯩ꯫ ꯏꯃꯥꯒꯅꯦ ꯍꯦꯟꯗꯣꯛ ꯍꯦꯟꯖꯤꯟ ꯀꯔꯤꯝ ꯂꯩꯇꯦ, ꯆꯞ ꯃꯥꯟꯅꯩ ꯏꯃꯥ꯫ ꯑꯗꯨꯅꯅꯦ, ꯃꯥꯟꯅ ꯃꯥꯟꯅꯕ ꯑꯗꯨꯅꯅꯦ꯫ ꯍꯦ, ꯑꯙꯥꯃꯣꯔꯥ, ꯅꯨꯄꯤꯅ ꯉꯝꯕꯧ, ꯅꯪꯁꯦ ꯏꯃꯥꯅ ꯄꯣꯛꯈꯤꯕꯗꯗꯤꯅꯦ, ꯅꯨꯄꯥ ꯁꯦꯡꯇ꯭ꯔꯤꯛ ꯁꯦꯡꯕ ꯑꯣꯏꯅ ꯄꯣꯛꯈꯤꯕꯅꯤ, ꯈꯪꯉꯕ? ꯅꯨꯄꯤ ꯍꯦꯛ ꯊꯤꯈꯤꯕꯗꯒꯤꯗꯤ ꯏꯆꯥꯗꯤꯅꯦ, ꯑꯙꯥꯃꯣꯔꯥ ꯑꯣꯜꯂꯦ, ꯑꯙꯥꯃꯣꯔꯥ꯫ ꯏꯁ, ꯂꯣꯏꯔꯦꯍꯦ꯫ ꯅꯨꯄꯤꯒꯤ ꯃꯇꯦꯡ ꯈꯔ ꯈꯔ ꯄꯥꯡꯕꯁꯤꯕꯨ ꯑꯙꯥꯃꯣꯔꯥꯅꯦ ꯍꯥꯏꯔꯗꯤ ꯏꯃꯥ, ꯑꯩꯁꯨ ꯀꯩꯅꯣꯝ ꯍꯥꯏꯅꯤꯡꯉꯛꯇꯣꯔꯦꯀꯣ꯫ ꯊꯥꯏꯅ ꯏꯃꯥꯅ ꯅꯧꯔꯤꯉꯩꯗ ꯄꯥꯕꯨꯡꯅ ꯃꯇꯦꯡ ꯃꯌꯥꯝ ꯄꯥꯡꯉꯤ ꯃꯌꯥꯝꯗꯣ ꯂꯣꯏ ꯍꯥꯏꯔꯛꯎꯔꯣ? ꯏꯅꯦꯅꯅꯦ ꯑꯩꯉꯣꯟꯗ ꯂꯣꯏ ꯍꯥꯏꯔꯛꯈ꯭ꯔꯕꯅꯦ꯫ ꯇꯧꯅꯔꯣꯏꯁꯤꯀꯣ꯫ ꯏꯃꯥ, ꯅꯨꯄꯥ ꯍꯥꯏꯕ ꯂꯩꯇꯦ, ꯅꯨꯄꯤ ꯍꯥꯏꯕ ꯂꯩꯇꯦ꯫ ꯑꯩꯅ ꯉꯝꯕ ꯊꯕꯛꯇꯣ ꯂꯣꯏꯅꯃꯛ ꯃꯇꯦꯡ ꯇꯧꯅꯒꯗꯕꯅꯤ꯫ ꯁꯤꯗ ꯑꯙꯥꯃꯣꯔꯥ ꯑꯗꯨ ꯑꯗꯥ ꯍꯥꯏꯔꯤ ꯃꯌꯥꯝꯗꯣ ꯈ꯭ꯋꯥꯏꯗꯒꯤ ꯄꯪꯕ, ꯒꯙꯥꯗꯒꯤ ꯍꯦꯟꯅ ꯄꯪꯕ ꯃꯤꯅꯦ ꯏꯃꯥ꯫ ꯍꯦ, ꯅꯄꯥꯅ ꯅꯄꯥꯅꯤ, ꯅꯪꯅ ꯅꯪꯅꯤ, ꯅꯪꯒ ꯅꯄꯥꯒ ꯃꯥꯟꯅꯕ ꯌꯥꯕ꯭ꯔꯣ? ꯍꯥ? ꯅꯪꯗꯤꯅꯦ, ꯑꯩꯒꯤ ꯏꯆꯥꯅꯨꯄꯥ, ꯈꯪꯉꯦꯗꯅ? ꯏꯃꯥ, ꯌꯥꯔꯦꯀꯣ, ꯅꯪꯒꯤ ꯅꯀꯣꯛ ꯁꯦꯔꯩ ꯆꯠꯄꯤꯗꯣ ꯇꯧꯔꯛꯑꯅꯨ꯫ ꯄꯥꯕꯨꯡꯅ ꯏꯃꯥꯒꯤ ꯃꯇꯦꯡ ꯄꯥꯡꯕꯗꯅ ꯏꯃꯥꯅ ꯍꯔꯥꯎꯕ, ꯑꯗꯨꯒ ꯑꯩꯅ ꯅꯃꯧ ꯅꯨꯄꯤꯒꯤ ꯃꯇꯦꯡ ꯄꯥꯡꯕꯗꯅ ꯏꯃꯥꯅ ꯁꯥꯎꯅꯤꯡꯉꯤꯁꯦ ꯀꯔꯤꯒꯤꯅꯣꯕ? ꯅꯠꯇꯦ, ꯀꯔꯤꯒꯤꯅꯣ ꯑꯝꯇ ꯍꯥꯏꯌꯨꯅꯦ꯫ ꯑꯗꯨꯒ ꯑꯩꯅ ꯅꯃꯧ ꯅꯨꯄꯤꯒꯤ ꯃꯇꯦꯡ ꯄꯥꯡꯕꯗꯅ ꯑꯙꯥꯃꯣꯔꯥꯅꯦ ꯍꯥꯏꯔꯒꯗꯤ, ꯏꯃꯥ, ꯊꯥꯏꯅ ꯄꯥꯕꯨꯡꯅ ꯏꯃꯥꯒꯤ ꯃꯇꯦꯡ ꯄꯥꯡꯉꯤ ꯃꯌꯥꯝꯗꯣ, ꯄꯥꯕꯨꯡꯁꯦ ꯑꯙꯥꯃꯣꯔꯥꯔꯕ ꯑꯗꯨꯗꯤ? ꯍꯦ, ꯅꯪꯒ ꯑꯩꯒ ꯃꯥꯟꯅꯕ ꯌꯥꯕ꯭ꯔꯣ? ꯍꯥ? ꯅꯄꯥꯅ ꯅꯄꯥ, ꯅꯪꯅ ꯅꯪ꯫ ꯑꯩꯅ ꯉꯁꯥꯏꯅ ꯍꯥꯏꯔꯕ ꯅꯠꯇ꯭ꯔꯣ? ꯆꯦꯟꯊꯛꯇ ꯀꯨꯝꯒꯅꯨ꯫ ꯆꯠꯂꯣ꯫ ꯇꯥꯅꯤꯡꯗꯦ꯫ ꯇꯥꯅꯤꯡꯗꯦ, ꯆꯠꯂꯣ꯫ ꯆꯠꯂꯣ꯫ ꯇꯥꯅꯤꯡꯗꯦ꯫ ꯃꯣꯏꯅ ꯇꯧꯕꯗꯤ ꯌꯥꯕ, ꯑꯗꯨꯒ ꯑꯩꯈꯣꯏꯅ ꯇꯧꯔꯨꯔꯒꯅꯅꯦ, ꯌꯦꯡꯁꯤꯜꯂꯒ ꯉꯥꯡꯗꯣꯏꯒꯤ꯫ ꯍꯧꯖꯤꯛꯀꯥꯟꯁꯦ ꯖꯥꯠ ꯖꯥꯠꯅꯤꯍꯦ꯫ ꯃꯣꯏꯅ ꯇꯧꯔꯤꯈꯩꯗꯤ ꯀꯔꯤꯝ ꯍꯥꯏꯔꯣꯏ꯫ ꯑꯃꯨꯛꯇꯣꯏꯕ ꯑꯐꯕ ꯉꯥꯛꯇꯅꯦꯅ ꯃꯁꯤꯗꯩꯁꯤꯗ ꯑꯩꯈꯣꯏꯅ ꯇꯧꯔꯒꯅ ꯐꯠꯇꯕ ꯉꯥꯛꯇ꯫ ꯃꯁꯤꯒꯤ ꯃꯧ ꯁꯨꯅꯤꯡꯗꯕꯤ ꯑꯁꯦ ꯀꯣꯜ ꯂꯨꯈꯥꯛ ꯐꯥꯎꯗꯤ ꯐꯦꯡꯗꯣꯛꯑꯝꯃꯦ꯫ ꯐꯔꯦ ꯐꯔꯦ, ꯑꯩꯅꯦ ꯈꯣꯡꯒ꯭ꯔꯥꯏ ꯅꯤꯛꯑꯒ ꯆꯥꯛꯁꯦ ꯐꯖꯅ ꯐꯨꯊꯒꯦ꯫ ꯉꯁꯥꯏ ꯃꯣꯏ ꯄꯥꯕꯨꯡꯅ ꯉꯥꯍꯩ ꯊꯣꯡꯉꯦꯅ ꯍꯥꯏꯈꯤꯕꯅꯤ꯫ ꯍꯥꯎꯔꯝꯃꯗꯤ ꯐꯅꯤꯗ꯫ ꯁꯛꯇꯥꯗꯣ ꯍꯥꯎꯗꯧꯗꯤ ꯃꯥꯟꯗꯦꯍꯦ꯫ ꯏꯁ! ꯀꯔꯤꯅꯣ? ꯑꯩꯒꯤ ꯉꯥ ꯊꯣꯡꯕꯁꯤꯕꯨ? ꯅꯠꯇꯦ, ꯃꯀꯣꯛ ꯅꯠꯇ꯭ꯔꯗꯤ ꯃꯣꯏ ꯈꯥꯛꯅꯅꯕ ꯂꯩꯇ꯭ꯔꯕ ꯍꯥꯏꯕꯅꯤꯗ꯫ ꯃꯁꯤꯒꯤ ꯃꯧ ꯑꯁꯦ ꯌꯥꯝ ꯐꯠꯇꯕꯅꯤ ꯃꯁꯤ꯫ ꯌꯦꯡꯉꯨꯅꯦ, ꯃꯇꯣꯡꯅ ꯃꯣꯏꯅ ꯆꯥꯔꯒ ꯃꯃꯩꯁꯤꯒ ꯃꯀꯣꯛꯁꯤꯒ ꯑꯩꯒꯤ ꯁꯔꯨꯛ ꯍꯥꯞꯄꯝꯃꯤꯅꯦꯕ꯫ ꯑꯗꯨꯁꯨꯅꯦ, ꯃꯀꯣꯛꯅꯦ ꯍꯥꯏꯖꯕꯩ ꯋꯥꯅꯤꯀꯣ, ꯂꯨꯈꯝꯗꯨꯅꯦ ꯍꯥꯏꯕ ꯃꯥꯅ ꯀꯛꯏꯁꯦ, ꯃꯇꯣꯡ ꯑꯃꯠꯇ ꯌꯥꯎꯕꯗ ꯅꯠꯇꯦ꯫ ꯃꯁꯤꯒꯤ ꯃꯧꯁꯦ, ꯃꯁꯤ ꯌꯥꯝ ꯐꯔꯣꯏꯗꯣꯏꯗꯀꯣ ꯃꯁꯦ꯫ ꯀꯌꯥꯗ ꯎꯁꯤꯠꯇ꯭ꯔꯤꯕꯅꯣ ꯌꯦꯡꯉꯨꯅꯦ꯫ ꯑꯩꯁꯤꯕꯨ ꯃꯥꯅ ꯈꯥꯛꯑꯝꯃꯤꯕ ꯃꯀꯣꯛꯁꯤꯕꯨ ꯆꯥꯕꯤꯔꯅꯤ ꯀꯥꯏꯅ ꯈꯜꯂꯤꯖꯥꯠꯂꯣ? ꯆꯥꯔꯣꯏꯗ ꯑꯩ, ꯆꯥꯔꯣꯏꯕ, ꯆꯥꯛ ꯑꯝꯇ ꯆꯥꯔꯣꯏ꯫ ꯈꯪꯉꯤꯕ, ꯃꯁꯤꯒꯤ ꯑꯉꯥꯡꯁꯦ ꯌꯥꯝ ꯐꯠꯇꯕ ꯑꯉꯥꯡꯅꯤ ꯃꯁꯦ꯫ ꯃꯀꯣꯛꯁꯤꯒ ꯃꯃꯩꯁꯤꯒꯅ ꯑꯩꯒꯤ ꯁꯔꯨꯛꯅꯦꯅ ꯈꯥꯛꯑꯝꯃꯤꯕꯅꯦ ꯃꯁꯦ꯫ ꯌꯥꯝꯅ ꯇꯧꯉꯝꯕ ꯑꯉꯥꯡꯅꯦ꯫ ꯆꯥꯔꯣꯏꯗ ꯑꯩ, ꯆꯥꯛ ꯑꯝꯇ ꯆꯥꯔꯣꯏꯗ ꯉꯁꯤ꯫ ꯀꯔꯤꯒꯤ ꯉꯥꯍꯩ ꯊꯣꯡꯕ? ꯆꯥꯔꯣꯏ, ꯑꯃꯠꯇ ꯆꯥꯔꯣꯏ ꯉꯁꯤꯗꯤ꯫ ꯑꯁ꯭ꯋꯥꯏꯗꯅꯦ ꯂꯪꯒꯥꯏꯔ ꯊꯝꯃꯝꯒꯦꯕ ꯉꯁꯤꯗꯤ, ꯈꯪꯉꯦꯕ꯫ ꯍꯣ ꯏꯃꯥ, ꯀꯔꯤꯅꯣ ꯇꯧꯔꯤꯁꯤꯕꯣ? ꯅꯠꯇꯦ, ꯏꯃꯥꯅ ꯇꯧꯔꯤꯁꯤ ꯀꯩꯅꯣ ꯍꯥꯏꯕꯅꯤꯗ꯫ ꯍꯦ, ꯀꯩꯗꯧꯔꯦ? ꯀꯩꯗꯧꯔꯦ ꯍꯥ? ꯑꯩꯅ ꯀꯩꯗꯧꯔꯒꯦꯕ? ꯏꯃꯥꯅ ꯅꯠꯇ꯭ꯔꯣ ꯆꯥꯛꯈꯨꯝ ꯃꯥꯡꯗ ꯆꯥꯛ ꯃꯌꯥꯝ ꯑꯃ ꯆꯥꯏꯈꯥꯏꯔꯒ ꯊꯝꯃꯝꯃꯤꯁꯦ? ꯑꯩꯗꯤꯅꯦ, ꯂꯣꯏꯁꯟꯕꯒꯗꯤꯅꯦ ꯉꯝꯕꯩ ꯋꯥ ꯂꯩꯇꯦ꯫ ꯑꯌꯨꯛꯇꯒꯤꯅꯦ ꯑꯩꯅ ꯀꯨꯞꯅꯣꯝ ꯁꯨꯔꯛꯏꯁꯦ꯫ ꯂꯣꯏꯁꯟꯒꯦ ꯍꯥꯏꯔꯒꯅꯅꯦ, ꯏꯃꯥ ꯂꯣꯏꯁꯤꯜꯂꯨ ꯂꯥꯎ꯫ ꯉꯁꯤꯒꯤ ꯅꯨꯃꯤꯠꯇꯅꯦ ꯂꯣꯏꯁꯟꯕꯒꯗꯤ ꯑꯩꯗꯤ ꯁꯨꯡꯉꯝ ꯉꯝꯃꯔꯣꯏ꯫ ꯅꯠꯇꯦꯅꯦ, ꯀꯔꯤꯒꯤꯅꯣꯕ ꯏꯃꯥꯅ ꯆꯥꯛ ꯆꯥꯏꯈꯥꯏꯔꯤꯗꯣ? ꯀꯩꯒꯤꯅꯣ? ꯆꯥꯅꯤꯡꯗ꯭ꯔꯗꯤ ꯑꯗꯨꯝ ꯊꯝꯃꯣ ꯌꯥꯗ꯭ꯔꯣ? ꯑꯁꯨꯃꯥꯏꯅ ꯆꯥꯏꯈꯥꯏꯔꯒꯅꯦ ꯃꯥꯡꯍꯟꯗꯣꯏ ꯁꯔꯨꯛꯄꯨꯗꯤꯅꯦ, ꯌꯦꯟꯗ ꯑꯣꯛꯇ ꯍꯥꯞꯄꯤꯅꯤꯗꯅ꯫ ꯍꯦ, ꯃꯣꯏꯅꯥꯎ, ꯏꯁꯦ, ꯃꯧꯅꯥꯎ, ꯅꯪꯅ ꯑꯩꯁꯤꯕꯨ ꯍꯧꯗꯣꯡ ꯑꯣꯏꯅ ꯎꯕ꯭ꯔꯣ? ꯍꯥ? ꯅꯪꯅ ꯈꯥꯛꯑꯝꯃꯤꯕ ꯑꯩꯒꯤ ꯍꯦꯟꯖꯥꯡ ꯁꯔꯨꯛꯇꯨꯕꯨ ꯍꯧꯗꯣꯡꯗ ꯄꯤꯖꯅꯅꯕ ꯃꯀꯣꯛꯀ ꯃꯃꯩꯒꯗꯣ ꯍꯥꯞꯄꯝꯃꯤꯗꯣ ꯀꯔꯤꯒꯤꯅꯣ? ꯑꯩꯅ ꯑꯗꯨꯒꯨꯝꯕ ꯆꯥꯕꯤꯒꯅꯤ ꯀꯥꯏꯅꯒ ꯈꯟꯕ꯭ꯔꯣ? ꯂꯪꯊꯣꯛꯏꯗꯣ ꯅꯔꯥꯏꯕꯛ ꯐꯔꯕꯅꯦ, ꯅꯀꯣꯛꯇ ꯍꯩꯖꯟꯕꯤꯗ꯭ꯔꯤꯕꯗꯣ꯫ ꯑꯣ, ꯃꯃꯩꯒ ꯃꯀꯣꯛꯀ ꯍꯥꯞꯄꯝꯕꯒꯤꯔꯣ ꯏꯃꯥꯅ ꯁꯤꯟꯕ ꯊꯨꯡꯕ ꯃꯈꯩ ꯆꯥꯛꯈꯨꯝꯃꯥꯡꯗ ꯆꯥꯏꯈꯥꯏꯕꯤꯔꯝꯃꯤꯗꯣ? ꯑꯗꯨꯗꯤ ꯄꯥꯝꯃꯨꯕꯒꯤ ꯍꯥꯞꯇꯕꯅꯤ ꯃꯇꯣꯡꯗꯣ꯫ ꯑꯣ, ꯏꯆꯦ ꯏꯆꯥ ꯅꯨꯄꯥ ꯑꯩꯅ ꯍꯦꯛ ꯄꯣꯛꯆꯕꯗꯨꯅ ꯂꯩꯔꯛꯄ ꯉꯥꯗꯣ ꯅꯪꯅ ꯊꯣꯡꯉꯦꯒ ꯑꯩꯉꯣꯟꯗ ꯃꯇꯣꯡ ꯍꯥꯞꯄ ꯄꯥꯝꯃꯨꯔꯤꯅꯦꯕ꯫ ꯉꯥꯗꯣ ꯏꯆꯥ ꯅꯨꯄꯥꯅꯅꯤꯅꯦ ꯂꯩꯔꯛꯏꯗꯣ ꯏꯕꯦꯝꯃ꯫ ꯏꯆꯥꯗꯨꯅ ꯄꯤꯖꯅꯤꯡꯗꯅ ꯉꯥ ꯂꯩꯔꯛꯏꯕ, ꯑꯗꯨꯒ ꯅꯪꯅ ꯊꯑꯣꯏꯅꯒꯤ ꯍꯥꯞꯇꯕꯅꯦꯕ ꯑꯩꯉꯣꯟꯗ꯫ ꯅꯪ ꯌꯥꯝ ꯐꯠꯇꯕ ꯅꯨꯄꯤꯅꯦ, ꯅꯪ ꯌꯥꯝ ꯐꯠꯇꯕꯅꯦ ꯅꯪ꯫ ꯏꯃꯥ, ꯋꯥꯈꯜ ꯑꯝꯇ ꯇꯥꯎꯁꯦ꯫ ꯑꯩꯅ ꯍꯥꯞꯇ꯭ꯔꯤꯗꯣ ꯄꯤꯖꯅꯤꯡꯗꯕꯒꯤ ꯅꯠꯇꯤꯌꯦ, ꯄꯥꯝꯃꯨꯕꯒꯤꯅꯦ꯫ ꯏꯃꯥꯗꯤ ꯉꯁꯥꯏ ꯌꯥꯝ ꯍꯥꯏꯈꯤꯗꯥꯏꯅꯦ, "ꯍꯥꯎꯔꯝꯗꯧ ꯃꯥꯟꯗꯦ ꯈꯣꯠꯇꯦ, ꯌꯥꯝ ꯊꯣꯡ ꯊꯥꯛꯄ ꯍꯩꯕꯁꯨ ꯅꯠꯇꯦ, ꯈꯨꯗꯣꯜ ꯂꯨꯞꯅꯤꯡꯗꯦ" ꯀꯥꯏꯅꯒ ꯉꯁꯥꯏ ꯄꯥꯕꯨꯡꯗ ꯌꯥꯝ ꯍꯥꯏꯈꯤꯗꯥꯏꯅꯦ꯫ ꯑꯗꯨꯗ ꯑꯩꯁꯦ ꯄꯤꯁ ꯐꯖꯕ ꯑꯃ ꯏꯃꯥꯒꯤꯅꯦꯅ ꯍꯥꯞꯄꯅꯦ ꯃꯔꯛꯇ꯫ ꯑꯗꯣ ꯍꯥꯞꯄꯝꯕꯅꯦ ꯇꯦꯡꯀꯣꯠꯇ꯫ ꯑꯗꯨꯗꯅꯦ, ꯆꯥꯅꯤꯡꯗꯦ ꯀꯥꯏꯅꯒ ꯂꯦꯝꯍꯜꯂꯝꯃꯒ ꯍꯧꯗꯣꯡꯅꯒ ꯆꯥꯈꯤꯕꯗꯣ ꯌꯥꯝ ꯄꯥꯝꯃꯨꯕ ꯍꯥꯏꯇꯥꯔꯦ꯫ ꯑꯗꯨꯅ ꯍꯧꯗꯣꯡꯅ ꯆꯥꯕꯗꯁꯨ ꯄꯥꯝꯃꯨꯗꯕ ꯃꯀꯣꯛꯀ ꯃꯃꯩꯒꯗꯣ ꯑꯗꯨ ꯑꯣꯏꯅ ꯍꯥꯞꯄꯝꯕꯅꯦ ꯏꯃꯥ꯫ ꯑꯗꯨꯒꯤꯕꯨ ꯁꯥꯎꯕ ꯍꯧꯅꯕ꯭ꯔꯣ ꯏꯃꯥ? ꯍꯥꯎꯔꯗꯤ ꯑꯗꯨꯝ ꯐꯖꯅ ꯍꯥꯞꯄꯛꯑꯣꯅ ꯍꯥꯏ ꯌꯥꯕꯗꯨꯕꯨ꯫ ꯍꯧꯗꯣꯡꯅ ꯆꯥꯒꯗꯕꯗꯨꯕꯨ ꯑꯩꯉꯣꯟꯗ ꯍꯥꯞꯄ ꯉꯝꯃꯕꯀꯣ ꯅꯪ? ꯑꯩ ꯌꯥꯝ ꯀꯞꯅꯤꯡꯉꯦ ꯉꯁꯤꯗꯤ꯫ ꯑꯩ ꯄꯨꯛꯅꯤꯡ ꯌꯥꯝ ꯅꯨꯡꯁꯤꯔꯛꯏꯀꯣ꯫ ꯂꯣꯛꯁꯨ ꯑꯃꯨꯛ ꯈꯨꯔꯦ꯫ ꯏꯆꯥ ꯅꯨꯄꯥ ꯑꯃꯈꯛ ꯄꯣꯛꯆꯕꯁꯦ ꯅꯪꯅ ꯐꯗꯤ ꯁꯨꯝꯕꯗꯧꯅ ꯁꯨꯝꯃꯦꯗꯅ꯫ ꯑꯩ ꯄꯨꯛꯅꯤꯡ ꯌꯥꯝ ꯅꯨꯡꯁꯤꯔꯛꯏ ꯉꯁꯤꯗꯤ꯫ ꯑꯩ ꯉꯁꯤꯁꯦ ꯊꯋꯥꯏ ꯌꯥꯝ ꯅꯨꯡꯉꯥꯏꯇꯦ꯫ ꯄꯨꯟꯁꯤꯁꯤꯗꯅꯦ ꯁꯨꯃꯥꯏꯅ ꯊꯋꯥꯏ ꯅꯨꯡꯉꯥꯏꯇꯕ ꯑꯃꯨꯛ ꯐꯥꯎꯕ ꯍꯦꯛ ꯌꯥꯎꯗ꯭ꯔꯤ꯫ ꯑꯩ ꯉꯁꯤꯁꯦ ꯊꯋꯥꯏ ꯌꯥꯝ ꯅꯨꯡꯉꯥꯏꯇꯦ꯫ ꯅꯍꯥꯟ ꯃꯈꯩ ꯑꯁꯨꯛ ꯀꯨꯏꯅ ꯍꯤꯡꯂꯛꯄꯁꯤꯗꯅꯦ ꯑꯁꯨꯃꯥꯏꯅ ꯊꯋꯥꯏ ꯅꯨꯡꯉꯥꯏꯇꯕ ꯑꯃꯨꯛꯇ ꯍꯦꯛ ꯌꯥꯎꯗ꯭ꯔꯤ꯫ ꯀꯌꯥꯗ ꯐꯠꯇ꯭ꯔꯤꯕꯅꯣ ꯌꯦꯡꯉꯨꯕ꯫ ꯏꯃꯧ ꯂꯥꯛꯑꯒ ꯅꯨꯡꯉꯥꯏꯅꯤ ꯀꯥꯏꯅ ꯈꯜꯂꯨꯕ꯫ ꯂꯣꯏꯔꯦ, ꯂꯣꯏꯔꯦ, ꯑꯩꯒꯤ ꯄꯨꯟꯁꯤ ꯂꯣꯏꯔꯦ꯫ ꯍꯧꯗꯣꯡꯗ ꯄꯤꯖꯅꯅꯕ ꯁꯔꯨꯛꯇꯨꯕꯨ ꯑꯩꯒꯤ ꯍꯦꯟꯖꯥꯡꯗꯨꯅꯦꯅ ꯍꯥꯞꯄꯤꯔꯝꯃꯤꯅꯦꯕ꯫ ꯀꯌꯥꯗ ꯐꯠꯇ꯭ꯔꯤꯕ ꯃꯧꯅꯣ ꯌꯦꯡꯉꯨꯅꯦ꯫ ꯊꯥꯏꯅ ꯑꯩꯅ ꯌꯨꯝ ꯄꯥꯟꯕ ꯆꯍꯤ 2 ꯐꯥꯔꯛꯄ ꯑꯗꯨꯋꯥꯏꯗ ꯑꯩꯅ ꯁꯛꯇꯥ ꯅꯨꯡꯁꯤꯗꯦ ꯍꯥꯏꯗꯅ ꯏꯅꯦꯝꯄꯣꯛꯇ ꯉꯥ ꯃꯀꯣꯛ ꯉꯥꯛꯇ ꯍꯥꯞꯄꯗꯣ, ꯃꯥꯁꯨ ꯑꯩꯅ ꯊꯋꯥꯏ ꯅꯨꯡꯉꯥꯏꯇ꯭ꯔꯤꯕ ꯁꯨꯃꯥꯏꯅ ꯅꯨꯡꯉꯥꯏꯔꯝꯃꯣꯏꯗ꯭ꯔꯥ? ꯑꯁ, ꯌꯥꯝ ꯅꯤꯡꯉꯝꯃꯛꯇ꯭ꯔꯦꯗ꯫ ꯃꯥꯁꯨ ꯊꯋꯥꯏ ꯅꯨꯡꯉꯥꯏꯔꯝꯃꯣꯏꯀꯣ꯫ ꯃꯆꯥꯅꯨꯄꯥꯅ ꯉꯥ ꯂꯩꯔꯛꯑꯒ ꯑꯩꯅ ꯁꯛꯇꯥ ꯅꯨꯡꯁꯤꯗꯦ, ꯌꯥꯝ ꯉꯥꯡꯉꯦ ꯍꯥꯏꯗꯅ ꯃꯀꯣꯛ ꯉꯥꯛꯇ ꯐꯛꯑꯒ ꯍꯥꯞꯄꯗꯣ, ꯃꯇꯣꯡ ꯑꯃꯠꯇ ꯍꯦꯛ ꯍꯥꯞꯈꯤꯗꯕꯅꯤ꯫ ꯊꯃꯣꯏ ꯌꯥꯝ ꯀꯥꯏꯔꯝꯒꯅꯤꯀꯣ ꯃꯥꯁꯨ꯫ ꯑꯁ, ꯑꯩꯅ ꯇꯧꯕꯅ ꯑꯩꯅ ꯐꯪꯉꯦ ꯍꯥꯏꯕꯗꯣ ꯑꯣꯏꯗꯣꯏꯔꯥ? ꯏꯃꯧ ꯅꯨꯄꯤꯅ ꯑꯃꯨꯛ ꯑꯩꯉꯣꯟꯗ ꯉꯥ ꯃꯀꯣꯛ ꯍꯥꯞꯄꯦꯕ, ꯑꯗꯨꯁꯨ ꯃꯃꯩ ꯃꯇꯠ ꯑꯃꯒ꯫ ꯑꯩ ꯊꯃꯣꯏꯁꯦ ꯄꯨꯕ ꯉꯝꯃꯛꯇ꯭ꯔꯦꯗ ꯑꯩ꯫ ꯊꯥꯏꯅ ꯑꯩꯅ ꯇꯧꯔꯝꯕꯁꯤꯡꯗꯣ ꯑꯩꯒꯤ ꯏꯃꯧ ꯅꯨꯄꯤꯁꯤꯅꯅꯦ ꯆꯞ ꯆꯥꯅ ꯍꯦꯛ ꯇꯧꯔꯛꯏꯗ꯫ ꯑꯁ, ꯑꯩꯒꯤ ꯏꯅꯦꯝꯄꯣꯛꯇꯣ ꯃꯊꯋꯥꯏ ꯌꯥꯝ ꯅꯨꯡꯉꯥꯏꯔꯝꯃꯣꯏꯕꯣ꯫ ꯑꯩ ꯍꯧꯖꯤꯛꯇꯗ ꯈꯪꯉꯦꯕ ꯀꯌꯥꯃꯨꯛ ꯌꯥꯝꯅ ꯊꯋꯥꯏ ꯅꯨꯡꯉꯥꯏꯔꯝꯃꯣꯏ ꯍꯥꯏꯕꯗꯣ꯫ ꯃꯅꯥ ꯃꯅꯤꯟꯁꯨ ꯅꯥꯏꯈꯤꯗꯕꯅꯤ ꯑꯩꯅ ꯉꯥ ꯃꯀꯣꯛ ꯉꯥꯛꯇ ꯍꯥꯞꯄꯗꯣ꯫ ꯑꯁ, ꯑꯩꯅ ꯇꯧꯕꯁꯤꯡꯗꯣ ꯆꯞ ꯃꯥꯟꯅꯅ ꯍꯦꯛꯇ ꯏꯃꯧ ꯅꯨꯄꯤꯁꯤꯅ ꯇꯧꯊꯔꯛꯑꯦꯕ꯫ ꯅꯣꯡꯇ ꯈꯠꯅꯗꯕ ꯅꯨꯃꯤꯠꯀ ꯌꯥꯎꯄꯣꯟꯇꯦ ꯏꯅꯦꯝꯄꯣꯛꯀ ꯑꯩꯒ꯫ ꯍꯧꯖꯤꯛꯁꯨꯅꯦ ꯏꯃꯧ ꯅꯨꯄꯤꯒ ꯑꯩꯒꯅꯦ ꯅꯨꯡꯇꯤꯒꯤꯅꯤ ꯈꯠꯅꯔꯤꯕꯁꯦ꯫ ꯑꯩꯅ ꯐꯠꯇꯕ ꯑꯣꯏꯗꯣꯏꯔꯥ, ꯏꯃꯧ ꯅꯨꯄꯤꯅ ꯐꯠꯇꯕ ꯑꯣꯏꯗꯣꯏꯔꯥ ꯈꯪꯗ꯭ꯔꯦꯗ꯫ ꯑꯁ, ꯑꯣꯟꯊꯣꯛꯅ ꯅꯤꯡꯉꯝꯃꯛꯈꯤꯗ꯭ꯔꯦꯗ ꯑꯩꯅ ꯊꯥꯏꯅ ꯇꯧꯈꯤꯕ ꯃꯌꯥꯝꯗꯣ ꯏꯅꯦꯝꯄꯣꯛꯇ꯫ ꯅꯠꯇ꯭ꯔꯒ ꯏꯅꯦꯝꯄꯣꯛꯅ ꯁꯥꯞꯀ ꯁꯣꯜꯂꯝꯃꯖꯥꯠꯂꯣ? ꯅꯪꯁꯨ ꯍꯌꯦꯡ ꯅꯃꯧ ꯅꯨꯄꯤ ꯂꯥꯛꯑꯀꯥꯟꯗꯅꯦ ꯉꯥ ꯃꯀꯣꯛ ꯉꯥꯛꯇ ꯆꯥꯕ ꯑꯣꯏꯌꯨ ꯀꯥꯏꯅꯒ ꯁꯥꯞꯀ ꯁꯣꯜꯂꯝꯃꯖꯥꯠꯂꯣ? ꯑꯣꯟꯊꯣꯛꯅ ꯅꯨꯡꯉꯥꯏꯈꯤꯗ꯭ꯔꯦꯗꯀꯣ꯫ ꯏꯅꯦꯝꯄꯣꯛꯇꯣ ꯃꯇꯣꯡ ꯐꯖ ꯐꯖꯕ ꯈꯜꯂ ꯈꯜꯂꯒ ꯅꯨꯡꯁꯤꯅ ꯇꯧꯕꯤꯔꯝꯃꯗꯤ ꯑꯩꯒꯤ ꯏꯃꯧ ꯅꯨꯄꯤꯁꯤꯅꯁꯨ ꯅꯨꯡꯁꯤ ꯅꯨꯡꯁꯤꯅ ꯇꯧꯔꯝꯕ ꯌꯥꯕꯖꯥꯠꯅꯤꯀꯣ꯫ ꯈꯪꯗ꯭ꯔꯦꯗ, ꯑꯩꯅ ꯇꯧꯕꯅ ꯑꯩꯅ ꯐꯪꯉꯦ ꯍꯥꯏꯕꯗꯨꯅꯤ꯫ ꯑꯩꯁꯨ ꯉꯥ ꯃꯀꯣꯛ ꯆꯥꯕ ꯇꯥꯏꯌꯦ꯫ ꯑꯗꯣ ꯑꯩꯒꯤ ꯏꯃꯧ ꯅꯨꯄꯤ ꯑꯁꯦ ꯃꯁꯤꯃꯗꯤꯅꯦ ꯅꯨꯡꯁꯤꯕ ꯁꯨꯡꯉꯝ ꯍꯦꯛ ꯉꯝꯗꯧ ꯃꯥꯟꯗꯦ ꯑꯩ꯫ ꯉꯁꯤꯒꯤ ꯅꯨꯃꯤꯠꯁꯤꯗꯅꯦ ꯆꯥꯛꯁꯤꯁꯨꯅꯦ ꯁꯨꯝ ꯂꯥꯝꯃꯛꯑꯗꯧꯅꯤ꯫ ꯆꯔꯥ ꯍꯦꯟꯕ ꯅꯨꯃꯤꯠꯁꯤꯗ ꯏꯃꯧ ꯅꯨꯄꯤꯅꯅꯦ ꯉꯥ ꯃꯀꯣꯛ ꯄꯤꯖꯕꯒꯤ ꯑꯩꯁꯦ ꯊꯋꯥꯏꯁꯦ ꯄ꯭ꯔꯣꯛ ꯄ꯭ꯔꯣꯛ ꯆꯥꯛꯏꯕꯖꯥꯠꯅꯤ ꯑꯩ꯫ ꯃꯥꯒꯤ ꯅꯨꯄꯥ ꯑꯣꯏꯔꯤꯗꯣ ꯑꯩꯒꯤꯗꯤ ꯏꯆꯥ ꯅꯨꯄꯥꯅꯦꯕ, ꯑꯗꯨꯁꯨ ꯃꯊꯟꯇ ꯄꯣꯛꯆꯕ꯫ ꯑꯍꯟ ꯑꯣꯏꯔꯀꯥꯟꯗ ꯉꯥ ꯃꯀꯣꯛ ꯄꯤꯖꯕꯁꯦ ꯊꯋꯥꯏ ꯌꯥꯝ ꯅꯨꯡꯉꯥꯏꯇꯦꯗ ꯑꯩ꯫ ꯐꯠꯈꯤꯗ꯭ꯔꯦꯗꯀꯣ ꯑꯩꯒꯤ ꯏꯃꯧ ꯅꯨꯄꯤꯁꯦ꯫ ꯏꯆꯥ ꯅꯨꯄꯥꯗꯨꯅ ꯂꯩꯔꯛꯄ ꯉꯥꯅꯦꯕ, ꯃꯥꯅ ꯃꯃꯩꯒ ꯃꯀꯣꯛꯀ ꯑꯩꯉꯣꯟꯗ ꯍꯥꯞꯄꯝꯃꯤꯗꯣ꯫ ꯑꯗꯨꯒ ꯃꯣꯏ ꯑꯍꯨꯝꯅ ꯃꯇꯣꯡ ꯆꯥꯕꯅꯦꯕ꯫ ꯑꯩꯕꯨꯅ ꯃꯀꯣꯛꯀ ꯃꯃꯩꯒ ꯄꯤꯖꯕ, ꯑꯗꯨꯁꯨ ꯍꯧꯗꯣꯡꯅ ꯐꯥꯎꯕ ꯆꯥꯎ ꯌꯥꯔꯣꯏꯗꯕ꯫ ꯑꯩ ꯊꯋꯥꯏꯁꯦ ꯑꯩ ꯌꯥꯝ ꯅꯨꯡꯉꯥꯏꯇꯦꯗ ꯑꯩ꯫ ꯐꯩ, ꯐꯩ꯫ ꯃꯅꯦꯝꯄꯣꯛ ꯑꯩꯉꯣꯟꯗ ꯁꯤꯡꯅꯔꯕꯅꯦꯕ꯫ ꯐꯩ, ꯈꯪꯉꯤꯗꯅ, ꯃꯅꯦꯝꯄꯣꯛ ꯑꯩꯁꯨꯅꯦ, ꯐꯠꯇꯕꯤ, ꯐꯨꯜꯗ ꯐꯠꯇꯕꯤ ꯑꯣꯜꯂꯒꯅꯦ, ꯅꯩꯈꯥꯏꯒꯦ ꯌꯦꯡꯉꯨ ꯃꯥ꯫ ꯃꯥꯅ ꯉꯝꯕ꯭ꯔꯥ, ꯑꯩꯅ ꯉꯝꯕ꯭ꯔꯥ ꯌꯦꯡꯅꯕ ꯇꯥꯔꯦꯗꯅ꯫ ꯑꯩꯁꯨ ꯑꯩꯒꯤ ꯉꯝꯖꯕ ꯁꯛꯇꯤ ꯄꯨꯊꯣꯛꯑꯒ ꯍꯣꯠꯅꯕ ꯇꯥꯔꯦ꯫ ꯈꯪꯅꯤꯗꯅ, ꯈꯪꯅꯤ꯫ ꯀꯅꯥꯒꯤ ꯗꯨꯀꯥꯟꯗꯒꯤ ꯐꯔꯣꯗꯥꯅꯣ ꯅꯪꯒꯤꯁꯤꯕꯣ? ꯑꯣꯟꯊꯣꯛꯅ ꯍꯥꯎꯈ꯭ꯔꯦ ꯋꯥꯅꯤ꯫ ꯁꯪꯒꯣꯝꯅ ꯃꯔꯣꯟ ꯑꯃ ꯀꯨꯡꯉꯤꯕ, ꯌꯨꯕꯤ, ꯈꯤꯁꯃꯤꯁ ꯁꯨꯅ ꯌꯥꯎꯏ꯫ ꯃꯅꯝꯅ ꯃꯔꯣꯟ ꯑꯃ ꯅꯨꯡꯁꯤꯔꯤꯕ꯫ ꯍꯥꯎꯈ꯭ꯔꯦ, ꯍꯥꯎꯈ꯭ꯔꯦ꯫ ꯅꯨꯡꯁꯥꯅꯒ ꯁꯥꯕꯁꯤꯗꯅꯦ, ꯑꯣꯟꯊꯣꯛꯅ ꯆꯥꯟꯅꯈ꯭ꯔꯦ꯫ ꯇꯥ ꯐꯧꯆꯥꯎꯗꯒꯤꯅꯦ, ꯃꯣꯏꯒꯤꯅꯦ, ꯔꯦꯅꯨꯀꯥꯒꯤ ꯕꯂꯞꯇꯣ ꯍꯥꯎꯇꯦ꯫ ꯁꯪꯒꯣꯝꯅ ꯃꯔꯣꯟ ꯑꯃ ꯂꯥꯡꯉꯤꯕ, ꯈꯨꯖꯨꯝꯂ ꯀꯩꯅꯣ ꯈꯪꯗꯦ꯫ ꯍꯥꯎꯇꯦꯅꯅꯦ, ꯂꯩꯗꯕ ꯀꯥꯜꯂꯒ ꯆꯠꯂꯒꯅꯦ, ꯇꯥ ꯐꯧꯆꯥꯎꯗꯒꯤ ꯂꯩꯔꯛꯄꯅꯦ꯫ ꯍꯥꯎꯈ꯭ꯔꯦ ꯃꯥꯒꯤ ꯁꯪꯒꯣꯝꯁꯦ꯫ ꯍꯩ, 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 ꯃꯤ ꯇꯥꯅꯤꯅꯦꯍꯦ꯫ ꯈꯨꯖꯨꯝꯂ ꯀꯥꯏꯅꯒ ꯃꯤꯅ ꯇꯥꯈ꯭ꯔꯗꯤꯅꯦ, ꯋꯥꯐꯪꯅꯕ ꯂꯥꯛꯇꯣꯔꯤꯅꯤꯅꯦꯍꯦ꯫ ꯍꯧꯖꯤꯛ ꯃꯇꯝꯁꯦ ꯂꯨꯈ꯭ꯔꯕꯖꯥꯠꯅꯤ꯫ ꯋꯥꯍꯩ ꯋꯥꯇꯥꯒꯅꯦ ꯁꯣꯏꯕ ꯌꯥꯕꯖꯥꯠ ꯅꯠꯇꯦꯀꯣ꯫ ꯋꯥꯐꯪꯅꯗꯨꯒꯤ ꯉꯥꯏ ꯂꯩꯔꯕ ꯉꯥꯛꯇꯅꯤ꯫ ꯏꯃꯥ, ꯅꯪꯒꯤ ꯐꯔꯣꯗꯥꯁꯤ ꯀꯗꯥꯏꯗꯒꯤ ꯂꯩꯔꯛꯏꯅꯣ? ꯑꯣꯟꯊꯣꯛꯅ ꯍꯥꯎꯈ꯭ꯔꯦ ꯋꯥꯅꯤ꯫ ꯑꯗꯣ, ꯂꯩꯇ꯭ꯔꯕꯣ? ꯅꯃꯧ ꯅꯨꯄꯤꯒꯤ ꯑꯃꯈꯛꯇ ꯄꯤꯖꯒꯦ ꯇꯧꯅꯦ꯫ ꯑꯍꯨꯝ ꯈꯛꯇꯪ ꯂꯩꯔꯛꯏꯔꯕ? ꯂꯩꯇ꯭ꯔꯦꯗ, ꯀꯗꯥꯏꯗꯩ ꯐꯔꯣꯗꯥꯅꯣ? ꯑꯍꯨꯝꯈꯛꯅꯦ ꯑꯩꯅ ꯂꯩꯔꯛꯏꯗꯣ꯫ ꯄꯩꯁꯥꯗꯣ ꯌꯥꯎꯗ꯭ꯔꯕ꯫ ꯂꯨꯄꯥ 30ꯈꯛ ꯌꯥꯎꯕꯗꯨꯗ ꯂꯝꯕꯤ ꯊꯣꯛꯑꯦꯅ ꯍꯦꯛ ꯂꯩꯁꯤꯜꯂꯛꯄꯅꯤꯗ꯫ ꯆꯥꯅꯤꯡꯉꯒꯅ ꯍꯦꯛ ꯂꯩꯕꯤꯔꯨꯆꯣꯗꯅ꯫ ꯑꯣꯁ, ꯏꯃꯥ, ꯑꯗꯨꯗꯤ ꯉꯁꯥꯏꯅ ꯍꯥꯏꯕ ꯌꯥꯗ꯭ꯔꯣ? ꯑꯩꯒꯤ ꯐꯔꯣꯗꯥ ꯁꯔꯨꯛꯇꯨꯗꯒꯤ ꯇꯪꯈꯥꯏ ꯑꯃ ꯅꯃꯧ ꯅꯨꯄꯤꯒꯤ ꯈꯥꯛꯅꯤꯗꯅ꯫ ꯑꯗꯨꯁꯨ ꯅꯠꯇꯦ, ꯑꯃꯃꯝ ꯄꯤꯔꯛꯑꯦ꯫ ꯑꯩꯗꯤ ꯑꯩꯈꯣꯏ ꯃꯔꯤꯒꯤ ꯂꯩꯔꯛꯄꯣꯏ ꯅꯤꯡꯗꯅ ꯆꯥꯊꯣꯛꯎꯔꯦ, ꯑꯗꯨꯒ, ꯑꯁ꯫ ꯑꯁ, ꯁꯥꯕꯅ ꯂꯣꯏꯔꯦꯗ, ꯅꯨꯡꯁꯥꯅ ꯃꯔꯣꯟ ꯑꯃ ꯁꯥꯕꯅꯦ꯫ ꯇꯥꯃꯣ, ꯀꯔꯥꯏꯅꯣ ꯑꯩ ꯐꯔꯣꯗꯥ ꯁꯔꯨꯛ ꯄꯤꯔꯛꯑꯣ꯫ ꯌꯥꯝ ꯍꯥꯎꯋꯦ ꯍꯥꯎꯋꯦ ꯀꯥꯏꯅ ꯉꯥꯡꯅꯩꯗꯣ ꯀꯌꯥꯝ ꯍꯥꯎꯒꯦꯕ? ꯅꯨꯡꯁꯥꯅ ꯃꯔꯣꯟ ꯑꯃ ꯁꯥꯕꯅꯦ꯫ ꯀꯣꯟ ꯐꯦꯡꯉꯨꯕꯒꯤꯅꯦ ꯂꯣꯏꯔꯦ ꯏꯁꯥꯁꯦ꯫ ꯀꯔꯥꯏꯅꯣ? ꯄꯤꯔꯛꯑꯣ꯫ ꯀꯔꯥꯏꯅꯣ? ꯑꯩꯒꯤ ꯐꯔꯣꯗꯥ ꯁꯔꯨꯛ ꯄꯤꯔꯛꯑꯣ ꯍꯥꯏꯔꯒ꯫ ꯅꯪꯒꯤ ꯁꯔꯨꯛꯇꯣ ꯄꯩꯁꯥ ꯁꯨꯗꯕꯒꯤ ꯂꯩꯔꯛꯇ꯭ꯔꯦ꯫ ꯂꯨꯄꯥ 30ꯈꯛ ꯌꯥꯎꯕ ꯕꯦꯒꯇ꯫ ꯑꯗꯨꯗꯅꯦ ꯑꯍꯨꯝꯈꯛ ꯂꯧꯔꯛꯄꯅꯦ, ꯃꯔꯤ ꯂꯧꯔꯛꯇ꯭ꯔꯦ꯫ ꯅꯪ ꯆꯥꯅꯤꯡꯉꯒꯅ ꯍꯦꯛ ꯂꯩꯔꯨꯔꯣ ꯇꯥ ꯐꯛꯆꯥꯎꯗꯒꯤ꯫ ꯏꯁ, ꯏꯃꯥꯒꯤꯁꯤꯗꯤ ꯑꯩꯒꯤ ꯁꯔꯨꯛ ꯂꯩꯔꯛꯑꯣꯏꯅ ꯂꯩꯔꯛꯇꯕꯅꯤꯗ꯫ ꯍꯦ, ꯑꯩꯁꯦ ꯅꯪꯗꯧ ꯇꯧꯕ ꯃꯥꯟꯕ꯭ꯔꯣ? ꯑꯩꯅ ꯍꯥꯏꯔꯦꯗꯅ, ꯄꯩꯁꯥ ꯁꯨꯗꯕꯒꯤ ꯂꯨꯄꯥ 30ꯈꯛ ꯌꯥꯎꯕꯒꯤ ꯂꯩꯔꯛꯄꯅꯦꯅ꯫ ꯑꯩꯗꯤꯅꯦ, ꯂꯩꯔꯗꯤ ꯄꯨꯟ ꯄꯨꯟ ꯂꯩꯔꯛꯄꯅꯦ, ꯅꯪꯗꯧ ꯇꯧꯗꯦ ꯏꯕꯦꯝꯃ꯫ ꯑꯣ, ꯂꯨꯄꯥ 30ꯈꯛ ꯌꯥꯎꯕꯅꯦꯕ꯫ ꯐꯔꯦ, ꯐꯔꯦ꯫ ꯑꯗꯨꯗꯤ ꯏꯃꯥꯒꯤ ꯃꯅꯤ ꯕꯦꯒꯇꯣ ꯑꯩ ꯍꯧꯖꯤꯛ ꯆꯦꯛ ꯇꯧꯔꯨꯒꯦ꯫ ꯍꯦ, ꯆꯦꯛ ꯇꯧꯕ ꯌꯥꯔꯣꯏ꯫ ꯅꯪꯅ ꯀꯔꯤ ꯅꯇꯤꯛ ꯂꯩꯗꯅ ꯑꯩꯒꯤ ꯃꯅꯤ ꯕꯦꯒ ꯄꯥꯏꯗꯣꯔꯤꯕ? ꯏꯃꯥꯅ ꯉꯁꯥꯏ ꯆꯠꯊꯣꯛꯑꯝꯗꯥꯏꯗ ꯄꯩꯁꯥ ꯃꯁꯤꯡ ꯊꯤꯔ ꯊꯤꯔꯒ ꯍꯥꯞꯆꯤꯟꯈꯤꯕꯗꯣ ꯑꯩ ꯎꯍꯧꯕ꯫ ꯑꯗꯨꯒ ꯂꯨꯄꯥ 30ꯈꯛ ꯌꯥꯎꯕꯒꯤ ꯐꯔꯣꯗꯥ ꯑꯍꯨꯝꯈꯛ ꯂꯩꯔꯛꯄꯅꯤ ꯍꯥꯏꯕꯗꯨꯗꯤꯅꯦ, ꯊꯥꯖꯕꯒꯤ ꯋꯥꯡꯃꯗ ꯂꯩꯔꯦ꯫ ꯑꯗꯨꯅꯅꯦ꯫ ꯑꯣ, ꯑꯩꯗꯤ ꯅꯍꯥꯟ ꯃꯈꯩ ꯈꯪꯗꯦꯅꯦ꯫ ꯅꯪꯗꯤ ꯑꯩꯒꯤ ꯁꯦꯡꯒꯥꯎꯁꯦ ꯁꯦꯟꯅꯔꯤ ꯖꯥꯠ ꯑꯣꯏꯔꯦ꯫ ꯏꯃꯥ, ꯌꯥꯔꯦ꯫ ꯄꯤꯖꯅꯤꯡꯗ꯭ꯔꯁꯨꯅꯦ, ꯄꯤꯖꯅꯤꯡꯗꯦ ꯑꯗꯨꯝ ꯍꯥꯏꯌꯣ꯫ ꯄꯤꯖꯅꯤꯡꯗ꯭ꯔꯒ ꯄꯩꯁꯥ ꯁꯨꯗꯕꯒꯤ ꯐꯔꯣꯗꯥ ꯑꯍꯨꯝꯗꯪ ꯂꯩꯔꯛꯄꯅꯤ ꯀꯥꯏꯅꯒꯅꯦ, ꯑꯣꯏꯗ ꯄꯥꯗꯕꯗꯣ ꯉꯥꯡꯕꯤꯔꯛꯑꯅꯨꯋꯣ, ꯆꯥꯕꯤꯔꯣꯏꯌꯦ ꯀꯩꯁꯨ꯫ ꯍꯦ, ꯅꯪꯗꯧꯅ ꯃꯤ ꯄꯤꯖꯅꯤꯡꯗꯕꯗꯣ ꯑꯩꯗꯤ ꯇꯧꯗꯦꯅꯦ꯫ ꯑꯗꯨꯒꯅꯦ, ꯑꯩꯒꯤ ꯃꯅꯤ ꯕꯦꯒꯇꯣ ꯍꯦꯛ ꯄꯥꯏꯔꯝꯃꯕ, ꯑꯩꯅ ꯅꯪ ꯀꯩꯗꯧꯒꯦ ꯌꯦꯡꯉꯣ꯫ ꯏꯁ, ꯆꯦꯛ ꯇꯧꯒꯦ ꯍꯥꯏꯕꯗꯨꯗ ꯄꯥꯈꯠꯂꯤꯔꯣ? ꯇꯧꯕꯤꯔꯣꯏ, ꯇꯧꯕꯤꯔꯣꯏ, ꯅꯒꯨꯟ ꯈꯪꯉꯦ꯫ ꯐꯩ, ꯐꯩ, ꯈꯪꯉꯤꯗꯅ꯫ ꯑꯁ, ꯑꯃꯁꯦ ꯑꯃꯨꯛ ꯁꯥꯎꯔ ꯆꯠꯈ꯭ꯔꯦꯅꯦ꯫ ꯑꯩꯈꯣꯏ ꯃꯥꯁꯤꯁꯨꯅꯦ, ꯆꯣꯞꯈ꯭ꯔꯄꯅꯤ ꯂꯨꯄꯥ 10ꯈꯛꯁꯤꯗ꯫ ꯃꯤ ꯃꯔꯤ ꯂꯩ ꯈꯪꯉꯒ ꯑꯍꯨꯝꯗꯪ ꯂꯩꯔꯛꯏꯗꯨꯕꯨ ꯀꯩꯒꯤꯅꯣ? ꯍꯦ, ꯅꯨꯄꯤ ꯂꯦꯡꯉꯝꯕ, ꯅꯪꯁꯨꯅꯦ, ꯇꯥꯅꯤꯡꯗ꯭ꯔꯦ, ꯆꯠꯂꯣ꯫ ꯄꯩꯁꯥꯗꯣ ꯁꯨꯗꯗꯅ ꯂꯩꯗ꯭ꯔꯤꯕꯅꯦ, ꯅꯣꯏꯗꯧ ꯇꯧꯗꯦꯅꯦ ꯑꯩ꯫ ꯅꯨꯄꯤꯅ ꯉꯝꯕ ꯍꯥꯏ꯫ ꯆꯪꯗ ꯆꯪꯖꯈ꯭ꯔꯒꯦ ꯑꯩꯗꯣ꯫ ꯑꯁꯤ ꯅꯠꯇ꯭ꯔꯗꯤꯅꯦ, ꯍꯥꯏꯅꯤꯡꯉꯥꯏ ꯀꯔꯤꯝ ꯂꯩꯇꯕꯅꯦ꯫ ꯍꯣꯏ, ꯃꯃꯥ, ꯅꯪꯕꯨ ꯇꯁꯦꯡꯅꯃꯛꯀꯤ ꯂꯨꯄꯥ 30ꯗꯪ ꯄꯨꯔꯒ ꯆꯠꯄ꯭ꯔꯥꯅꯦ? ꯊꯥꯖꯗꯦꯗ꯫ ꯃꯣꯏ ꯄꯥꯕꯨꯡ, ꯇꯧꯒꯦ ꯑꯃ ꯇꯧꯔꯤꯕꯅꯦ꯫ ꯕꯦꯒꯁꯤꯗꯗꯤꯅꯦ, ꯂꯨꯄꯥ 10,000-20,000ꯅꯦ ꯌꯥꯎꯔꯤꯁꯦ꯫ ꯄꯤꯖꯔꯣꯏꯅꯦ, ꯄꯤꯖꯗ꯭ꯔꯤꯅꯦ꯫ ꯁꯛꯇꯥ ꯅꯨꯡꯁꯤꯗꯕ꯫ ꯑꯩꯁꯨꯅꯦ, ꯂꯃꯟ ꯈꯨꯝꯃꯤꯅꯦ꯫ ꯅꯍꯥꯟ ꯃꯥꯅ ꯑꯩꯉꯣꯟꯗ ꯉꯥ ꯃꯀꯣꯛꯀ ꯃꯃꯩꯒ ꯍꯥꯞꯄꯗꯅ, ꯃꯥꯅ ꯑꯗꯨꯃꯥꯏꯅ ꯇꯧꯕ ꯌꯥꯕ꯭ꯔꯣ? ꯑꯩꯁꯨꯅꯦ, ꯂꯩꯔꯣꯏꯅ ꯂꯩꯗꯕꯅꯦ꯫ ꯄꯩꯁꯥꯒꯤ ꯋꯥꯗꯤꯅꯦ, ꯃꯌꯥꯝꯅꯦ ꯌꯥꯎꯔꯤꯁꯦ꯫ ꯁꯛꯇꯥ ꯍꯦꯛ ꯅꯨꯡꯁꯤꯗꯕ꯫ ꯑꯣꯟꯊꯣꯛꯄꯅꯤꯗ꯫ ꯄꯩꯁꯥ ꯌꯥꯝꯕꯁꯨ ꯅꯠꯇꯦ, ꯁꯨꯞꯅꯒꯤ ꯂꯨꯄꯥ 10 ꯈꯛꯇꯪꯗꯨꯗ ꯅꯪꯕꯨ, ꯅꯠꯇꯦ, ꯑꯇꯣꯞꯄꯁꯨ ꯅꯠꯇꯦ ꯍꯥꯏꯕ꯫ ꯌꯨꯝꯁꯤꯗ ꯑꯩꯈꯣꯏ ꯃꯔꯤ ꯈꯛꯇꯅꯤ ꯂꯩꯔꯤꯕꯁꯤ꯫ ꯁꯤꯗꯩꯁꯤꯗ ꯅꯪꯅ ꯑꯗꯨꯃꯥꯏꯅ ꯇꯧꯔꯗꯤ ꯀꯔꯝ ꯀꯥꯟꯗꯕꯨ ꯌꯥꯅꯔꯛꯇꯣꯔꯤꯒꯦ? ꯍꯌꯦꯡꯅꯦ ꯑꯩꯈꯣꯏꯅ ꯑꯍꯟ ꯌꯥꯝ ꯑꯣꯏꯔꯛꯑꯕ ꯀꯥꯟꯗꯗꯤꯅꯦ, ꯏꯃꯧꯁꯦ ꯅꯠꯇꯅ ꯀꯅꯥꯝꯇ ꯂꯩꯔꯣꯏꯀꯣ꯫ ꯇꯧꯅꯨ, ꯇꯧꯅꯨ ꯑꯗꯨꯃꯥꯏꯅ꯫ ꯏꯁ, ꯃꯣꯏ ꯄꯥꯕꯨꯡꯒꯤꯗꯨꯕꯨ ꯃꯤꯆꯪ ꯆꯪꯉꯤꯕ ꯒꯥꯏꯗꯨꯔꯣ? ꯅꯠꯇꯦꯅꯦ, ꯅꯃꯧ ꯅꯨꯄꯤꯗꯨꯅ ꯉꯥ ꯃꯀꯣꯛꯀ ꯃꯃꯩꯒ ꯍꯥꯞꯄꯝꯕꯗꯨꯗꯗꯤ, ꯅꯠꯇꯦ, ꯀꯔꯤ ꯍꯥꯏꯕ ꯉꯝꯒꯦ ꯅꯃꯧ ꯅꯨꯄꯤꯗ? ꯅꯃꯥꯗ ꯉꯥ ꯃꯀꯣꯛꯀ ꯃꯃꯩꯒ ꯍꯥꯞꯄꯤꯁꯤ ꯀꯔꯤꯒꯤꯅꯣ ꯏꯕꯦꯝꯃꯅ ꯍꯪꯕꯗꯤ ꯀꯩꯗꯧꯒꯦ? ꯑꯩꯅꯦ, ꯄ꯭ꯔꯥꯟꯁꯦ ꯄ꯭ꯔꯣꯛ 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 ꯆꯥꯛꯇꯣꯔꯤꯗ꯫ ꯌꯨꯝꯁꯤꯗꯅꯦ, ꯑꯩꯒꯤ ꯃꯤꯆꯪ ꯆꯪꯕꯤꯅꯕ ꯀꯅꯥꯝꯇ ꯍꯦꯛ ꯂꯩꯇꯦ꯫ ꯍꯩ, ꯃꯤꯆꯪ ꯆꯪꯕꯒꯤ ꯋꯥ ꯅꯠꯇꯦꯅꯦꯍꯦ꯫ ꯈꯔꯁꯨ ꯎꯁꯤꯟꯅ, ꯈꯔꯁꯨ ꯎꯁꯤꯟꯅꯗ ꯍꯥꯏꯕꯗꯨꯅꯤ꯫ ꯃꯈꯣꯏꯒ ꯃꯥꯟꯅꯔ ꯀꯩꯗꯧꯔꯨꯗꯣꯏꯅꯣ? ꯈꯔꯁꯨ ꯄꯦꯟꯊꯣꯛꯄ ꯇꯝꯁꯤ꯫ ꯏꯃꯧ ꯅꯠꯇꯦ ꯏꯆꯥꯅꯦꯅ ꯈꯟꯕ ꯉꯝꯂꯕ ꯃꯤꯀꯨꯞꯇꯨꯗꯅꯦ, ꯃꯈꯣꯏꯒꯤ ꯊꯃꯣꯏꯗꯣ ꯑꯩꯈꯣꯏꯅ ꯖꯣꯏ ꯇꯧꯒꯗꯧꯔꯤꯕꯅꯤꯅꯦꯍꯦ꯫ ꯁꯨꯃꯥꯏꯅ ꯑꯋꯥꯏ ꯑꯈꯨꯝ ꯇꯧꯅꯗꯅ ꯁꯨꯝ ꯂꯩꯔꯕꯗꯤꯅꯦ, ꯍꯦꯟꯅ ꯍꯦꯟꯅ ꯅꯨꯡꯁꯤꯔꯛꯑꯣꯏꯗꯧꯔꯤꯕꯅꯤ ꯑꯩꯈꯣꯏꯁꯦ꯫ ꯌꯦꯡꯉꯨꯅꯦ, ꯅꯪꯅ ꯍꯧꯖꯤꯛ ꯂꯨꯄꯥ 10 ꯄꯤꯕ ꯐꯔꯣꯗꯥꯗꯨꯃ ꯃꯥꯒꯤ ꯂꯩꯔꯛꯇꯕꯒꯤꯗꯃꯛꯇꯅꯦ, ꯃꯊꯃꯣꯏꯗꯅꯦ ꯌꯦꯛꯇꯅ ꯂꯩꯔꯝꯗꯣꯔꯤꯕꯅꯤ꯫ ꯑꯗꯨ ꯐꯠꯇꯦ ꯍꯥꯏꯕꯅꯤꯗ꯫ ꯈꯔꯁꯨꯅꯦ ꯄꯦꯟꯊꯣꯛꯄ ꯇꯝꯁꯤꯀꯣ꯫ ꯀꯔꯤ? ꯑꯁꯤꯒꯤ ꯃꯧꯁꯤꯗꯕꯨ ꯄꯦꯟꯊꯣꯛꯄ? ꯄꯦꯟꯊꯣꯛꯄ, ꯄꯦꯟꯊꯣꯛꯄ, ꯄꯦꯟꯊꯣꯛꯄ꯫ ꯆꯤꯟꯒꯁꯦ ꯐꯩꯔꯦꯡ ꯇꯨꯔꯦꯡ ꯂꯥꯛꯇꯣꯔꯦꯗ ꯑꯩ꯫ ꯊꯕꯥ, ꯀꯔꯤꯅꯣ ꯐꯔꯣꯗꯥ ꯃꯌꯥꯝ ꯑꯃ ꯆꯦꯈꯥꯎꯗ ꯍꯥꯞꯄꯒ ꯄꯨꯔꯛꯏꯗꯨꯕꯨ? ꯅꯠꯇꯦ, ꯀꯅꯥ ꯀꯅꯥꯗ ꯄꯤꯗꯣꯏꯅꯣ ꯅꯪꯒꯤꯗꯨꯕꯨ? ꯄꯥꯕꯨꯡ, ꯌꯥꯝꯗꯦꯗ, ꯇꯔꯦꯠ ꯈꯛꯇꯅꯦ꯫ ꯑꯩꯗꯣ ꯐꯔꯣꯗꯥ ꯃꯉꯥ ꯆꯥꯒꯦꯅꯅꯦ ꯂꯧꯔꯛꯑꯕ꯫ ꯑꯗꯨꯒꯅꯦ, ꯑꯅꯤ ꯑꯃꯅ ꯄꯥꯕꯨꯡꯒ ꯇꯥꯃꯣꯒꯒꯤ ꯑꯣꯏꯅ ꯂꯧꯁꯤꯜꯂꯛꯑꯦ꯫ ꯏꯃꯥꯒꯤ ꯌꯥꯎꯔꯛꯀꯦ ꯇꯧꯕꯅꯦ, ꯑꯗꯨꯗ ꯄꯩꯁꯥꯗꯣ ꯁꯨꯗ꯭ꯔꯕ꯫ ꯂꯨꯄꯥ 70 ꯈꯛꯇꯪ ꯄꯨꯔꯒ ꯆꯠꯄ ꯑꯩꯗꯣ꯫ ꯑꯗꯨꯗꯅꯦ, ꯐꯔꯣꯗꯥ ꯃꯉꯥꯗꯤ ꯆꯥꯗꯕ ꯁꯨꯡꯌꯥ ꯌꯥꯗ꯭ꯔꯕ ꯑꯩꯗꯣ ꯉꯁꯤꯁꯦ꯫ ꯄꯥꯕꯨꯡ, ꯑꯃ ꯄꯤꯔꯝꯒꯦ꯫ ꯁꯤꯗ ꯊꯝꯃꯝꯃꯒꯦ, ꯄꯥꯕꯨꯡ꯫ ꯇꯣ, ꯇꯣ, ꯅꯃꯧ ꯅꯨꯄꯤ ꯑꯁꯤꯅ ꯇꯧꯔꯤꯁꯦ ꯌꯦꯡꯉꯨ ꯅꯪ, ꯌꯦꯡꯉꯣꯕ꯫ ꯐꯔꯣꯗꯥ ꯃꯌꯥꯝꯁꯦ ꯃꯊꯟꯇ ꯆꯥꯕꯁꯨ ꯉꯝꯒꯗꯕ ꯅꯠꯇꯦꯕ꯫ ꯑꯩꯉꯣꯟꯗ ꯑꯃ ꯄꯤꯔꯝꯕ ꯌꯥꯕꯅꯦꯕ꯫ ꯄꯤꯔꯣꯏꯅ ꯄꯤꯗ꯭ꯔꯤꯅꯦ ꯃꯥꯏꯁꯦ꯫ ꯃꯥꯒꯤꯁꯦ ꯊꯑꯣꯏꯅꯅꯦ ꯇꯧꯒꯦ ꯑꯃꯨꯛ ꯇꯧꯔꯤꯅꯦ꯫ ꯏꯁ, ꯃꯉꯥ ꯆꯥꯗꯕ ꯌꯥꯗ꯭ꯔꯦ ꯀꯥꯏꯅ꯫ ꯑꯅꯤ ꯑꯃꯅ ꯄꯥꯕꯨꯡꯒ ꯇꯥꯃꯣꯒꯒꯤꯅꯤ ꯀꯥꯏꯅ꯫ ꯀꯌꯥꯗ ꯃꯧ ꯐꯠꯇ꯭ꯔꯤꯕ ꯃꯧꯅꯣ ꯌꯦꯡꯉꯨꯅꯦ꯫ ꯃꯤꯅ ꯃꯔꯣꯟ ꯄꯤꯖꯅꯤꯡꯗ꯭ꯔꯤꯕ꯫ ꯍꯩ, ꯃꯁꯤ ꯅꯪꯅ ꯁꯣꯏꯍꯟꯕꯅꯤꯅꯦ꯫ ꯅꯪꯅ ꯏꯃꯧ ꯅꯠꯇꯦ ꯏꯆꯥꯅꯤ ꯈꯜꯂꯒ ꯐꯔꯣꯗꯥꯗꯣ ꯃꯔꯤ ꯀꯣꯛ ꯂꯩꯔꯛꯑꯝꯃꯗꯤ ꯁꯤ ꯊꯣꯛꯈꯤꯗ꯭ꯔꯣ? ꯐꯔꯤꯅꯤ ꯍꯧꯖꯤꯛꯇꯤ ꯍꯥ? ꯃꯕꯨꯛꯅꯤꯡꯗꯅꯦ ꯌꯦꯛꯇꯨꯅ ꯂꯩꯔꯝꯃꯅꯤ꯫ ꯊꯑꯣꯏꯅ ꯇꯧꯒꯦ ꯌꯥꯎꯅ ꯇꯧꯔꯤꯕꯅꯤ ꯃꯥꯁꯨ꯫ ꯃꯕꯨꯛꯅꯤꯡꯗ ꯋꯥꯔꯧꯕꯣꯏ ꯁꯥꯎꯅꯤꯡꯕꯣꯏ ꯇꯧꯔꯒꯅꯦ ꯐꯦꯠ ꯍꯥꯏꯗꯣꯛꯑꯒꯅꯦ ꯂꯩꯔꯨꯔꯤꯅꯤ ꯐꯔꯣꯗꯥꯗꯣ꯫ ꯅꯪꯅ ꯑꯍꯟꯅꯤ, ꯅꯪꯅ ꯈꯔ ꯍꯟꯕ ꯌꯥꯗ꯭ꯔꯣ? ꯅꯪꯅ ꯍꯟꯕ꯭ꯔꯥ ꯍꯟꯗ, ꯃꯥꯅ ꯍꯟꯕ꯭ꯔꯥ ꯍꯟꯗ, ꯑꯋꯥꯏ ꯑꯈꯨꯝꯁꯦ ꯆꯞ ꯃꯥꯟꯅꯩ ꯅꯣꯏ ꯑꯅꯤꯃꯛ꯫ ꯂꯩꯇꯨꯝ ꯂꯪꯅꯔꯗꯤꯅꯦ, ꯂꯩꯇꯨꯝ ꯋꯥꯠꯇꯦꯗꯣ ꯑꯩꯈꯣꯏ ꯏꯃꯨꯡꯗ ꯊꯣꯛꯑꯕꯅꯤ꯫ ꯋꯥꯠꯇꯦ, ꯑꯩꯒꯤꯁꯨꯅꯦ ꯂꯩꯇꯨꯝ ꯋꯥꯠꯇꯦ, ꯊꯣꯝꯗꯣꯔꯤꯕꯅꯤ, ꯊꯣꯝꯗꯣꯔꯤꯕꯅꯤ꯫ ꯃꯥꯅ ꯊꯣꯝꯃꯛꯄ ꯃꯈꯩꯅꯦ ꯑꯩꯁꯨ ꯍꯜꯂ ꯊꯣꯝꯗꯣꯔꯤꯕꯅꯤ꯫ ꯏꯁ, ꯅꯣꯡ ꯍꯩꯊꯗꯧꯔ ꯃꯥꯅꯦ꯫ ꯄꯨꯡꯃꯝ ꯃꯝꯈ꯭ꯔꯦꯅꯦ ꯑꯇꯤꯌꯥꯁꯦ꯫ ꯏꯁ, ꯅꯣꯡꯁꯤꯗꯤ ꯑꯣꯟꯊꯣꯛꯅ ꯆꯥꯎꯈ꯭ꯔꯦꯗ꯫ ꯇꯥꯕ ꯍꯧꯔꯦꯅꯦꯍꯦ꯫ ꯐꯤꯁꯨ ꯃꯌꯥꯝ ꯑꯃ ꯐꯧꯔꯤ꯫ ꯀꯅꯥꯝ ꯂꯩꯇꯕ ꯖꯥꯠꯂꯣ ꯏꯃꯨꯡꯁꯤꯕꯣ? ꯅꯣꯏꯕꯨ ꯀꯅꯥ ꯀꯅꯥ ꯂꯩꯒꯦ? ꯐꯤ ꯃꯌꯥꯝ ꯐꯧꯔꯤꯅꯦꯍꯦ ꯁꯨꯃꯥꯡꯗ꯫ ꯑꯩ, ꯅꯣꯡꯁꯦ ꯌꯥꯝ ꯆꯥꯎꯏ꯫ ꯑꯁꯤꯅ ꯆꯣꯠꯈ꯭ꯔꯕꯗꯤꯅꯦ, ꯀꯪꯕꯩ ꯋꯥ ꯂꯩꯇꯦ ꯉꯁꯤꯒꯤ꯫ ꯂꯧꯁꯜꯂꯨ ꯂꯥꯎ ꯑꯝꯇ꯫ ꯏꯁ, ꯅꯣꯡꯁꯤꯗꯤ ꯅꯣꯡꯖꯥꯎꯅꯤꯗꯅ꯫ ꯀꯅꯥ ꯀꯅꯥꯒꯤ ꯐꯤꯅꯣ ꯐꯧꯔꯤ ꯃꯌꯥꯝꯁꯤꯅ? ꯑꯩꯒꯤꯗꯤ ꯐꯅꯦꯛ ꯑꯍꯨꯝ ꯈꯛꯇꯅꯦ ꯐꯧꯔꯤꯁꯦ꯫ ꯑꯣ, ꯑꯩꯈꯣꯏ ꯃꯧꯒꯤ ꯑꯣꯏꯔ ꯃꯥꯅꯦ꯫ ꯂꯧꯁꯜꯂꯣꯏꯗ꯫ ꯀꯩꯗꯧꯕꯩ ꯂꯧꯁꯟꯗꯣꯏꯅꯣ? ꯑꯩꯒꯤꯗꯪ ꯂꯧꯁꯜꯂꯒ ꯂꯣꯏꯔꯦ꯫ ꯁꯛꯇꯥꯅ ꯃꯔꯣꯝ ꯅꯨꯡꯁꯤꯗꯕꯅꯦ꯫ ꯂꯧꯁꯜꯂꯣꯏꯗ꯫ ꯁꯨꯛꯂꯧ ꯍꯦꯛ ꯂꯧꯁꯜꯂꯣꯏ ꯃꯥꯏ ꯃꯄꯣꯠꯀ ꯑꯝꯇ꯫ ꯃꯕꯨꯛ ꯐꯠꯇꯕ ꯃꯧꯒꯤ ꯐꯤꯔꯣꯟꯗꯣ ꯅꯣꯡ ꯆꯣꯠꯂꯝꯃꯅꯤꯗꯣ꯫ ꯀꯂꯛꯇꯨꯝ ꯄꯦꯜꯂꯤ꯫ ꯏꯁꯩ ꯑꯃ ꯑꯗꯨꯝ ꯁꯛꯇꯣꯛꯀꯦ꯫ ꯆꯥꯡꯗꯝꯅꯤꯡꯉꯥꯏ ꯂꯩꯇꯦ ꯐꯖꯕꯤ, ꯔꯥꯁꯤ ꯂꯩꯔ ꯅꯪꯒꯤ ꯃꯥꯏꯊꯣꯡꯅꯤ꯫ ꯂꯥ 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 ꯂꯥ꯫ ꯅꯣꯡꯗꯣꯟ ꯊꯥꯖꯗꯩꯁꯨ ꯍꯦꯟꯗꯦ꯫ ꯑꯣꯏꯃꯥ, ꯈꯪꯉꯦ꯫ ꯏꯃꯥ! ꯍꯩ, ꯀꯩꯅꯣ? ꯁ꯭ꯋꯥꯏꯗ ꯄ꯭ꯔꯞ ꯄ꯭ꯔꯞ ꯂꯥꯛꯑꯒ ꯆꯣꯡꯉꯤꯁꯤꯅ? ꯏꯃꯥ, ꯅꯪ ꯅꯕꯨꯛ ꯌꯥꯝ ꯐꯠꯇꯕ ꯅꯨꯄꯤꯅꯤ꯫ ꯍꯌꯦꯡꯒꯤ ꯆꯥꯛꯀꯧꯕ ꯆꯠꯄ ꯅꯪꯉꯔꯣꯏꯅ ꯐꯤꯔꯣꯟꯗꯣ ꯁꯨꯔꯒ ꯐꯧꯔꯝꯕꯗ ꯉꯥꯏꯔꯤꯕꯅꯦ꯫ ꯏꯃꯥꯒꯤ ꯐꯅꯦꯛꯇꯣ ꯂꯧꯁꯟꯕ ꯀꯥꯟꯗ ꯑꯩꯒꯤꯁꯨ ꯂꯧꯁꯟꯕꯤꯔꯝꯕ ꯌꯥꯗ꯭ꯔꯣ? ꯍꯦ, ꯁꯌꯦꯡꯁꯦ ꯌꯥꯗꯦꯁꯦ ꯅꯪ ꯈꯪꯉꯤ ꯅꯠꯇ꯭ꯔꯣ? ꯁꯌꯦꯡ ꯄꯥꯝꯕꯣꯝꯗ ꯆꯤꯛꯇꯅꯅꯦ ꯉꯔꯥꯡꯗꯒꯤꯅꯤ ꯒꯨꯂꯤ ꯆꯥꯔꯤꯕꯁꯦ꯫ ꯅꯪ ꯄꯥꯕꯨꯡꯅ ꯅꯣꯡ ꯆꯨꯔꯦ ꯀꯅꯥ ꯀꯅꯥꯅꯣ ꯐꯤꯔꯣꯜ ꯂꯧꯁꯜꯂꯨ ꯂꯥꯎꯅ ꯀꯧꯕꯗꯣ ꯅꯪꯁꯨ ꯅꯅꯥ ꯇꯥꯔꯤꯕ ꯅꯠꯇ꯭ꯔꯣ? ꯁꯌꯦꯡ ꯄꯥꯝꯕꯣꯝ ꯌꯥꯗꯗꯅ ꯂꯧꯁꯟꯗ꯭ꯔꯤꯕ ꯑꯩꯁꯨ꯫ ꯌꯥꯔꯦ, ꯈꯪꯉꯦ ꯏꯃꯥ, ꯑꯩ ꯂꯣꯏ ꯈꯪꯉꯦ꯫ ꯑꯩꯗꯣ ꯕꯥꯠꯔꯨꯝꯗ ꯂꯩꯕꯒꯤ ꯄ꯭ꯔꯞ ꯄ꯭ꯔꯞ ꯊꯣꯛꯂꯛꯄ ꯌꯥꯗꯗꯅ ꯇꯧꯕꯅꯦ꯫ ꯄꯥꯕꯨꯡꯅ ꯂꯥꯎꯕꯗꯣ ꯑꯩꯁꯨ ꯇꯥꯏ꯫ ꯑꯩꯒꯤ ꯐꯤꯗꯨꯗꯪ ꯂꯧꯁꯟꯕꯤꯔꯝꯕꯗꯅꯦ ꯀꯔꯤꯁꯨ ꯋꯥꯒꯗꯕ ꯅꯠꯇꯦ꯫ ꯑꯩꯅꯗꯤ ꯏꯃꯥꯒꯤ ꯐꯤꯔꯣꯟꯗꯣ ꯏꯃꯥ ꯂꯩꯇꯦ, ꯊꯦꯡꯉꯐꯥꯎ ꯂꯩꯔꯅꯤꯅ ꯊꯦꯡꯗ꯭ꯔꯤꯉꯩꯗ, ꯃꯝꯗ꯭ꯔꯤꯉꯩꯗ ꯏꯃꯥꯒꯤ ꯐꯤꯔꯣꯟꯗꯣ ꯂꯧꯁꯟꯕꯤꯕꯅꯦ ꯑꯗꯨꯝ꯫ ꯐꯔꯦ ꯏꯃꯥ, ꯑꯩ ꯂꯣꯏ ꯈꯪꯉꯦ꯫ ꯇꯧꯒꯦ ꯌꯥꯎꯅ ꯇꯧꯔꯤꯅꯦ ꯏꯃꯥꯒꯤꯗꯣ꯫ ꯍꯦ, ꯅꯪꯅꯅꯦ ꯈꯟꯅꯤꯡꯕ ꯃꯑꯣꯡꯗ ꯈꯜꯂꯨ꯫ ꯑꯩꯅ ꯍꯥꯏꯔꯤꯁꯤꯅꯦ, ꯁꯌꯦꯡ ꯄꯥꯝꯕꯣꯝꯁꯦ ꯆꯤꯛꯇꯅ ꯂꯧꯁꯟꯕ ꯉꯝꯗꯗꯅ ꯂꯧꯁꯟꯗ꯭ꯔꯤꯕꯅꯦ꯫ ꯅꯪꯅ ꯈꯟꯅꯤꯡꯕ ꯃꯑꯣꯡꯗ ꯈꯜꯂꯨ, ꯀꯩꯁꯨꯝ ꯀꯥꯏꯗꯦ, ꯋꯥ ꯂꯣꯏꯔꯦ ꯁꯤꯗ꯫ ꯐꯔꯦ ꯐꯔꯦ ꯏꯃꯥ, ꯑꯩꯒꯤ ꯃꯤꯒꯤ ꯃꯥꯒꯤꯅ ꯌꯥꯝꯅ ꯈꯥꯏꯅꯔꯕꯅꯤꯅ ꯇꯧꯕ ꯇꯥꯔꯦꯗꯅ ꯑꯩꯁꯨ꯫ ꯁꯥꯏꯌꯦ ꯃꯣꯔꯣꯛꯁꯦ꯫ ꯃꯣꯔꯣꯛ ꯁꯥꯕꯁꯤꯅ ꯍꯥꯎꯔꯤꯅꯤꯀꯣ꯫ ꯑꯁ, ꯑꯣꯟꯊꯣꯛꯅ ꯌꯥꯝꯃꯟꯈ꯭ꯔꯦꯅꯦ ꯅꯪꯅ ꯆꯥꯔꯤꯕ ꯁꯤꯡꯖꯨꯗꯣ꯫ ꯅꯊꯟꯇ ꯂꯨꯄꯥ 30ꯒꯤ ꯁꯤꯡꯖꯨ ꯂꯣꯏ ꯆꯥꯔꯗꯤ ꯏꯕꯦꯝꯃ꯫ ꯅꯃꯧ ꯅꯨꯄꯤꯒꯤ ꯈꯔ ꯈꯥꯏꯗꯣꯛꯎꯗꯅ, ꯌꯥꯝꯃꯜꯂꯤꯅꯦ ꯅꯪꯕꯣ꯫ ꯏꯁ, ꯀꯩꯗꯧꯕꯩ ꯈꯥꯛꯇꯣꯏꯕ ꯑꯩꯗꯤ? ꯃꯥꯁꯨꯅꯦ, ꯆꯥꯅꯤꯡ ꯆꯥꯅꯤꯡꯕꯗꯣ ꯂꯩ ꯂꯩꯗꯅ ꯌꯥꯝ ꯆꯥꯕꯅꯤ꯫ ꯑꯩꯈꯣꯏ ꯍꯧꯔꯛꯄ꯭ꯔꯣ? ꯑꯩꯈꯣꯏꯒꯤ ꯁꯔꯨꯛ ꯄꯤꯔꯛꯄ꯭ꯔꯥꯕ? ꯀꯩꯗꯧ ꯈꯥꯛꯇꯣꯏꯕ ꯑꯩꯗꯤ? ꯈꯥꯛꯑꯣꯏ, ꯂꯣꯏ ꯆꯥꯗꯣꯏꯅꯤ꯫ ꯍꯣꯏ, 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 ꯈꯥꯛꯎꯔꯅꯨ꯫ ꯑꯗꯣ ꯌꯥꯝꯃꯜꯂꯦꯕ ꯁꯤꯡꯖꯨꯗꯣ, ꯈꯔ ꯈꯥꯏꯗꯣꯛꯑꯒ ꯊꯝꯃꯣ ꯍꯥꯏ ꯋꯥꯅꯤꯅꯦ꯫ ꯅꯕꯨꯛꯇꯨ ꯆꯥꯛꯑꯅꯤ ꯍꯥꯏꯕ꯫ ꯈꯥꯏꯗꯣꯛꯑꯣꯏ, ꯂꯣꯏ ꯆꯥꯗꯣꯏꯅꯤ ꯍꯧꯖꯤꯛ꯫ ꯃꯧꯒꯤ ꯈꯥꯛꯇꯣꯏ ꯁꯔꯨꯛꯄꯨꯗꯤꯅꯦ, ꯄꯨꯛ ꯆꯥꯛꯀꯦ ꯆꯥꯛꯆꯁꯅꯨ, ꯂꯣꯏ ꯆꯥꯗꯣꯔꯤꯕꯅꯤ ꯍꯧꯖꯤꯛ꯫ ꯃꯣꯏ ꯄꯥꯕꯨꯡ, ꯀꯩꯅꯣꯝ ꯇꯧꯔꯛꯑꯦꯕꯣ꯫ ꯄꯨꯛꯁꯦ ꯈꯪꯊꯤꯟ ꯈꯪꯊꯤꯟꯒ ꯊꯤꯜꯂꯗꯅ꯫ ꯀꯩꯅꯣ, ꯀꯩꯅꯣ ꯌꯥꯝ ꯊꯨꯅ ꯄꯥꯜꯂꯤꯁꯤꯅ? ꯑꯥꯎ, ꯑꯌꯣ꯫ ꯊꯤꯟꯅꯤꯌꯦ ꯅꯪ, ꯊꯤꯟꯅꯦꯕ꯫ ꯁꯤꯡꯖꯨꯕꯨ ꯑꯗꯨꯛ ꯌꯥꯝꯅ ꯆꯥꯕ ꯍꯧꯅꯕ꯭ꯔꯣ? ꯃꯣꯔꯣꯛꯇꯨꯗ ꯇꯞꯇꯥꯏ ꯊꯥꯛꯆꯜꯂꯦ꯫ ꯑꯗꯒꯤ ꯃꯤꯃꯤ ꯍꯥꯏꯕ꯭ꯔꯥ ꯀꯔꯤꯅꯣ, ꯍꯩꯅꯈꯤꯗ꯭ꯔꯦ ꯃꯅꯝ, ꯃꯗꯨ ꯑꯃꯁꯨ ꯇꯞ ꯇꯥꯏꯈꯩ ꯍꯥꯞꯆꯜꯂꯦ꯫ ꯂꯩꯁꯥꯕꯤ ꯑꯉꯥꯡ ꯏꯟꯈꯠꯂꯛꯄꯅ ꯆꯥꯕꯁꯤ ꯃꯉꯥꯏꯈ꯭ꯔꯦ꯫ ꯆꯍꯤꯗꯤ ꯑꯥ ꯌꯧꯔꯀꯥꯟꯁꯤꯗ꯫ ꯊꯤꯟꯅꯤ ꯅꯪ, ꯊꯤꯟꯅꯤ꯫ ꯑꯁ, ꯃꯣꯏ ꯄꯥꯕꯨꯡ, ꯌꯥꯗ꯭ꯔꯦꯕꯣ꯫ ꯑꯩ ꯈꯣꯡ ꯍꯥꯝꯊꯗꯣꯔꯕ꯭ꯔꯥ ꯀꯩꯅꯣꯝ ꯇꯧꯔꯦꯗ꯫ ꯑꯁ, ꯌꯥꯗ꯭ꯔꯦ, ꯌꯥꯗ꯭ꯔꯦ꯫ ꯃꯣꯏ ꯄꯥꯕꯨꯡ, ꯁꯤꯡꯖꯨꯁꯦ ꯑꯝꯇ ꯁꯪꯕꯤꯔꯝꯃꯣ꯫ ꯑꯩ ꯇꯣꯏꯂꯦꯠꯇ ꯑꯝꯇ ꯆꯪꯉꯨꯒꯦꯕ꯫ ꯑꯁ, ꯌꯥꯗ꯭ꯔꯦ, ꯌꯥꯗ꯭ꯔꯦ, ꯑꯌꯣꯝ꯫ ꯑꯣ, ꯁꯤꯡꯖꯨꯒ ꯂꯥꯏꯔꯤ꯫ ꯆꯪꯉꯨꯔꯣ, ꯆꯪꯉꯨꯔꯣ ꯑꯝꯇ꯫ ꯁ꯭ꯋꯥꯏꯗꯒꯅꯦ ꯇꯧꯕꯤꯔꯛꯑꯅꯨ꯫ ꯆꯠꯂꯣ, ꯆꯠꯂꯣ꯫ ꯈꯔ ꯊꯨꯅ ꯑꯝꯇ꯫ ꯑꯁ, ꯀꯔꯤꯅꯣ ꯊꯣꯡꯒ ꯑꯃꯨꯛ ꯂꯣꯜꯂꯝꯃꯤꯁꯤꯅ? ꯀꯅꯥ ꯑꯃꯨꯛ ꯂꯩꯔꯤꯖꯥꯠꯅꯣ ꯃꯅꯨꯡꯁꯤꯗ? ꯑꯁ, ꯇꯥꯟꯖꯥꯅ ꯃꯔꯣꯟ ꯑꯃ ꯆꯤꯠ ꯇꯧꯔꯀꯥꯟꯁꯤꯗ꯫ ꯑꯣ, ꯂꯦꯇ꯭ꯔꯤꯟꯁꯤꯕꯨ ꯀꯅꯥ ꯂꯩꯒꯦ? ꯈꯔ ꯊꯨꯅ ꯑꯝꯇ ꯊꯣꯛꯂꯛꯑꯣ꯫ ꯌꯥꯗ꯭ꯔꯦ ꯋꯥꯅꯤ꯫ ꯑꯁ, ꯊꯣꯛꯀꯦ ꯇꯧꯔꯤꯉꯩꯁꯤꯗ ꯀꯅꯥꯅꯣ ꯑꯃꯨꯛ ꯀꯧꯔꯛꯏꯁꯤꯅ? ꯏꯃꯥ ꯃꯥꯜꯂꯤꯗ꯫ ꯍꯣ, ꯀꯅꯥꯅꯣ ꯊꯣꯡꯒ ꯑꯃꯨꯛ ꯊꯤꯜꯂꯛꯏꯁꯤꯕꯣ? ꯑꯁ, ꯇꯟꯖꯥꯁꯤꯗ ꯑꯃꯨꯛ ꯍꯪꯉꯒ ꯂꯩꯔꯦꯅꯦ꯫ ꯁꯠ ꯁꯠ ꯊꯨꯅ ꯊꯣꯛꯂꯛꯄ ꯌꯥꯗ꯭ꯔꯣ ꯁꯤꯕꯣ? ꯍꯣ, ꯅꯣꯏ ꯅꯃꯥꯅꯦ, ꯅꯅꯦꯝꯄꯣꯛ꯫ ꯊꯨꯅ ꯊꯣꯛꯂꯛꯑꯣ ꯍꯥꯏꯕꯅꯦ꯫ ꯌꯥꯗ꯭ꯔꯦꯕ꯫ ꯑꯁ꯫ ꯏꯃꯥ, ꯀꯅꯥ ꯂꯥꯛꯏꯅꯣ? ꯉꯥꯏꯍꯥꯛꯇꯪ ꯐꯝꯃꯝꯃꯣꯅ ꯍꯥꯏꯌꯣ꯫ ꯂꯣꯏꯔꯦ, ꯂꯣꯏꯔꯦ, ꯊꯣꯛꯂꯛꯑꯒꯦ꯫ ꯃꯁꯤꯒꯤ ꯅꯨꯄꯤꯁꯦ ꯄꯨꯔꯥ ꯃꯍꯥꯆꯟꯗꯥ ꯅꯨꯄꯤꯅꯤꯀꯣ꯫ ꯍꯣ, ꯃꯤ ꯂꯥꯛꯏ ꯍꯥꯏꯕ ꯅꯠꯇꯦꯅꯦ꯫ ꯈꯣꯡ ꯍꯥꯝꯅꯤꯡꯕꯅ ꯁꯤꯗꯧꯔꯦ꯫ ꯈꯔ ꯊꯨꯅ ꯊꯣꯛꯂꯛꯎ ꯍꯥꯏꯕꯅꯤꯅꯦ꯫ ꯑꯣ, ꯑꯩꯈꯣꯏ ꯃꯥꯅ ꯉꯁꯥꯏꯗꯒꯤ ꯀꯣꯏꯀꯧ ꯀꯧꯔꯤꯁꯤꯗꯤ ꯃꯊꯤ ꯐꯥꯏꯅꯤꯡꯕꯒꯤ ꯑꯣꯏꯔꯦ꯫ ꯐꯩ, ꯐꯩ꯫ ꯈꯪꯅꯤꯗꯅ ꯉꯁꯤꯗꯤ꯫ ꯉꯁꯤꯒꯤ ꯅꯨꯃꯤꯠꯁꯤꯃꯗꯤ ꯑꯩꯒꯤ ꯅꯨꯃꯤꯠ ꯇꯥꯔꯦ꯫ ꯐꯥꯏꯍꯜꯂꯣꯏꯕ ꯍꯧꯖꯤꯛ꯫ ꯍꯅꯨꯕꯤ ꯃꯊꯤ ꯆꯤꯠꯍꯟꯒꯦ ꯈꯪꯉꯤ꯫ ꯑꯣ, ꯑꯩꯗꯤ ꯃꯤ ꯂꯥꯛꯑꯦꯅ ꯇꯥꯔꯨꯔꯦ꯫ ꯏꯃꯥ, ꯃꯤꯅꯤꯠ 10ꯃꯨꯛꯇ ꯉꯥꯏꯔꯝꯃꯣ꯫ ꯑꯩꯁꯨ ꯆꯪꯕꯗ ꯉꯥꯏꯔꯤꯌꯦ꯫ ꯄꯔꯞ ꯄꯔꯞ ꯊꯣꯛꯂꯛꯑꯒꯦ ꯑꯗꯨꯒ꯫ ꯐꯝꯃꯒ ꯂꯩꯊꯣꯛꯀꯦ, ꯅꯨꯡꯉꯥꯏꯖꯩ꯫ ꯀꯔꯤ? ꯃꯤꯅꯤꯠ 10 ꯉꯥꯏꯌꯣꯕ? ꯀꯔꯤꯅꯣ? ꯁꯦꯀꯦꯟ ꯑꯃꯃꯨꯛ ꯉꯥꯏꯕ ꯉꯝꯃꯔꯣꯏꯗꯕꯁꯤꯗ ꯃꯤꯅꯤꯠ 10 ꯉꯥꯏꯌꯣꯕ? ꯍꯦ, ꯇꯧꯅꯨ, ꯇꯧꯅꯨ꯫ ꯊꯣꯛꯂꯛꯑꯣ꯫ ꯌꯥꯝ ꯊꯨꯅ ꯊꯣꯛꯂꯛꯑꯣ ꯍꯥꯏꯁꯤꯅꯦ꯫ ꯑꯁ, ꯏꯃꯥ, ꯑꯩꯗꯣ ꯆꯪꯕꯗ ꯉꯥꯏꯔꯤ ꯍꯥꯏꯕ꯫ ꯅꯨꯡꯖꯪꯁꯨ ꯈꯔ ꯂꯩꯔꯤꯗꯨꯗꯤ ꯑꯩꯗꯤ꯫ ꯑꯗꯣ ꯌꯥꯔꯤꯈꯩꯕꯨꯗꯤ ꯊꯨꯔꯛꯀꯦ꯫ ꯉꯥꯛꯇꯪ ꯉꯥꯏꯔꯝꯃꯣ, ꯀꯨꯏꯔꯣꯏꯕ꯫ ꯅꯨꯡꯉꯥꯏꯖꯩ꯫ ꯍꯦ, ꯊꯕꯥ ꯍꯥꯏꯕꯤ, ꯃꯀꯨ ꯄꯣꯛꯅ ꯋꯥꯔꯛꯇꯕꯤ꯫ ꯊꯨꯅ ꯊꯣꯛꯂꯛꯑꯣ꯫ ꯅꯪꯕꯨ ꯉꯁꯥꯏꯅ ꯂꯣꯏꯔꯦ ꯂꯣꯏꯔꯦ ꯍꯥꯏꯈꯤꯕꯗꯥꯏꯅꯦ? ꯑꯩꯅ ꯑꯩ ꯆꯪꯉꯛꯀꯦ ꯍꯥꯏꯔꯨꯕꯗꯒꯤꯅꯤꯅꯦ ꯅꯪꯅ ꯉꯥꯛꯇꯪ ꯉꯥꯏꯈꯣ ꯀꯥꯏꯅ ꯇꯧꯔꯤꯗꯣ꯫ ꯊꯣꯛꯂꯛꯑꯣ, ꯊꯣꯛꯂꯛꯑꯣ, ꯌꯥꯝ ꯊꯨꯅ ꯊꯣꯛꯂꯛꯑꯣ꯫ ꯊꯣꯡꯁꯦ ꯀꯧꯈꯥꯏꯔꯛꯆꯅꯤ꯫ ꯊꯨꯅ ꯊꯨꯅ ꯊꯣꯛꯂꯛꯎ꯫ ꯏꯃꯥ, ꯏꯃꯥꯅ ꯍꯥꯏꯔꯤꯗꯣ ꯕꯅꯥꯟ ꯑꯃ ꯏꯔꯥꯟ ꯂꯥꯟꯗ꯭ꯔꯣ? ꯃꯀꯨꯕꯣꯛꯅꯕꯨ ꯀꯃꯥꯏ ꯋꯥꯔꯛꯇꯣꯏꯅꯣ? ꯅꯃꯥꯅ ꯋꯥꯔꯛꯇꯕꯤ ꯍꯥꯏꯌꯣ꯫ ꯀꯔꯤꯅꯣ, ꯈꯣꯡ ꯍꯥꯝꯅꯤꯡꯕ ꯍꯦꯟꯃꯟꯗꯅ ꯀꯔꯤꯅꯣ, ꯕ꯭ꯔꯦꯟꯒ ꯂꯣꯏ ꯆꯣꯏꯔꯕ꯭ꯔꯥ ꯀꯩꯅꯣꯝ ꯇꯧꯔꯦꯗ꯫ ꯅꯨꯡꯉꯥꯏꯖꯩ, ꯅꯨꯡꯉꯥꯏꯖꯩ꯫ ꯍꯦ ꯊꯕꯥ ꯍꯥꯏꯕꯤ, ꯑꯃꯨꯛꯇꯗꯤ ꯊꯣꯛꯂꯛꯑꯣ, ꯀꯩꯗꯧꯔꯒꯦ? ꯏꯁꯥꯁꯦ ꯁꯪꯁꯥꯔ ꯑꯃꯗ ꯂꯩꯕꯗꯧ ꯇꯧꯁꯜꯂꯛꯑꯦꯅꯦ ꯅꯪꯕꯨ꯫ ꯀꯔꯤꯅꯣ ꯑꯩꯅ ꯇꯧꯔꯤꯁꯤꯕꯨ? ꯑꯁ, ꯍꯨꯃꯥꯡꯒ ꯂꯣꯏ ꯀꯥꯡꯉꯦꯗ꯫ ꯑꯁ, ꯀꯃꯥꯏꯅ ꯇꯧꯅꯤ ꯁꯤꯗꯤ? ꯈꯥꯡꯕ ꯉꯝꯕꯒꯤ ꯄꯥꯡꯒꯜ ꯂꯩꯁꯤꯜꯂꯛꯇ꯭ꯔꯦ꯫ ꯑꯁ, ꯇꯧꯔꯦꯗꯣ, ꯇꯧꯔꯦꯗꯣ꯫ ꯑꯁꯤ ꯍꯧꯗꯣꯡꯁꯤꯅ ꯃꯔꯣꯟ ꯑꯃ ꯀꯗꯥꯏꯗꯒꯤꯅꯣ? ꯑꯩ ꯌꯥꯝ ꯀꯞꯅꯤꯡꯉꯦꯗ ꯑꯩ꯫ ꯑꯣ, ꯃꯣꯏ ꯄꯥꯕꯨꯡ, ꯑꯝꯇ ꯂꯥꯛꯑꯣ꯫ ꯑꯩꯗꯣ ꯀꯩꯅꯣꯝꯃ ꯇꯧꯁꯟꯈ꯭ꯔꯦꯕ꯫ ꯅꯃꯧ ꯅꯨꯄꯤꯅꯅꯦ ꯑꯩ ꯑꯣꯠꯂꯤꯁꯦ ꯑꯝꯇ ꯌꯦꯡꯉꯨ ꯂꯥꯎ꯫ ꯏꯁ, ꯃꯅꯝꯁꯤꯗꯤ꯫ ꯍꯥꯎꯈꯣꯕ꯫ ꯁꯤꯡꯖꯨꯗꯣ ꯌꯥꯝ ꯍꯥꯎꯈꯣꯕ ꯅꯪ꯫ ꯂꯨꯄꯥ 30ꯒꯤ ꯁꯤꯡꯖꯨꯗꯨꯕꯨ ꯅꯊꯟꯇ ꯆꯥꯏ꯫ ꯍꯧꯖꯤꯛꯇꯤ ꯍꯥꯎꯕꯒꯤ ꯃꯍꯩ ꯐꯪꯉꯦ꯫ ꯐꯅ ꯑꯗꯨꯝ ꯅꯨꯡꯉꯥꯏꯔꯤꯅꯦ ꯍꯥ? ꯃꯣꯏ ꯄꯥꯕꯨꯡ, ꯄꯨꯛꯅꯤꯡ ꯌꯥꯝ ꯅꯨꯡꯁꯤꯔꯤꯉꯩꯁꯤꯗꯅꯦ, ꯌꯥꯝ ꯇꯧꯁꯤꯜꯂꯛꯀꯅꯨ ꯑꯗꯨꯃꯥꯏꯅꯒ꯫ ꯑꯩꯅ ꯁꯥꯎꯔꯛꯑꯗꯤꯅꯦ꯫ ꯀꯗꯥꯏꯗ ꯑꯃꯨꯛ ꯆꯠꯇꯣꯔꯦ ꯂꯣꯏꯁꯤꯜꯂꯤꯗꯨꯅ? ꯍꯧꯖꯤꯛꯇ ꯅꯠꯇ꯭ꯔꯣ ꯁꯤꯡꯖꯨꯗꯣ ꯅꯊꯟꯗ ꯆꯥꯕꯒꯤ ꯅꯈꯣꯡ ꯍꯥꯝꯊꯗꯅ ꯇꯧꯔꯤꯗꯣ? ꯅꯠꯇꯦ, ꯀꯗꯥꯏꯗ ꯑꯃꯨꯛ ꯆꯠꯇꯣꯔꯒꯦꯕ? ꯃꯣꯏ ꯄꯥꯕꯨꯡ, ꯉꯁꯥꯏꯅꯦ ꯈꯣꯡ ꯍꯥꯝꯊꯕꯗ ꯏꯁꯥꯁꯦ ꯂꯣꯏ ꯁꯣꯟꯊꯈ꯭ꯔꯦ꯫ ꯉꯥ ꯃꯆꯥ ꯑꯝꯇ ꯀꯩꯊꯦꯜꯗꯒꯤ ꯌꯦꯡꯉꯨꯒꯦꯅ ꯇꯧꯕꯅꯤ꯫ ꯏꯁꯥꯁꯦ ꯌꯥꯗ꯭ꯔꯦ ꯑꯃꯨꯛꯇꯣꯏꯕ꯫ ꯁꯣꯟꯊꯈꯤꯕꯁꯤꯅ, ꯁꯣꯟꯊꯈꯤꯕꯁꯤꯅ꯫ ꯅꯣꯏꯒꯤ ORS ꯀꯥꯏꯗꯣ ꯊꯛꯑꯒꯅꯦ ꯀꯟꯈꯠꯄꯤꯕ ꯖꯥꯠ ꯅꯠꯇꯦ꯫ ꯉꯥ ꯑꯗꯨꯃ ꯆꯥꯔꯕꯗꯤ ꯈꯔꯗꯤ ꯀꯟꯈꯠꯅꯤꯗꯅ꯫ ꯍꯦ, ꯒꯨꯂꯤ O2 ꯆꯥꯔꯤꯗꯣ ꯑꯗꯨꯐꯥꯎ ꯇꯨꯝꯃꯝꯈꯤꯔꯣꯏ꯫ ꯑꯗꯨꯒ ꯉꯥ ꯑꯃꯨꯛ ꯆꯥꯁꯟꯗꯣꯔꯕ? ꯏꯃꯥꯏ ꯄꯦꯝꯃ꯫ ꯏꯕꯦꯝꯃ, ꯅꯪ ꯍꯦꯟꯃꯜꯂꯤꯀꯣ ꯅꯪ꯫ ꯃꯣꯏ ꯄꯥꯎ, ꯑꯩꯅ ꯉꯥ ꯃꯆꯥ ꯑꯃꯈꯛ ꯆꯥꯖꯒꯦ ꯍꯥꯏꯕꯁꯤꯗ ꯌꯥꯝ ꯌꯦꯡꯁꯤꯟꯅꯔꯣꯏꯁꯤꯗ꯫ ꯑꯩ ꯑꯝꯇ ꯂꯩꯔꯨꯈꯤꯒꯦ꯫ ꯅꯨꯃꯤꯠ ꯇꯥꯔꯗꯤꯅꯦ ꯊꯣꯛꯄ ꯇꯜꯂꯦ, ꯂꯩꯔꯛ ꯑꯁꯦ ꯄꯨꯡꯃꯝ ꯍꯦꯛ ꯃꯝꯕ꯫ ꯑꯩ ꯑꯝꯇ ꯂꯩꯔꯨꯈꯤꯒꯦ ꯃꯣꯏ ꯄꯥꯕꯨꯡ꯫ ꯑꯩꯕꯨ ꯀꯃꯥꯏꯅ ꯉꯥꯡꯅꯗꯣꯏꯅꯣ ꯁꯤꯕꯣ? ꯃꯁꯤꯒꯤ ꯅꯨꯄꯤ ꯑꯉꯥꯎꯕꯤꯁꯦ, ꯃꯁꯦ ꯉꯁꯥꯏꯗꯅꯦꯕ ꯃꯈꯣꯡ ꯍꯥꯝꯊꯔꯤꯁꯦ꯫ ꯃꯃꯧ ꯅꯨꯄꯤ ꯑꯁꯤꯁꯨ ꯃꯃꯥ ꯑꯉꯥꯎꯕꯤꯁꯤꯒ ꯆꯞ ꯍꯦꯛ ꯃꯥꯟꯅꯩꯅꯦ꯫ ꯑꯃꯁꯤꯅ ꯊꯣꯛꯂꯛꯑꯣ ꯌꯦꯡꯉꯣ, ꯊꯣꯛꯂꯛꯇ꯭ꯔꯤꯅꯦꯕ ꯂꯦꯇ꯭ꯔꯤꯟ ꯃꯅꯨꯡꯗꯒꯤ꯫ ꯃꯅꯦꯝꯕꯣꯛ ꯑꯁꯤꯅꯅꯦ ꯈꯔ ꯉꯥꯎꯕꯒ ꯆꯞ ꯍꯦꯛ ꯃꯥꯟꯅꯩ꯫ ꯃꯄꯥꯟꯗ ꯍꯦꯛ ꯃꯊꯤ ꯆꯤꯠꯍꯜꯂꯦꯗꯣ, ꯃꯃꯧ ꯅꯨꯄꯤꯁꯤꯅ ꯊꯣꯡ ꯍꯥꯡꯇꯣꯛꯎ ꯌꯥꯗꯗꯅ ꯐꯖꯔꯦꯕ꯫ ꯀꯔꯤꯅꯣ ꯇꯧꯔꯤꯁꯤꯕꯣ ꯑꯩꯈꯣꯏ ꯏꯃꯨꯡꯁꯤꯕꯣ? ꯀꯔꯝꯕ ꯃꯇꯝꯗꯅꯣꯕ ꯃꯃꯧ ꯅꯨꯄꯤ ꯑꯁꯤꯒ ꯃꯅꯦꯝꯄꯣꯛ ꯑꯁꯤꯒ ꯅꯨꯡꯁꯤꯅꯔꯛꯇꯣꯏꯁꯤꯕꯣ? ꯑꯣꯟꯊꯣꯛꯅ ꯃꯊꯥ ꯁꯥꯈ꯭ꯔꯦꯗ꯫ ꯃꯧ ꯂꯥꯛꯇ꯭ꯔꯤꯉꯩꯗꯅꯦ ꯉꯥ ꯉꯧꯕꯁꯦ ꯁꯠ ꯁꯠ ꯑꯝꯇ ꯂꯣꯏꯁꯤꯟꯒꯦ꯫ ꯇꯥꯟꯖꯥꯁꯤꯗ ꯐꯠꯀ ꯆꯪꯁꯤꯜꯂꯛꯑꯗꯤ, ꯑꯁ, ꯍꯦ ꯁꯣꯔ, ꯃꯧ ꯆꯪꯕꯤꯔꯛꯇꯕꯤ, ꯉꯥꯁꯦ ꯑꯃꯨꯛꯇꯗꯤꯅꯦ ꯉꯧꯕ ꯂꯣꯏꯖꯈꯤꯒꯦꯀꯣ, ꯆꯪꯍꯟꯕꯤꯔꯛꯀꯅꯨ ꯑꯝꯇ꯫ ꯑꯩꯈꯣꯏꯒꯤ ꯃꯧ ꯑꯁꯦ ꯌꯥꯝꯅ ꯐꯠꯇꯕ ꯅꯨꯄꯤꯅꯤꯀꯣ ꯃꯁꯦ꯫ ꯌꯦꯡꯉꯨꯅꯦ, ꯃꯥꯅ ꯉꯝꯕꯕꯨ ꯑꯩꯕꯨ ꯊꯤꯒ ꯆꯤꯠꯍꯜꯂꯗꯅ ꯂꯦꯇ꯭ꯔꯤꯟꯁꯦ ꯃꯥꯅ ꯃꯥꯒꯤ ꯑꯋꯨꯟꯄꯣꯠ ꯑꯣꯏꯅ ꯄꯨꯔꯛꯄꯗꯨ ꯃꯉꯥꯏꯈ꯭ꯔꯦꯅꯦ꯫ ꯏꯁ, ꯉꯥꯛꯇꯪ ꯉꯥꯏꯌꯨ, ꯃꯤꯅꯤꯠ 10ꯗꯪ ꯀꯥꯏꯅ꯫ ꯑꯩꯅ ꯊꯣꯛꯂꯛꯑꯣꯗꯅꯀꯣ, ꯊꯣꯛꯂꯛ ꯑꯣꯏꯅ ꯊꯣꯛꯂꯛꯇ꯭ꯔꯤꯕꯅꯦꯕ ꯃꯥꯒꯤꯗꯣ꯫ ꯄꯤꯖꯔꯣꯏ, ꯉꯥꯒ ꯑꯝꯇ ꯄꯤꯖꯔꯣꯏ ꯉꯁꯤ꯫ ꯏꯆꯥ ꯅꯨꯄꯥ ꯑꯁꯤꯗꯤꯅꯦ ꯅꯨꯡꯁꯤ, ꯑꯗꯨꯕꯨꯅꯦ ꯃꯧ ꯅꯨꯡꯁꯤꯗꯕꯅꯤꯅ ꯃꯥꯁꯨ ꯄꯤꯖꯗꯕ ꯇꯥꯕꯅꯤ꯫ ꯍꯦꯛ ꯄꯤꯖꯔꯨꯕꯗꯅꯦ ꯄꯥꯎ ꯇꯝꯗꯣꯔꯤꯕꯅꯤ, ꯑꯩꯒꯤꯗꯤ ꯉꯥ ꯍꯥꯞꯄꯤ ꯈꯣꯠꯂꯤꯅ꯫ ꯑꯗꯨꯅꯅꯦ ꯄꯤꯖꯗꯕꯒꯤ ꯄꯤꯖꯗꯕ, ꯏꯆꯥ ꯅꯨꯄꯥ ꯑꯁꯤꯁꯨ ꯄꯤꯖꯔꯔꯣꯏ꯫ ꯃꯣꯏ ꯄꯥꯕꯨꯡꯒ ꯑꯩꯒꯗꯪꯅꯦ ꯆꯥꯗꯣꯏꯁꯦ꯫ ꯍꯩꯁ, ꯀꯅꯥꯅꯣꯅꯦ ꯒ꯭ꯔꯣꯡ ꯒ꯭ꯔꯥꯡ ꯒ꯭ꯔꯣꯡ ꯒ꯭ꯔꯥꯡꯒ ꯇꯧꯔꯤꯁꯤꯕꯣ? ꯃꯧ ꯂꯥꯛꯑꯖꯥꯠꯂꯥ? ꯏꯁ, ꯉꯥ ꯉꯧꯕꯒꯤ ꯃꯅꯝꯒꯁꯦ ꯇꯥꯍꯟꯕ ꯌꯥꯕꯖꯥꯠ ꯅꯠꯇꯦ꯫ ꯐꯦꯟ ꯑꯝꯇ ꯊꯥꯒꯦ, ꯃꯅꯝꯁꯦ ꯄꯥꯏꯊꯣꯛꯈꯤꯅꯕ꯫ ꯑꯩꯈꯣꯏꯒꯤ ꯃꯧ ꯐꯠꯇꯕꯤ ꯑꯁꯦ ꯉꯥ ꯉꯧꯋꯦ ꯀꯥꯏꯅꯒ ꯈꯪꯍꯟꯕ ꯌꯥꯕꯖꯥꯠ ꯅꯠꯇꯦ꯫ ꯍꯣꯏꯃꯥ, ꯈꯪꯉꯤꯍꯦ꯫ ꯀꯩꯅꯣ ꯃꯣꯏ ꯄꯥꯕꯨꯡ, ꯆꯪꯉꯒꯦ ꯈꯣꯠꯀꯦꯒ ꯑꯃꯠꯇ ꯍꯥꯏꯔꯝꯗ꯭ꯔꯤꯗꯨꯕꯣ? ꯈꯔ ꯈꯔꯁꯨ ꯍꯥꯏꯔ ꯍꯥꯏꯔ ꯆꯪꯉꯛꯄ ꯌꯥꯗ꯭ꯔꯣ? ꯏꯍꯦ, ꯀꯔꯤꯅꯣꯅꯦ ꯍꯥꯏꯔꯤꯁꯤꯕꯣ? ꯆꯥꯛꯈꯨꯝꯃꯥꯡ ꯆꯪꯕꯁꯤꯕꯨ ꯑꯩ ꯑꯝꯇ ꯆꯥꯛꯈꯨꯝꯃꯥꯡ ꯆꯪꯉꯛꯀꯦꯅ ꯍꯥꯏꯔ ꯆꯪꯉꯛꯀꯗ꯭ꯔꯣ? ꯅꯠꯇꯦ, ꯅꯪꯒꯤꯗꯨꯕꯨ ꯉꯥꯗꯣ ꯇꯥꯎꯔꯤꯔꯣ ꯅꯠꯇ꯭ꯔꯒ ꯊꯣꯡꯉꯤꯔꯣ ꯅꯪꯒꯤꯗꯨꯕꯨ? ꯑꯁ, ꯑꯩꯗꯤ ꯅꯃꯧ ꯅꯨꯄꯤ ꯆꯪꯉꯛꯑꯕꯣꯏ ꯅꯤꯡꯉꯨꯔꯦꯍꯦ꯫ ꯉꯥꯒ ꯊꯣꯡꯉꯣꯏꯗ, ꯀꯩꯗꯧꯕꯩ ꯉꯥ ꯊꯣꯡꯗꯣꯏꯅꯣ? ꯁꯧꯒ꯭ꯔꯤ ꯊꯣꯡꯉꯦ, ꯁꯧꯒ꯭ꯔꯤ꯫ ꯉꯥ ꯇꯥꯎꯔꯤꯁꯤꯗꯤꯅꯦ, ꯃꯣꯏ ꯄꯥꯕꯨꯡꯒ ꯑꯩꯒ ꯈꯛ ꯆꯥꯅꯅꯕ꯫ ꯍꯩ, ꯏꯃꯨꯡꯁꯤꯗ ꯉꯥ ꯄꯨꯁꯤꯜꯂꯛꯑꯒ ꯏꯕꯥꯅꯤꯈꯛ ꯆꯥꯕ ꯌꯥꯕ꯭ꯔꯣ? ꯇꯧꯅꯨ, ꯇꯧꯅꯨ꯫ ꯑꯗꯨꯒꯨꯝꯕ ꯅꯥꯞ ꯆꯥꯗꯕ ꯊꯕꯛꯇꯣ ꯇꯧꯅꯨꯀꯣ꯫ ꯃꯤꯒꯤ ꯃꯊꯃꯣꯏ ꯁꯤꯛꯀꯗꯕ ꯊꯕꯛ ꯇꯧꯒꯅꯨ꯫ ꯄꯨꯟꯅ ꯆꯥꯒꯗꯕꯅꯤꯀꯣ꯫ ꯏꯁ, ꯅꯃꯧ ꯅꯨꯄꯤ ꯑꯁꯤꯗꯤ ꯅꯥꯞ ꯌꯥꯝ ꯆꯥꯔꯦꯍꯦ꯫ ꯑꯩꯅ ꯅꯥꯞ ꯆꯥꯗ꯭ꯔꯕꯅꯦꯕ꯫ ꯃꯥꯅ ꯑꯩꯉꯣꯟꯗ ꯇꯧꯔꯤ ꯃꯌꯥꯝꯁꯦ ꯃꯣꯏ ꯄꯥꯕꯨꯡꯁꯨ ꯎꯔꯤ ꯅꯠꯇ꯭ꯔꯣ? ꯄꯤꯖꯔꯣꯏ, ꯄꯤꯖꯔꯣꯏ ꯌꯥꯎꯅ ꯄꯤꯖꯗ꯭ꯔꯤꯕꯅꯤ꯫ ꯄꯤꯖꯔꯣꯏꯕ, ꯉꯁꯤꯁꯨꯅꯦ ꯉꯥ ꯇꯥꯎꯔꯤꯁꯦ ꯄꯤꯖꯔꯣꯏꯕ꯫ ꯃꯣꯏ ꯄꯥꯕꯨꯡꯁꯨ ꯃꯤꯆꯪ ꯌꯥꯝ ꯆꯪꯅꯤꯡꯉꯒꯅꯅꯦ ꯃꯣꯏꯒ ꯂꯩꯈ꯭ꯔꯣ꯫ ꯉꯥꯁꯦ ꯑꯩ ꯏꯊꯟꯇ ꯆꯥꯕ ꯇꯥꯕꯅꯤ꯫ ꯑꯁ, ꯅꯨꯡꯁꯤꯅꯅ ꯂꯩꯃꯤꯟꯅꯧ ꯍꯥꯏꯕꯒꯤ ꯋꯥꯅꯤꯅꯦ꯫ ꯑꯗꯨ ꯑꯗꯥꯏ ꯋꯥ ꯅꯠꯇꯦꯕ꯫ ꯑꯗꯣ ꯑꯩꯗꯤ ꯈꯪꯗꯦꯍꯦ, ꯉꯥꯗꯨꯗꯤ ꯑꯩ ꯆꯥꯅꯤꯀꯣ꯫ ꯆꯥꯛꯀꯁꯦ ꯌꯥꯝ ꯂꯥꯝꯃꯕꯅꯤ꯫ ꯂꯣꯏꯁꯜꯂꯣ ꯅꯪꯒꯤꯗꯣ꯫ ꯑꯩ ꯑꯁꯤꯗꯅꯦ ꯐꯥꯏꯜ ꯑꯃꯈꯛꯇ ꯂꯣꯏꯁꯟꯒꯦ꯫ ꯑꯣꯐꯤꯁꯇꯒꯤ ꯂꯣꯏꯁꯟꯕ ꯉꯝꯗꯗꯅ ꯌꯨꯝꯗ ꯄꯨꯔꯛꯑꯕꯅꯤ꯫ ꯆꯥꯛ ꯂꯣꯏꯁꯜꯂꯝꯃꯣꯀꯣ꯫ ꯂꯥꯝꯕꯅ ꯌꯥꯗ꯭ꯔꯕꯅꯤ꯫ ꯑꯗꯨꯅꯦ ꯃꯣꯏ ꯄꯥꯕꯨꯡ, ꯑꯩꯅ ꯍꯥꯏꯕ ꯏꯜꯂꯗꯤ ꯉꯥ ꯆꯥ ꯐꯪꯉꯦ꯫ ꯏꯟꯗ꯭ꯔꯦꯗꯅ ꯉꯥ ꯑꯗꯨꯝ ꯆꯥꯗ꯭ꯔꯦ꯫ ꯂꯣꯏꯁꯤꯜꯂꯒꯦ, ꯂꯣꯏꯁꯤꯜꯂꯒꯦ, ꯉꯥꯏꯍꯥꯛꯇꯪ ꯉꯥꯏꯌꯨ꯫ ꯊꯨꯅ ꯂꯣꯏꯁꯤꯜꯂꯛꯀꯦ꯫ ꯃꯣꯏ ꯂꯥꯛꯇ꯭ꯔꯤꯉꯩꯗꯅꯦ ꯆꯥꯍꯧꯅꯕ ꯇꯧꯁꯤ꯫ ꯊꯕꯥ, ꯏꯃꯥꯅ ꯆꯥꯛ ꯊꯣꯡꯉꯤꯁꯦ ꯅꯪꯁꯨ ꯈꯔ ꯌꯥꯎꯁꯜꯂꯨꯁꯨ ꯌꯥꯗ꯭ꯔꯣ? ꯍꯣꯔꯦꯟꯅꯦ ꯆꯥꯛ ꯆꯥꯕꯗ ꯈꯨ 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 ꯇꯧꯕꯗꯣ ꯑꯩ ꯌꯥꯝ ꯍꯩꯅꯗꯦꯕ꯫ ꯇꯥꯃꯣ, ꯑꯩꯗꯤ ꯆꯥꯛꯈꯨꯝ ꯆꯪꯕꯁꯨ ꯌꯥꯗꯅ ꯍꯤꯟꯖꯥꯡ ꯁꯦꯝꯕꯤꯒꯦ ꯍꯥꯏꯔꯁꯨ ꯁꯧꯒ꯭ꯔꯤꯅꯦ ꯊꯣꯡꯉꯤꯗꯣ꯫ ꯀꯃꯥꯏꯅ ꯁꯦꯝꯃꯨꯗꯣꯏꯅꯣ? ꯁꯧꯒ꯭ꯔꯤꯗꯤ ꯉꯁꯥꯏꯅ ꯃꯜꯂꯒ ꯍꯥꯞꯈ꯭ꯔꯕꯅꯦ ꯏꯃꯥꯅ꯫ ꯀꯩ ꯏꯟꯖꯥꯡ ꯊꯣꯡꯒꯦꯅ ꯍꯪꯕꯅꯦ, ꯁꯧꯒ꯭ꯔꯤ ꯊꯣꯡꯉꯦ꯫ ꯆꯥꯅꯤꯡꯗꯕꯅ ꯂꯣꯏꯔꯦꯗ꯫ ꯅꯨꯡꯁꯥꯅ ꯃꯔꯣꯟ ꯑꯃ ꯁꯥꯕꯅꯦ꯫ ꯍꯣꯔꯦꯟ ꯏꯃꯥꯅ ꯄꯨꯊꯣꯔꯛꯇꯣꯏꯁꯦ ꯌꯦꯡꯉꯨꯀꯣ, ꯃꯣꯔꯣꯛꯁꯨ ꯃꯦꯠꯂꯝꯃꯣꯏ꯫ ꯆꯨꯝꯅꯒꯤ ꯁꯧꯒ꯭ꯔꯤ ꯊꯣꯡꯕꯗꯨꯗꯪꯅꯦ ꯃꯥꯅ ꯄꯨꯊꯣꯔꯛꯇꯣꯏꯁꯦ꯫ ꯑꯩꯕꯨ ꯀꯥꯡꯒꯧꯔ ꯀꯩꯅꯣꯃ ꯂꯩꯍꯧꯔꯨꯕꯅ ꯐꯒꯗ꯭ꯔꯣ? ꯑꯗꯨꯅꯤꯅꯦ, ꯀꯥꯡꯒꯧꯔ ꯀꯔꯤꯅꯣꯃ ꯌꯥꯎꯔꯗꯤ ꯐꯩꯗꯅ꯫ ꯐꯔꯦꯅꯦ, ꯅꯪ ꯗꯨꯀꯥꯟ ꯊꯣꯛꯎꯔꯣ꯫ ꯀꯥꯡꯒꯧꯔ ꯕꯣꯔꯥꯔ ꯍꯦꯟꯖꯥꯡꯂ ꯈꯔ ꯂꯩꯔꯨꯆꯣ꯫ ꯑꯩ ꯆꯥꯛ ꯂꯥꯝꯕꯅ ꯌꯥꯗ꯭ꯔꯕꯅꯤꯀꯣ꯫ ꯑꯩ ꯆꯥꯛ ꯆꯥꯕ ꯍꯧꯔꯝꯃꯗꯕꯅꯤ꯫ ꯆꯠꯂꯣ, ꯈꯔ ꯊꯨꯅ꯫ ꯇꯥꯃꯣ, ꯕꯣꯔꯥ ꯂꯨꯄꯥ 50ꯒꯤ ꯂꯩꯗꯣꯏ ꯁꯔꯨꯛꯄꯨꯗꯤꯅꯦ, ꯂꯨꯄꯥ 50 ꯑꯃ ꯍꯥꯞꯆꯤꯜꯂꯒ ꯍꯤꯟꯖꯥꯡ ꯑꯊꯣꯡꯕ ꯑꯣꯏꯅ ꯂꯩꯕꯅ ꯐꯠꯇ꯭ꯔꯣ? ꯑꯩꯈꯣꯏ ꯃꯔꯤ ꯈꯛꯇꯅꯤ, ꯆꯥꯛ ꯌꯦꯟꯁꯥꯡꯅ ꯀꯌꯥꯝ ꯆꯥꯔꯨꯗꯣꯏꯅꯣ? ꯍꯤꯟꯖꯥꯡ ꯑꯊꯣꯡꯕ ꯑꯣꯏꯅ ꯂꯧꯔꯛꯑꯒꯦꯀꯣ꯫ ꯑꯦ, ꯅꯪ ꯍꯥꯏꯗꯣ ꯌꯥꯏꯅꯦ꯫ ꯐꯔꯦꯅꯦ, ꯍꯦꯟꯖꯥꯡ ꯑꯊꯣꯡꯕ ꯑꯣꯏꯅ ꯂꯧꯔꯛꯑꯣ꯫ ꯑꯗꯣ ꯊꯕꯥ, ꯑꯩ ꯆꯥꯛ ꯂꯥꯝꯕꯅ ꯌꯥꯗ꯭ꯔꯦꯕ꯫ ꯑꯩ ꯆꯥꯛ ꯆꯥꯕ ꯍꯧꯔꯝꯃꯒꯦ꯫ ꯅꯪ ꯑꯣꯏꯅ ꯂꯩꯔꯨꯔꯣꯕ ꯀꯣ꯫ ꯑꯩ ꯆꯥꯕ ꯍꯧꯔꯝꯃꯗꯕꯅꯤꯀꯣ꯫ ꯈꯔ ꯊꯨꯅ ꯂꯥꯛꯑꯣ꯫ ꯍꯥꯏꯗꯤ ꯍꯥꯏꯗꯦ꯫ ꯃꯣꯏ ꯄꯥꯕꯨꯡ, ꯆꯥꯛꯁꯦ ꯍꯥꯟꯅ ꯑꯝꯇ ꯆꯥꯍꯧꯔꯨ ꯂꯥꯛꯑꯣ꯫ ꯅꯆꯥ ꯅꯨꯄꯥ ꯆꯪꯉꯛꯑꯅꯦ ꯃꯤ꯫ ꯆꯥꯛ ꯂꯥꯝꯃꯦ ꯂꯥꯝꯃꯦ ꯌꯥꯝ ꯇꯧꯈꯤꯕꯅꯦ꯫ ꯂꯥꯛꯑꯣꯕ ꯈꯔ ꯊꯨꯅ ꯑꯝꯇ꯫ ꯆꯥꯍꯧꯔꯨ ꯂꯥꯛꯑꯣ ꯃꯤ꯫ ꯆꯥꯛ ꯂꯣꯏꯔꯕ? ꯐꯔꯦ, ꯐꯔꯦ, ꯑꯩ ꯂꯥꯛꯑꯒꯦ꯫ ꯁꯤ ꯑꯝꯇ ꯐꯥꯏꯜꯗꯅꯦ ꯁꯦꯞ ꯇꯧꯔꯝꯈꯤꯒꯦ꯫ ꯆꯠꯂꯝꯃꯣ, ꯑꯩ ꯂꯥꯛꯑꯒꯦ꯫ ꯃꯣꯏ ꯄꯥꯕꯨꯡ, ꯈꯔ ꯊꯨꯅ ꯂꯥꯛꯎꯀꯣ꯫ ꯃꯇꯝ ꯌꯥꯝ ꯐꯠꯇꯦ꯫ ꯁꯠ ꯁꯠ ꯊꯨꯅ ꯂꯥꯛꯎ꯫ ꯀꯩꯅꯣ, ꯃꯣꯏ ꯄꯥꯕꯨꯡꯁꯤꯕꯣ? ꯍꯧꯖꯤꯛꯐꯥꯎ ꯆꯪꯉꯛꯇ꯭ꯔꯤꯁꯤꯕꯨ ꯀꯩꯒꯤꯅꯣ ꯁꯤꯕꯣ? ꯆꯥꯛꯁꯦ ꯊꯤꯔꯒ ꯂꯩꯔꯦ ꯍꯥꯏꯔꯒ ꯀꯔꯤꯅꯣ, ꯀꯔꯤ ꯇꯧꯔ ꯂꯩꯔꯤꯖꯥꯠꯅꯣ ꯁꯤꯕꯣ? ꯂꯥꯛꯑꯔꯣꯏꯗꯧꯅꯤ꯫ ꯈꯔ ꯊꯨꯅ ꯂꯥꯛꯑꯣ ꯍꯥꯏꯔꯝꯃꯗꯤꯅꯦ, ꯁꯨꯡꯂꯥꯛ ꯍꯦꯛ ꯂꯥꯛꯑꯔꯣꯏꯗꯕꯅꯤ꯫ ꯏꯆꯥ ꯅꯨꯄꯥꯒ ꯏꯃꯧ ꯅꯨꯄꯤꯒ ꯎꯗꯅꯕꯅꯤ ꯍꯥꯏꯗꯅ ꯆꯥꯛꯂꯨꯛꯇ ꯉꯥ ꯐꯨꯝꯃꯤꯅꯦꯕ ꯃꯣꯏ ꯄꯥꯕꯨꯡꯒꯤ꯫ ꯑꯁꯤ ꯈꯪꯈ꯭ꯔꯣ, ꯑꯩꯕꯨ ꯀꯃꯥꯏꯅ ꯇꯧꯗꯣꯏꯅꯣꯕ ꯁꯤꯕꯣ? ꯍꯅꯨꯊꯪꯁꯤꯗꯅꯦ ꯆꯣꯞꯄ ꯇꯥꯔꯦꯕ꯫ ꯈꯔ ꯊꯨꯅ ꯂꯥꯛꯑꯒꯦ ꯍꯥꯏꯗꯦꯕ ꯁꯤꯕꯣ꯫ ꯑꯦ, ꯆꯥꯛꯁꯤꯗꯤ ꯉꯁꯥꯏꯅ ꯊꯤꯕ ꯂꯣꯏꯔꯦꯅ꯫ ꯏꯃꯥ, ꯑꯩ ꯆꯥꯛ ꯌꯥꯝ ꯂꯥꯝꯃꯦꯕ꯫ ꯑꯩ ꯆꯥꯕ ꯍꯧꯔꯒꯦꯀꯣ꯫ ꯏꯁ, ꯑꯣ ꯏꯃꯥ, ꯀꯃꯥꯏꯅ ꯇꯧꯅꯤ ꯁꯤꯗꯤ? ꯏꯕꯨꯡꯉꯣ, ꯑꯝꯇ ꯉꯥꯏꯈꯣ꯫ ꯑꯁꯤꯒꯤ ꯆꯥꯛꯁꯤꯗꯤꯅꯦ, ꯅꯪ ꯄꯥꯕꯨꯡꯒꯤꯅꯤ꯫ ꯅꯪꯒꯤ ꯊꯤꯕꯤꯔꯛꯑꯒꯦ ꯍꯧꯖꯤꯛ꯫ ꯉꯥꯛꯇꯪ ꯉꯥꯏꯌꯨꯀꯣ, ꯑꯩ ꯊꯤꯔꯛꯑꯒꯦ꯫ ꯑꯁ, ꯏꯃꯥ, ꯀꯔꯤꯅꯣ? ꯆꯥꯛꯀꯤ ꯆꯥꯛ ꯆꯞ ꯃꯥꯟꯅꯩ, ꯀꯩꯗꯧꯔꯒꯦ? ꯍꯧꯖꯤꯛ ꯊꯤꯗꯣꯏꯗꯣ ꯑꯗꯨꯅ ꯄꯥꯕꯨꯡꯒꯤ ꯑꯣꯏꯍꯜꯂꯣꯕ꯫ ꯑꯁꯤ ꯑꯩ ꯆꯥꯔꯅꯤ꯫ ꯑꯩ ꯆꯥꯛ ꯂꯥꯝꯕꯅ ꯌꯥꯗ꯭ꯔꯦꯕ꯫ ꯆꯒꯪ ꯑꯣꯏꯔꯁꯨꯅꯦ, ꯑꯩ ꯊꯨꯝ ꯇꯣꯠꯂ ꯆꯥꯔꯅꯤ꯫ ꯅꯃꯧ ꯅꯨꯄꯤꯅ ꯍꯦꯟꯖꯥꯡ ꯂꯩꯕ ꯆꯠꯈꯤꯕꯅꯦ꯫ ꯑꯗꯨ ꯉꯥꯏꯔꯒ ꯄꯨꯟꯅ ꯆꯥꯔꯁꯦꯕ ꯑꯃꯨꯛ꯫ ꯑꯩ ꯆꯥꯕ ꯍꯧꯔꯦ ꯈꯪꯗꯦꯀꯣ꯫ ꯏꯕꯨꯡꯉꯣ, ꯑꯝꯇ ꯉꯥꯏꯈꯣ, ꯀꯩꯗꯧꯔꯒꯦ? ꯆꯥꯛꯁꯦ ꯅꯄꯥꯕꯨꯡꯒꯤꯅꯦ ꯊꯤꯔꯤꯁꯦ꯫ ꯐꯠꯇꯦꯅꯦ꯫ ꯑꯉꯥꯡ ꯍꯥꯟꯅ ꯆꯥꯕ ꯇꯧꯍꯩꯗꯕꯅꯤ ꯀꯣ꯫ ꯅꯪꯒꯤ ꯑꯃꯨꯛ ꯊꯤꯔꯛꯀꯦ꯫ ꯀꯌꯥꯝ ꯀꯨꯏꯔꯨꯅꯦꯒꯦ? ꯉꯥꯏꯍꯥꯛꯇꯪ ꯉꯥꯏꯌꯨ꯫ ꯑꯩ ꯈꯪꯗꯦ꯫ ꯑꯩ ꯆꯥꯕ ꯍꯧꯔꯅꯤ, ꯑꯗꯨ ꯑꯗꯥ ꯑꯩ ꯀꯔꯤꯝ ꯈꯪꯗꯦ꯫ ꯏꯁ, ꯀꯃꯥꯏꯅ ꯇꯧꯅꯤ ꯁꯤꯗꯤ? ꯅꯥꯎꯇꯣꯟ, ꯅꯪꯒꯤ ꯔꯧ ꯊꯣꯡꯕꯗꯣ ꯂꯩꯔꯤꯕꯣ? ꯂꯩꯔꯗꯤꯅꯦ, ꯂꯨꯄꯥ 100 ꯈꯛꯇꯒꯤ ꯇꯝꯕꯤꯌꯨꯕ꯫ ꯑꯦ, ꯏꯇꯩꯃ, ꯀꯔꯤꯅꯣ ꯉꯥ ꯊꯣꯡꯕ ꯅꯨꯃꯤꯠꯇꯨꯗ ꯉꯥ ꯊꯣꯡꯕ ꯑꯃꯨꯛ ꯂꯩꯕ ꯂꯥꯛꯏꯁꯤꯕꯨ? ꯉꯥ ꯊꯣꯡꯕ ꯀꯣꯟꯅꯗ꯭ꯔꯕꯣ? ꯀꯔꯤ ꯍꯥꯏꯔꯤꯅꯣ ꯅꯥꯎꯇꯣꯟ, ꯅꯪꯅ ꯍꯥꯏꯔꯤꯗꯨꯕꯣ? ꯉꯥ ꯊꯣꯡꯕ ꯅꯨꯃꯤꯠꯇ ꯉꯥ ꯊꯣꯡꯕ ꯂꯩꯕ ꯂꯥꯛꯑꯦꯕꯨ ꯀꯩ ꯍꯥꯏꯅꯣ ꯁꯤꯕꯣ? ꯑꯩ ꯒ꯭ꯌꯥꯟ ꯇꯥꯗꯦꯗ ꯅꯪ ꯉꯥꯡꯉꯤꯗꯣ꯫ ꯑꯁ, ꯂꯣꯏꯔꯦꯍꯦ꯫ ꯏꯇꯩꯃꯍꯣꯏꯒꯤ ꯉꯁꯤ ꯉꯥ ꯊꯣꯡꯉꯤꯗꯅ, ꯉꯥ ꯊꯣꯡꯕ ꯅꯨꯃꯤꯠꯇꯨꯗ ꯑꯩꯒꯤꯗ ꯂꯥꯛꯑꯒ ꯉꯥ ꯊꯣꯡꯕ ꯑꯃꯨꯛ ꯂꯩꯕ ꯂꯥꯛꯏꯁꯦ ꯀꯩꯒꯤꯅꯣ ꯍꯥꯏꯕ? ꯉꯥ ꯊꯣꯡꯕꯗꯣ ꯀꯣꯟꯅꯗ꯭ꯔꯕ ꯍꯪꯕꯅꯦ꯫ ꯏꯁ, ꯀꯗꯥꯏꯗꯒꯤ ꯉꯥ ꯊꯣꯡꯗꯣꯏꯕ? ꯍꯣ ꯏꯕꯨꯡꯉꯣ, ꯁꯧꯒ꯭ꯔꯤ ꯊꯣꯡꯍꯧꯋꯦ, ꯁꯧꯒ꯭ꯔꯤ꯫ ꯏꯃꯥꯅꯅꯦ, ꯁꯧꯒ꯭ꯔꯤ ꯊꯣꯡꯍꯧꯋꯦ꯫ ꯁꯧꯒ꯭ꯔꯤ ꯊꯣꯡꯕꯗꯨꯅꯕꯨ ꯆꯥꯕ ꯌꯥꯔꯔꯣꯏꯅ ꯔꯧ ꯊꯣꯡꯕ ꯂꯩꯕ ꯂꯥꯛꯏꯁꯤꯗꯤ ꯅꯪꯉꯣꯟꯗꯒꯤ꯫ ꯀꯗꯥꯏꯗꯒꯤ ꯉꯥ ꯊꯣꯡꯕꯅꯣ? ꯀꯔꯤꯅꯣ ꯍꯥꯏꯁꯤꯕꯣ? ꯑꯁꯦꯡꯕꯒꯤ ꯉꯥ ꯊꯣꯡꯗꯕ꯭ꯔꯣ? ꯏꯅꯦꯅꯗꯤ ꯑꯩꯉꯣꯟꯗꯒꯤ ꯄꯨꯛꯂꯥꯎꯕꯤꯗꯣ ꯀꯦꯖꯤ 1.5ꯅꯤ ꯂꯧꯈ꯭ꯔꯤꯗꯣ꯫ ꯃꯔꯨꯝꯒꯅꯦ ꯌꯥꯝ ꯄꯨꯕꯅꯤ꯫ ꯀꯩꯅꯣ ꯍꯥꯏꯁꯤꯕꯣ? ꯑꯁꯦꯡꯕꯩ ꯉꯥ ꯊꯣꯡꯗꯕ꯭ꯔꯣ? ꯑꯩꯉꯣꯟꯗꯩ ꯉꯥ ꯂꯩꯈꯤꯗ꯫ ꯀꯩꯅꯣ ꯍꯥꯏꯁꯤꯕꯣ? ꯑꯁꯦꯡꯕꯒꯤ ꯉꯥ ꯂꯩꯈꯤꯕ꯭ꯔꯣ? ꯏꯁ, ꯀꯦꯖꯤ 1ꯇ ꯅꯠꯇꯅ 1.5ꯃꯨꯛ ꯂꯩꯈꯤꯑꯕ꯫ ꯀꯔꯤꯅꯣ ꯍꯥꯏꯁꯤꯕꯣ? ꯑꯁ, ꯏꯇꯩꯃ, ꯑꯩꯅ ꯑꯃꯨꯛ ꯐꯥꯒꯤ ꯇꯧꯒꯗ꯭ꯔꯣ? ꯊꯥꯖꯗ꯭ꯔꯁꯨ ꯏꯅꯦꯗ ꯍꯪꯉꯣ ꯀꯩꯗꯧꯔꯒꯦ? ꯀꯦꯖꯤ 1.5ꯅꯤ ꯃꯥꯅ ꯂꯩꯈ꯭ꯔꯤꯗꯣ꯫ ꯄꯨꯡ 4:30 ꯁ꯭ꯋꯥꯏꯗꯕꯨ ꯑꯣꯏꯔꯝꯒꯅꯤ, ꯉꯟꯇꯥ ꯂꯥꯛꯑꯒ ꯂꯩꯈꯤꯕꯅꯤ꯫ ꯅꯨꯡꯗꯥꯡ ꯇꯥꯔꯗꯤ ꯃꯝꯕꯅꯤꯅ ꯀꯤꯖꯩꯌꯦꯅ ꯉꯟꯇꯥ ꯂꯩꯕ ꯂꯥꯛꯄꯅꯤ ꯒꯥꯏꯁꯨ ꯍꯥꯏꯔꯝꯃꯤ ꯑꯩꯉꯣꯟꯗ꯫ ꯍꯪꯉꯨꯅꯦ ꯊꯥꯖꯗ꯭ꯔꯒ꯫ ꯑꯣ, ꯐꯔꯦ ꯐꯔꯦ꯫ ꯑꯩꯒ ꯏꯃꯥꯒ ꯄꯥꯎ ꯐꯥꯎꯅꯗꯕꯒꯤ ꯑꯣꯏꯔꯝꯕꯁꯨ ꯌꯥꯏꯗ꯫ ꯑꯗꯣ ꯅꯥꯎꯇꯣꯟ, ꯔꯧ ꯊꯣꯡꯕꯗꯣ ꯂꯨꯄꯥ 100ꯒꯤ ꯑꯗꯨꯝ ꯇꯝꯁꯤꯜꯂꯛꯑꯣ꯫ ꯍꯣꯔꯦꯟ ꯊꯣꯡꯕꯨ ꯊꯣꯡꯉꯝꯃꯦ, ꯊꯣꯡꯕꯨ ꯊꯣꯡꯉꯝꯗ꯭ꯔꯦ, ꯑꯗꯨꯝ ꯄꯨꯟꯅ ꯑꯗꯨꯝ ꯆꯥꯔꯗꯕꯅꯦ꯫ 100ꯒꯤ ꯍꯥꯏꯕꯅꯤꯀꯣ, 100ꯒꯤ ꯌꯣꯝꯕꯤꯔꯛꯑꯣ꯫ ꯏꯕꯨꯡꯉꯣ, ꯅꯪ ꯆꯥꯛ ꯌꯥꯝ ꯂꯥꯝꯃꯦ ꯍꯥꯏꯕ ꯅꯠꯇ꯭ꯔꯣ? ꯐꯔꯦ ꯐꯔꯦ, ꯆꯥꯛ ꯑꯊꯤꯕ ꯅꯣꯏ ꯄꯥꯕꯨꯡꯒꯤꯁꯦ ꯅꯪ ꯆꯥꯔꯣ꯫ ꯑꯗꯣ ꯅꯈꯨꯠꯇꯣ ꯁꯦꯡꯅ ꯑꯝꯇ ꯍꯥꯝꯗꯣꯛꯎꯆꯣ ꯃꯄꯥꯟꯗ꯫ ꯃꯄꯥꯟꯗꯅꯦ ꯏꯁꯤꯡ ꯑꯐꯕ ꯂꯩꯍꯧꯕꯅꯤ꯫ ꯆꯠꯂꯣ, ꯆꯠꯂꯣ꯫ ꯑꯁ, ꯏꯃꯥ, ꯃꯄꯥꯟꯗꯒ ꯍꯥꯝꯃꯔꯣꯏ꯫ ꯏꯃꯥꯒꯤ ꯈꯨꯖꯥꯝꯗꯣ ꯑꯗꯨꯗ ꯑꯣꯏꯅ ꯍꯥꯝꯃꯒ ꯆꯥꯔꯗꯕꯅꯤ꯫ ꯆꯥꯛ ꯑꯁꯨꯛ ꯌꯥꯝ ꯂꯥꯝꯃ ꯀꯥꯟꯁꯤꯗ ꯀꯩꯗꯧꯕꯩ ꯈꯨꯠ ꯐꯖꯅꯒ ꯍꯥꯝꯗꯣꯏꯅꯣ? ꯈꯨꯠꯁꯦ ꯍꯥꯟꯅꯗꯒꯤꯁꯨ ꯑꯗꯨꯝ ꯍꯥꯝꯃꯒ ꯂꯩꯔꯕꯅꯤ꯫ ꯀꯩꯁꯨ ꯃꯣꯠꯇꯦꯕ꯫ ꯑꯩ ꯉꯝꯃꯔꯣꯏ꯫ ꯏꯃꯥꯒꯤ ꯈꯨꯖꯥꯝꯗ ꯍꯥꯝꯃꯒ ꯑꯗꯨꯝ ꯆꯥꯔꯗꯕꯅꯦ꯫ ꯏꯁ, ꯀꯃꯥꯏꯅ ꯇꯧꯅꯤ ꯑꯩꯗꯤ? ꯃꯥꯅ ꯃꯈꯨꯠ ꯍꯥꯝꯕ ꯆꯠꯈ꯭ꯔꯤꯉꯩꯁꯤꯗꯅꯦ, ꯆꯥꯂꯨꯛꯇꯒꯤ ꯉꯥꯁꯦ ꯂꯧꯊꯣꯛꯍꯧꯒꯦ ꯇꯧꯕꯅꯦꯕ꯫ ꯑꯩꯕꯨ ꯆꯣꯞꯇꯣꯔꯕ ꯇꯧꯔꯤꯁꯤꯕꯣ? ꯃꯁꯤꯒꯤ ꯑꯉꯥꯡꯁꯦ ꯑꯣꯟꯊꯣꯛ ꯐꯠꯈꯤꯗ꯭ꯔꯦꯗꯀꯣ ꯃꯁꯦ꯫ ꯃꯈꯨꯠ ꯑꯁꯦ ꯃꯄꯥꯟꯗ ꯀꯣꯛ ꯍꯥꯝꯃꯨꯒꯦ ꯍꯥꯏꯗꯦꯕꯁꯦ꯫ ꯃꯥꯅ ꯃꯄꯥꯟꯗ ꯍꯥꯝꯃꯨꯔꯗꯤ ꯑꯩꯅ ꯉꯥꯁꯦ ꯂꯧꯊꯣꯛꯄ ꯌꯥꯏꯗꯅ꯫ ꯑꯣꯟꯊꯣꯛꯅ ꯐꯠꯈꯤꯗ꯭ꯔꯕ ꯑꯉꯥꯡꯅꯤ ꯍꯥꯏꯁꯤꯅꯦ ꯑꯩ꯫ ꯑꯩ ꯀꯩꯗꯧꯅꯤ ꯍꯧꯖꯤꯛ? ꯑꯩ ꯀꯩꯗꯧꯗꯣꯏꯅꯣꯕ? ꯑꯩꯕꯨ ꯀꯗꯥꯏꯗꯅꯣꯃ ꯆꯠꯂꯒ ꯁꯤꯔꯨꯔꯁꯤꯔꯣ ꯑꯩꯕꯣ? ꯑꯁ, ꯆꯣꯞꯇꯣꯔꯦꯗ ꯑꯩ꯫ ꯏꯃꯥ, ꯁꯧꯒ꯭ꯔꯤ ꯊꯣꯡꯕꯗꯣ ꯍꯥꯄꯛꯎꯍꯦ, ꯆꯥꯕ ꯍꯧꯔꯒꯦ꯫ ꯏꯁ, ꯀꯃꯥꯏꯅ ꯇꯧꯅꯤ? ꯃꯊꯥ ꯌꯥꯝ ꯁꯥꯔꯦꯕꯣ꯫ ꯑꯩꯕꯨ ꯃꯅꯤꯡ ꯊꯣꯡ ꯐꯥꯎꯗꯣꯛꯑꯒ ꯆꯦꯟꯈ꯭ꯔꯁꯤꯔꯣ ꯑꯩꯕꯣ? ꯏꯕꯨꯡꯉꯣ, ꯇꯧꯗꯤ ꯇꯧꯍꯩꯗꯕꯅꯤꯀꯣ꯫ ꯅꯄꯥ ꯆꯥꯗ꯭ꯔꯤꯉꯩꯗ ꯅꯪꯅ ꯍꯥꯟꯅ ꯆꯥꯒꯦꯅ ꯇꯧꯔꯤꯗꯣ ꯐꯠꯇꯕꯅꯤ꯫ ꯆꯥꯂꯨꯛꯇꯣ ꯅꯪꯒꯤ ꯑꯃ ꯁꯦꯝꯃꯁꯨ ꯌꯥꯕꯗꯨꯕꯨ ꯁꯦꯝꯍꯧꯔꯣ ꯑꯃ ꯐꯖꯅ꯫ ꯌꯥꯔꯅꯤ ꯏꯃꯥ, ꯁꯤ ꯑꯗꯨꯝ ꯆꯥꯔꯒꯦ꯫ ꯏꯪꯉꯦꯕ, ꯍꯥꯎꯔꯔꯣꯏꯕ꯫ ꯑꯩꯈꯣꯏ ꯄꯥꯕꯨꯡꯒꯤꯗꯣ ꯐꯣꯡ ꯐꯣꯡ ꯁꯥꯅ ꯊꯤꯕꯤꯔꯛꯎꯁꯦ ꯑꯝꯇ꯫ ꯑꯩ ꯑꯏꯪꯕꯁꯦ ꯑꯗꯨꯝ ꯆꯥꯁꯤꯜꯂꯒꯦ꯫ ꯏꯁ, ꯀꯩꯅꯣ ꯁꯤꯗꯤ? ꯏꯃꯥ, ꯆꯥꯛꯂꯨꯛ ꯃꯅꯨꯡꯗ ꯀꯩꯅꯣꯝꯃ ꯌꯥꯎꯋꯦ꯫ ꯀꯩꯅꯣ ꯁꯤꯕꯣ? ꯍꯥ? ꯀꯩ ꯌꯥꯎꯋꯦ ꯍꯥꯏꯅꯣ? ꯑꯩꯗꯤ ꯈꯪꯗꯤꯌꯦ꯫ ꯑꯣ, ꯏꯃꯥ, ꯆꯥꯛꯂꯨꯛꯇ ꯁꯤꯒꯤ ꯕꯣꯝꯁꯦ ꯐꯨꯝꯕꯒꯤ ꯑꯣꯏꯔꯦ꯫ ꯉꯁꯥꯏꯗꯒꯤ ꯑꯩꯉꯣꯟꯗ ꯆꯥꯔꯨꯔꯅꯨ, ꯆꯥꯔꯨꯔꯅꯨ, ꯑꯃ ꯊꯤꯔꯛꯑꯒꯦꯅ ꯉꯁꯥꯏꯗꯒꯤ ꯍꯥꯏꯗꯣ꯫ ꯑꯣ, ꯁꯤꯒꯤ ꯑꯣꯏꯔꯦ꯫ ꯌꯥꯗꯦꯀꯣ ꯃꯤꯗꯤ, ꯃꯋꯥ ꯂꯨꯅ ꯇꯧꯏꯀꯣ꯫ ꯆꯥꯛꯂꯨꯛꯇꯒ ꯉꯥꯒ ꯐꯨꯝꯃꯤꯀꯣ꯫ ꯌꯥꯝ ꯊꯤꯅ ꯂꯨꯅ ꯇꯧꯏꯀꯣ, ꯆꯥꯛꯆꯩꯀꯣ꯫ ꯏꯁ, ꯏꯀꯥꯏꯕꯅ ꯁꯤꯔꯦꯗ ꯑꯩꯗꯤ꯫ ꯏꯆꯥ ꯅꯨꯄꯥꯒꯤ ꯃꯃꯥꯡꯗ ꯑꯩꯁꯦ ꯁꯤꯈꯤꯕꯅ ꯍꯦꯟꯅ ꯐꯔꯕꯅꯤꯗ꯫ ꯃꯤꯀꯨꯞꯁꯤꯗꯅꯦ ꯁ꯭ꯋꯥꯏꯅ ꯂꯩꯀ꯭ꯔꯛ ꯑꯍꯣꯕ ꯑꯃ ꯂꯩꯔꯝꯃꯗꯤꯅꯦ ꯉꯁꯥꯏ ꯆꯪꯈ꯭ꯔꯗꯕꯅꯦ ꯑꯩ꯫ ꯑꯁ, ꯀꯔꯤꯅꯣ ꯑꯩꯅ ꯈꯨꯝꯗꯣꯏꯁꯤꯕꯣ? ꯏꯕꯨꯡꯉꯣ, ꯂꯥꯟꯅ ꯑꯝꯇ ꯈꯟꯈꯤꯅꯨ꯫ ꯑꯩꯅꯦ ꯅꯣꯏꯗꯧ ꯇꯧꯗꯦ꯫ ꯑꯩꯅ ꯇꯧꯔꯤꯁꯦ ꯁꯔꯄ꯭ꯔꯥꯏꯖꯅꯤ ꯄꯤꯔꯤꯁꯦ꯫ ꯁꯧꯒ꯭ꯔꯤ ꯊꯣꯡꯉꯦ ꯍꯥꯏꯖꯤꯟꯅꯔꯒꯅꯦ ꯆꯥꯂꯨꯛꯇ ꯉꯥ ꯂꯣꯏ ꯐꯨꯝꯕ ꯉꯁꯤꯗꯤ꯫ ꯅꯪꯒꯤꯁꯨ ꯐꯨꯝꯕꯤꯒꯦ ꯇꯧꯕꯅꯦ꯫ ꯑꯗꯨꯗ ꯅꯣꯏ ꯄꯥꯕꯨꯡꯒꯤ ꯍꯥꯟꯅ ꯆꯥꯛ ꯂꯥꯝꯃꯦ ꯍꯥꯏꯕꯗꯨꯗ ꯊꯤꯕꯩ ꯋꯥꯅꯤ꯫ ꯉꯥ ꯑꯇꯥꯎꯕ ꯃꯌꯥꯝ ꯂꯩꯔꯤ ꯀꯩꯅꯣ, ꯑꯃꯈꯛꯇꯪꯁꯨ ꯅꯠꯇꯅ꯫ ꯀꯔꯤꯅꯣ, ꯀꯩꯗꯧꯕꯒꯤ ꯅꯣꯏ ꯄꯥꯕꯨꯡꯗꯪ ꯄꯤꯖꯗꯣꯏꯅꯣ? ꯚꯥꯞꯇꯤ ꯂꯥꯟꯅ ꯑꯗꯨꯝ ꯈꯜꯂꯤꯅꯦ꯫ ꯅꯣꯏꯅ ꯇꯧꯕꯗꯣ ꯑꯩꯁꯨ ꯇꯧꯔꯝꯗꯕꯩ ꯅꯤꯡꯕ ꯅꯠꯇ꯭ꯔꯣ? ꯇꯁ, ꯀꯝꯗꯧꯏ ꯁꯨꯃꯥꯏꯅ ꯍꯦꯛ ꯍꯥꯏꯖꯤꯟꯕꯨ? ꯑꯣꯏꯔꯝꯅꯤ ꯌꯥꯝꯅ꯫ ꯑꯩ ꯂꯣꯏꯅ ꯈꯪꯉꯤ꯫ ꯏꯃꯥꯒꯤ ꯄꯨꯛꯆꯦꯜꯅꯦ ꯑꯩ ꯂꯣꯏ ꯈꯪꯉꯤꯀꯣ꯫ ꯑꯁ, ꯏꯕꯨ ꯏꯀꯥꯏꯔꯦꯗ꯫ ꯏꯃꯥꯒꯤ ꯁꯔꯄ꯭ꯔꯥꯏꯖꯁꯦ ꯈꯣꯠꯊꯔꯒ ꯆꯥꯎꯗꯧ ꯐꯥꯎꯕ ꯏꯀꯥꯏꯕꯅ ꯁꯤꯔꯦꯗ ꯏꯃꯥ꯫ ꯑꯩꯕꯨ ꯆꯥꯈꯤꯗ꯭ꯔꯣ ꯇꯧꯔꯤꯁꯤꯕꯣ? ꯄꯥꯕꯨꯡ ꯑꯣꯏꯅ ꯄꯤꯖꯔꯁꯤꯔ ꯏꯃꯥ? ꯑꯩ ꯅꯃꯧ ꯅꯨꯄꯤꯅ ꯂꯩꯔꯛꯄ ꯍꯦꯟꯖꯥꯡꯗꯨꯒ ꯑꯣꯏꯅ ꯆꯥꯖꯔꯒꯦ ꯏꯃꯥ꯫ ꯅꯨꯡꯉꯥꯏꯇ꯭ꯔꯦ꯫ ꯆꯥꯛꯂꯨꯛꯁꯦ ꯄꯥꯕꯨꯡꯒꯤ ꯑꯣꯏꯅ ꯊꯝꯕꯤꯔꯒꯦ꯫ ꯅꯪꯒꯤꯗꯣ ꯅꯃꯥ ꯑꯩꯉꯣꯟꯗ ꯏꯀꯥꯏꯕ ꯄꯤꯔꯤꯔꯣ? ꯃꯤꯅ ꯁꯔꯄ꯭ꯔꯥꯏꯖꯅꯦ ꯍꯥꯏꯔꯦꯗꯅ꯫ ꯅꯪꯅ ꯆꯥꯒꯦ ꯇꯧꯔꯝꯃꯒ ꯇꯣꯛꯇꯣꯏꯗꯨꯅ ꯀꯩꯒꯤ? ꯅꯪꯒꯤꯁꯦ ꯑꯩꯉꯣꯟꯗ ꯏꯀꯥꯏꯕ ꯄꯤꯔꯤꯅꯦꯕ, ꯅꯠꯇ꯭ꯔꯣ? ꯑꯩ ꯈꯪꯉꯤ, ꯑꯩ ꯂꯣꯏ ꯈꯪꯉꯤ꯫ ꯅꯣꯏ ꯂꯣꯏ ꯈꯪꯉꯤ ꯍꯥꯏꯁꯤꯅꯦ ꯑꯩ꯫ ꯏꯃꯥ, ꯀꯦꯖꯤ 1.5 ꯇꯥꯕ ꯄꯨꯛꯂꯥꯎꯕꯤ ꯃꯔꯨꯝ ꯄꯨꯕꯤꯗꯣ ꯀꯔꯝ ꯀꯥꯟꯗ ꯆꯥꯔꯤꯅꯣ? ꯁꯤꯃꯁꯨꯅꯦ, ꯗꯤꯇꯦꯜꯁ ꯂꯣꯏ ꯄꯨꯔꯒ ꯂꯥꯛꯑꯗꯕꯅꯤ꯫ ꯀꯔꯤꯅꯣ ꯑꯩꯅ ꯈꯨꯝꯗꯣꯏꯁꯤꯕꯣ? ꯑꯁ! ꯍꯥ? ꯀꯦꯖꯤ 1.5 ꯇꯥꯏ ꯍꯥꯏꯕ? ꯑꯗꯨꯗꯤ ꯉꯥꯗꯣ ꯐꯅ ꯐꯖꯔꯦꯕꯣ꯫ ꯊꯕꯥ, ꯑꯩꯈꯣꯏ ꯏꯃꯥꯁꯤ ꯍꯅꯨꯊꯪꯁꯤꯗ ꯌꯥꯝ ꯊꯤꯅ ꯔꯣꯃꯥꯟꯇꯤꯛ ꯑꯣꯏꯔꯛꯄꯩ ꯋꯥꯅꯤꯗ꯫ ꯑꯩꯈꯣꯏ ꯄꯥꯕꯨꯡꯗꯅꯦ ꯁꯔꯄ꯭ꯔꯥꯏꯁ ꯇꯧꯅꯦꯅ ꯆꯥꯛꯂꯨꯛꯇ ꯉꯥ ꯐꯨꯝꯕꯩ ꯋꯥꯅꯦꯃꯤ꯫ ꯑꯩꯈꯣꯏ ꯄꯥꯕꯨꯡꯒꯤꯅꯦꯅ ꯊꯤꯔꯛꯄ ꯆꯥꯛꯇꯣ ꯑꯩꯅ ꯆꯥꯛ ꯂꯥꯝꯃꯜꯂꯦꯅ ꯍꯦꯛ ꯐꯝꯊꯔꯨꯔꯦ, ꯄꯥꯕꯨꯡꯁꯨ ꯂꯥꯛꯇ꯭ꯔꯤꯑꯅ꯫ ꯑꯗꯨꯒꯗꯤ ꯆꯥꯛ ꯈꯣꯊꯕꯗꯅꯦ ꯉꯥ ꯃꯇꯨꯝ ꯑꯃ ꯆꯥꯛꯂꯨꯛ ꯃꯅꯨꯡꯗ ꯌꯥꯎꯔꯝꯕꯩ ꯋꯥꯅꯤꯁꯦ꯫ ꯑꯁ, ꯑꯩꯗꯤ ꯈꯪꯕꯨ ꯈꯪꯉꯨꯔꯦ꯫ ꯑꯗꯨꯗꯤ ꯌꯥꯝ ꯊꯤꯅ ꯔꯣꯃꯥꯟꯇꯤꯛ ꯑꯣꯏꯕꯩ ꯋꯥꯅꯤꯅꯦ꯫ ꯑꯁ, ꯇꯥꯃꯣ, ꯑꯩꯈꯣꯏ ꯏꯃꯥꯒꯤ ꯔꯣꯃꯥꯟꯇꯤꯛ ꯈꯨꯑꯣꯏꯁꯦ ꯑꯩꯈꯣꯏ ꯅꯣꯡꯇ ꯇꯧꯔꯛꯇꯦꯀꯣ꯫ ꯊꯥꯏꯅ ꯑꯩꯈꯣꯏ ꯃꯥꯅ ꯃꯧ ꯑꯅꯧꯕꯤ ꯑꯣꯏꯔꯤꯉꯩꯗ ꯑꯩꯈꯣꯏ ꯑꯕꯣꯛꯇꯣ ꯈꯪꯍꯟꯗꯕꯤꯗꯅꯦ, ꯄꯥꯕꯨꯡꯗ ꯉꯥ ꯇꯨꯃꯤꯟ ꯇꯨꯃꯤꯟ ꯍꯥꯞꯄꯝꯗꯧ ꯃꯥꯟꯗ꯭ꯔꯣ, ꯆꯥꯛꯂꯨꯛꯇ ꯐꯨꯝꯃꯒ? ꯃꯥꯏ ꯈꯨꯇꯧꯁꯦ ꯌꯥꯗꯦꯕ꯫ ꯌꯥꯝ ꯊꯤꯅ ꯔꯣꯃꯥꯟꯇꯤꯛ ꯑꯣꯏꯃꯤ꯫ ꯇꯥꯃꯣ, ꯑꯩꯅꯗꯤꯅꯦ, ꯑꯩꯈꯣꯏ ꯃꯥꯁꯦ ꯌꯥꯝ ꯊꯤꯅ ꯔꯣꯃꯥꯟꯇꯤꯛ ꯑꯣꯏꯔꯝꯒꯅꯤ ꯈꯪꯗꯕꯅꯤꯅ, ꯔꯧ ꯊꯣꯡꯕꯁꯦ ꯑꯩꯈꯣꯏ ꯄꯨꯂꯞ ꯆꯥꯅꯕꯅꯤꯅ ꯂꯩꯁꯜꯂꯨꯔꯦꯕ꯫ ꯑꯗꯣ ꯆꯥꯛꯂꯨꯛꯇ ꯉꯥ ꯐꯨꯝꯕꯗꯣ ꯐꯨꯝꯖꯟꯕꯤꯔꯝꯃꯣ꯫ ꯑꯩꯈꯣꯏ ꯄꯥꯕꯨꯡꯒ ꯑꯩꯈꯣꯏ ꯃꯥꯒꯁꯦ ꯌꯥꯝ ꯊꯤꯅ ꯔꯣꯃꯥꯟꯁ ꯑꯣꯏꯍꯧꯔꯁꯅꯨ꯫ ꯑꯗꯣ ꯏꯕꯥꯅꯤꯁꯨ ꯔꯧ ꯊꯣꯡꯕꯁꯦ ꯇꯪꯈꯥꯏ ꯇꯪꯈꯥꯏ ꯌꯦꯟꯅꯔꯒ ꯑꯩꯈꯣꯏ ꯀꯥꯗ ꯑꯣꯏꯅ ꯆꯥꯃꯤꯟꯅꯔꯨꯔꯁꯤ ꯂꯥꯛꯑꯣ꯫ ꯊꯕꯥ, ꯅꯪꯅ ꯍꯥꯏꯔꯤꯗꯣ ꯌꯥꯝ ꯆꯨꯝꯃꯦ꯫ ꯆꯥꯛꯂꯨꯛꯇ ꯉꯥ ꯐꯨꯝꯃꯝꯕꯁꯤ ꯆꯥꯔꯔꯣꯏꯗ꯫ ꯑꯩ ꯄꯥꯞ ꯄꯨꯗꯧ ꯃꯥꯜꯂꯦꯕ꯫ ꯄꯥꯕꯨꯡ ꯑꯗꯨꯝ ꯆꯥꯖꯔꯁꯅꯨ꯫ ꯍꯣꯏꯗ, ꯑꯩꯈꯣꯏ ꯀꯥꯗ ꯐꯖꯅ ꯐꯨꯊꯔꯨꯔꯁꯤ ꯔꯧ ꯊꯣꯡꯕꯗ ꯑꯣꯏꯅ꯫ ꯑꯁ, ꯑꯩꯗꯤ ꯑꯣꯟꯊꯣꯛꯅ ꯏꯀꯥꯏꯖꯈ꯭ꯔꯦꯗꯀꯣ꯫ ꯀꯔꯤꯅꯣ ꯑꯩꯅ ꯈꯨꯝꯗꯣꯏꯁꯤꯕꯣ? ꯈꯨꯝꯐꯝ ꯂꯥꯛꯐꯝꯒ ꯑꯃꯠꯇ ꯈꯪꯗ꯭ꯔꯦꯕ꯫ ꯄꯨꯛ ꯀꯩꯁꯨ ꯅꯠꯇꯕ ꯄꯨꯛꯂꯥꯎꯕꯤꯁꯤꯅ ꯑꯩꯕꯨ ꯆꯣꯞꯍꯜꯂꯦꯕꯁꯦ꯫ ꯑꯁ, ꯑꯣꯟꯊꯣꯛꯅ ꯏꯀꯥꯏꯖꯈ꯭ꯔꯦꯗꯀꯣ꯫ ꯑꯩꯅ ꯑꯁꯨꯛ ꯀꯨꯏꯅ ꯆꯥꯛꯂꯨꯛꯇ ꯉꯥ ꯐꯨꯝ ꯐꯨꯝꯗꯅ ꯃꯣꯏ ꯄꯥꯕꯨꯡꯗ ꯄꯤꯖꯔꯛꯄꯁꯦ, ꯉꯁꯤꯒꯤ ꯁꯨꯃꯥꯏꯅ ꯑꯃꯨꯛꯇ ꯐꯥꯎ ꯆꯣꯞꯄꯛꯇ꯭ꯔꯤ꯫ ꯀꯔꯤ ꯅꯨꯡꯒꯤ ꯆꯥꯛꯂꯨꯛꯇ ꯉꯥ ꯐꯨꯝꯃꯨꯕꯅꯣ ꯈꯪꯗꯦꯗ ꯑꯩ꯫ ꯍꯣ ꯏꯃꯥ, ꯍꯅꯨꯊꯪꯁꯤꯗ ꯆꯥꯛꯂꯨꯛꯇ ꯉꯥꯒ ꯐꯨꯝꯗꯅ ꯑꯣ, ꯁꯔꯄ꯭ꯔꯥꯏꯖ ꯇꯧꯍꯧꯔꯣ꯫ ꯑꯩꯈꯣꯏꯁꯨꯅꯦ, ꯅꯃꯧ ꯅꯨꯄꯤꯅ ꯂꯩꯔꯛꯄ ꯔꯧ ꯊꯣꯡꯕꯁꯦ ꯆꯥꯔ ꯆꯥꯔꯒ ꯁꯔꯄ꯭ꯔꯥꯏꯖ ꯇꯧꯔꯨꯔꯒꯦ꯫ ꯇꯧꯍꯧꯔꯣꯀꯣ, ꯏꯃꯥ ꯄꯥꯕꯨꯡꯒ꯫ ꯄꯤꯖꯅꯤꯡꯗꯦꯒ ꯄꯤꯖꯅꯤꯡꯗꯦ ꯍꯥꯏ ꯍꯥꯏꯗꯦ꯫ ꯏꯕꯣꯆꯧꯕ, ꯀꯔꯤ ꯁꯔꯄ꯭ꯔꯥꯏꯖꯅꯣꯅꯦ? ꯅꯣꯏꯅ ꯆꯥꯛꯈꯨꯝꯁꯤꯗ ꯉꯁꯥꯏꯗꯒꯤ ꯁꯔꯄ꯭ꯔꯥꯏꯖ, ꯁꯔꯄ꯭ꯔꯥꯏꯖꯅ ꯉꯥꯡꯅꯔꯤꯗꯣ ꯀꯔꯤ ꯁꯔꯄ꯭ꯔꯥꯏꯖꯅꯣꯅꯦ? ꯏꯄꯥꯁꯨ ꯈꯔ ꯈꯪꯒꯦꯗꯅ꯫ ꯃꯃꯥ, ꯆꯥꯛ ꯊꯤꯔꯣ꯫ ꯆꯥꯛ ꯂꯥꯝꯕꯅ ꯌꯥꯗ꯭ꯔꯦ꯫ ꯊꯤꯔꯣ, ꯊꯤꯔꯣ꯫ ꯄꯥꯕꯨꯡ, ꯑꯇꯩ ꯀꯔꯤꯁꯨ ꯅꯠꯇꯦꯗ꯫ ꯆꯥꯂꯨꯛꯇ ꯉꯥ ꯐꯨꯝꯕꯤ ꯁꯔꯄ꯭ꯔꯥꯏꯖꯅꯤꯗ꯫ ꯄꯨꯛꯂꯥꯎꯕꯤ ꯀꯦꯖꯤ 1.5 ꯇꯥꯕꯗꯣ, ꯑꯗꯨꯅꯤꯗ꯫ ꯏꯃꯥꯅ ꯁꯔꯄ꯭ꯔꯥꯏꯖ ꯇꯧꯁꯜꯂꯛꯄ ꯍꯥꯏꯇꯥꯔꯦ꯫ ꯍꯥ? ꯄꯨꯛꯂꯥꯎꯕꯤꯗꯣ ꯑꯗꯨꯋꯥꯏꯗ ꯁꯥꯐꯣꯡꯂꯕ꯭ꯔꯥ? ꯍꯨꯔꯥꯟꯕꯩ ꯇꯔꯥꯅꯤ ꯃꯄꯨꯒꯤ ꯅꯣꯡꯃ ꯍꯥꯏꯕꯗꯨꯅꯤ꯫ ꯁꯔꯄ꯭ꯔꯥꯏꯖꯇꯨ ꯅꯪꯉꯣꯟꯗ ꯑꯣꯏꯅ ꯊꯨꯡꯉꯕ꯭ꯔꯥ, ꯏꯕꯨꯡꯉꯣ? ꯐꯔꯦ, ꯐꯔꯦ꯫ ꯆꯥꯔꯣ, ꯆꯥꯔꯣ꯫ ꯄꯥꯕꯨꯡ, ꯑꯩ ꯆꯥꯔꯔꯣꯏꯗ꯫ ꯃꯁꯤ ꯆꯥꯔꯨꯕꯗ ꯑꯩ ꯄꯥꯞ ꯄꯨꯒꯗꯕ ꯃꯥꯜꯂꯦ꯫ ꯏꯃꯥꯅ ꯄꯥꯕꯨꯡꯗ ꯌꯥꯝ ꯁꯔꯄ꯭ꯔꯥꯏꯖ ꯑꯣꯏꯅ ꯄꯤꯅꯤꯡꯕꯖꯥꯠꯅꯤ꯫ ꯑꯗꯣ ꯄꯥꯕꯨꯡ ꯑꯗꯨꯝ ꯆꯥꯕꯤꯔꯣ꯫ ꯑꯩꯗꯤ ꯅꯃꯧ ꯅꯨꯄꯤꯅ ꯔꯧ ꯊꯣꯡꯕ ꯈꯔ ꯂꯩꯔꯛꯑꯦꯅ ꯍꯥꯏꯕꯅꯦ꯫ ꯑꯗꯨꯒ ꯑꯗꯨꯝ ꯆꯥꯖꯔꯨꯔꯒꯦ꯫ ꯆꯥꯔꯔꯣꯏ ꯄꯥꯕꯨꯡ ꯑꯩ꯫ ꯄꯥꯕꯨꯡ, ꯁꯤꯗ ꯐꯝꯕꯤꯔꯣ ꯂꯥꯛꯑꯣ꯫ ꯐꯖꯔꯦꯅꯦ ꯍꯧꯖꯤꯛꯇꯤ, ꯍꯥ? ꯁꯔꯄ꯭ꯔꯥꯏꯖꯀ ꯂꯣꯏ ꯁꯥꯐꯣꯡꯉꯦꯕ꯫ ꯑꯩꯅ ꯅꯉꯣꯟꯗ ꯇꯧꯅꯨ ꯇꯧꯅꯨꯅ ꯍꯥꯏꯕ ꯅꯠꯇ꯭ꯔꯣ? ꯅꯆꯥ ꯅꯃꯧ ꯂꯩꯔꯀꯥꯟꯗ ꯅꯪꯅ ꯇꯧꯔꯤꯕ ꯊꯕꯛꯇꯨꯕꯨ ꯆꯨꯝꯕ꯭ꯔꯥ ꯍꯥꯏꯕꯅꯤꯗ꯫ ꯊꯥꯏꯅ ꯅꯪꯅ ꯃꯧ ꯑꯅꯧꯕꯤ ꯑꯣꯏꯔꯤꯉꯩꯗ ꯑꯩꯒꯤ ꯆꯥꯂꯨꯛꯇ ꯉꯥ ꯐꯨꯝꯕꯗꯣ, ꯑꯗꯨꯅ ꯑꯗꯨꯅꯤ꯫ ꯍꯧꯖꯤꯛꯇꯤ ꯑꯍꯜ ꯑꯣꯏꯔꯕꯅꯤꯅꯦ ꯑꯩꯈꯣꯏꯁꯦ꯫ ꯅꯃꯧ ꯅꯨꯄꯤ ꯑꯁꯦ ꯐꯤ ꯐꯥ, ꯐꯤ ꯐꯥ ꯇꯧꯔꯤꯁꯦ ꯁꯥꯎꯔꯤꯅꯤ꯫ ꯅꯆꯥꯅꯨꯄꯥꯅꯒ ꯉꯥꯡꯉꯝꯃꯤꯗꯣ ꯍꯧꯖꯤꯛ ꯁꯥꯎꯔꯒ ꯉꯥꯡꯉꯤꯕꯅꯤꯅꯦ꯫ ꯍꯔꯥꯎ ꯍꯔꯥꯎ ꯍꯥꯏꯕ ꯃꯥꯟꯕꯩ ꯋꯥꯅꯤꯀꯣ, ꯅꯣꯛꯅꯔꯤꯕꯅꯤꯅꯦ ꯃꯅꯨꯡꯗ꯫ ꯇꯧꯅꯨ, ꯇꯧꯅꯨ꯫ ꯑꯩꯅꯦ ꯌꯥꯝ ꯏꯀꯥꯏꯈ꯭ꯔꯦ ꯃꯣꯏ ꯃꯃꯥꯡꯗꯀꯣ꯫ ꯑꯩꯁꯨꯅꯦ ꯎꯄꯥꯏ ꯂꯩꯇꯕꯒꯤ ꯅꯣꯛ ꯅꯣꯛꯇꯅ ꯈꯨꯝꯕꯩ ꯋꯥꯅꯤ꯫ ꯐꯖꯔꯦꯕ ꯍꯧꯖꯤꯛꯇꯤ꯫ ꯆꯥꯂꯨꯛꯇ ꯉꯥ ꯐꯨꯝꯃꯦꯅ꯫ ꯍꯥ, ꯐꯖꯔꯦꯕ꯫ ꯃꯣꯏ ꯄꯥꯕꯨꯡ, ꯍꯨꯔꯥꯟꯕ ꯐꯥꯕꯁꯤꯗꯤ ꯑꯣꯟꯊꯣꯛꯅ ꯏꯀꯥꯏꯖꯈ꯭ꯔꯦ ꯉꯁꯤꯗꯤ꯫ ꯑꯩꯗꯤ ꯅꯍꯥꯟ ꯃꯈꯩ ꯈꯪꯗꯦ꯫ ꯃꯥꯏꯒꯁꯦ ꯕꯪ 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 ꯂꯥꯎꯋꯦ꯫ ꯑꯁ, ꯑꯣꯟꯊꯣꯛꯅ ꯏꯀꯥꯏꯖꯈ꯭ꯔꯦ ꯋꯥꯅꯤ꯫ ꯃꯤ ꯑꯇꯣꯞꯄ ꯑꯣꯏꯔꯗꯤ ꯈꯔꯁꯨ ꯐꯗꯧꯕ꯫ ꯇꯜꯂꯤꯗ ꯌꯥꯝꯅ ꯑꯩꯗꯤ꯫ ꯄꯦꯜꯂꯦꯗꯀꯣ ꯑꯩ꯫ ꯍꯧꯖꯤꯛꯇꯤ ꯑꯩ ꯆꯥꯛꯈꯨꯝ ꯆꯪꯕ ꯌꯥꯔꯕꯅꯤꯅ ꯍꯅꯨꯕꯤ ꯑꯃ ꯈꯪꯅꯤꯗꯅ꯫ ꯈꯪꯅꯤꯗꯅ ꯉꯁꯤꯗꯤ꯫ ꯑꯩꯁꯨ ꯁꯔꯄ꯭ꯔꯥꯏꯖ ꯑꯃ ꯇꯧꯁꯟꯒꯦꯕ, ꯈꯪꯅꯦꯕ ꯉꯁꯤꯗꯤ꯫ ꯉꯁꯤꯗꯤ ꯍꯦꯟꯖꯥꯡ ꯍꯥꯎꯗꯣꯔꯤ, ꯈꯨꯕꯤ ꯆꯤꯛꯈꯥꯏꯕ ꯌꯥꯎꯗꯣꯔꯤ, ꯃꯆꯜ ꯁꯨꯅ ꯍꯥꯞꯂꯕꯗ꯫ ꯅꯍꯥꯟ ꯈꯣꯡ ꯍꯥꯝꯊꯔꯨꯕꯗꯒꯤ ꯏꯁꯥꯁꯦ ꯄꯪꯁꯣꯟꯗ ꯁꯣꯟꯊꯔ ꯂꯩꯔꯦ꯫ ꯇꯥꯟꯖꯥꯁꯤꯗ ꯆꯥꯛꯅ ꯃꯔꯣꯟ ꯑꯃ ꯂꯥꯝꯈꯠꯂꯛꯏꯕ꯫ ꯏꯃꯧ ꯅꯨꯄꯤꯗꯨꯅ ꯊꯣꯡꯉꯤꯕ ꯆꯥꯛꯇꯣ ꯀꯌꯥꯝ ꯀꯨꯏꯅ ꯊꯣꯡꯈꯤꯗꯣꯏꯅꯣ ꯈꯪꯗꯦ꯫ ꯅꯨꯡ ꯐꯨꯠꯂꯤꯔꯥ ꯀꯔꯤꯅꯣ? ꯀꯨꯏꯁꯨ ꯀꯨꯏꯃꯟꯈ꯭ꯔꯦ꯫ ꯍꯪꯕꯁꯨ ꯇꯜꯂꯦ꯫ ꯅꯍꯥꯟ ꯁꯔꯄ꯭ꯔꯥꯏꯖ ꯇꯧꯔꯨꯕꯗꯒꯤ ꯑꯩ ꯋꯥꯒ ꯉꯥꯡꯕ ꯉꯝꯗ꯭ꯔ ꯄꯣꯠꯅꯤ꯫ ꯑꯁ, ꯆꯥꯛꯁꯤꯗꯤ ꯂꯥꯝꯕꯅ ꯂꯣꯏꯔꯦꯗ ꯑꯩꯗꯤ꯫ ꯆꯥꯛ ꯀꯥꯝꯕꯒꯤ ꯃꯈꯣꯟꯗꯤ ꯉꯁꯥꯏꯅ ꯀꯨꯏꯔꯦ ꯇꯥꯈꯤꯕ꯫ ꯆꯥꯛ ꯂꯣꯏꯔꯝꯕꯁꯨ ꯌꯥꯔꯦꯗ꯫ ꯍꯦꯛꯇ ꯆꯪꯉꯒ ꯁꯦꯞꯊꯔꯒ ꯌꯦꯡꯉꯨꯔꯒꯦ꯫ ꯂꯣꯏꯔꯝꯃꯒꯅꯅꯦ, ꯍꯦꯛꯇ ꯆꯥꯊꯣꯛꯑꯒꯦ꯫ ꯏꯀꯥꯏꯕ ꯈꯪꯗ꯭ꯔꯒ ꯂꯣꯏꯔꯦ꯫ ꯀꯩꯗꯧꯔꯨꯅꯤ? ꯌꯨꯝꯁꯤꯕꯨ ꯃꯌꯨꯝꯁꯨ ꯅꯠꯇꯦ꯫ ꯃꯥꯒꯤ ꯆꯥꯛꯁꯤꯕꯨ ꯍꯧꯖꯤꯛ ꯐꯥꯎꯕ ꯂꯣꯏꯗ꯭ꯔꯤꯖꯥꯠꯂꯣ? ꯏꯁ, ꯀꯔꯤꯅꯣ ꯇꯧꯔꯤꯁꯤꯗꯤ? ꯏꯃꯥꯏ ꯄꯦꯝꯃ, ꯏꯃꯥꯏ ꯄꯦꯝꯃ, ꯖꯒꯣꯏꯒ ꯁꯥꯗꯅ, ꯏꯁꯩꯒ ꯁꯛꯑꯗꯅ ꯆꯥꯛ ꯊꯣꯡꯉꯤꯅꯦꯌꯦ ꯑꯁꯤꯕꯨ꯫ ꯄꯦꯜꯂꯕꯅꯤꯗꯀꯣ ꯑꯩꯗꯤ, ꯌꯦꯡꯅꯤꯡꯗꯕꯅ꯫ ꯑꯣ ꯏꯃꯥ, ꯈꯪꯉꯦ꯫ ꯀꯩꯅꯣ ꯏꯃꯥ, ꯆꯦꯞꯊꯔ ꯌꯦꯡꯉꯩꯗꯨꯕꯣ? ꯑꯁ, ꯃꯤꯍꯨꯟꯒꯁꯦ ꯑꯥ ꯌꯧꯋꯦꯃꯤ꯫ ꯆꯦꯞꯊꯔꯒ ꯌꯦꯡꯕ ꯅꯠꯇꯦꯗ꯫ ꯅꯪꯅ ꯖꯒꯣꯏꯒ ꯁꯥꯗꯅ ꯏꯁꯩꯒ ꯁꯛꯄꯗꯨꯗ ꯇꯥꯟ ꯀꯥꯏꯔꯅꯤꯅ ꯀꯩꯝ ꯍꯥꯏꯕꯤꯗꯕꯅꯦ꯫ ꯑꯗꯣ ꯅꯪꯒꯤ ꯆꯥꯛꯇꯨꯕꯨ ꯂꯣꯏꯗ꯭ꯔꯤꯕꯣ ꯍꯧꯖꯤꯛ ꯐꯥꯎꯕ? ꯄꯨꯡꯁꯦ ꯑꯥ ꯌꯧꯈ꯭ꯔꯕꯅꯦ꯫ ꯖꯒꯣꯏ ꯁꯥꯗꯅ ꯏꯁꯩ ꯁꯛꯇꯅ ꯁꯨꯝ ꯂꯩꯔꯤꯗꯨꯕꯨ ꯀꯔꯤꯒꯤꯅꯣ? ꯏꯃꯥ, ꯆꯥꯛꯇꯤ ꯉꯁꯥꯏꯅ ꯂꯣꯏꯔꯦ꯫ ꯏꯃꯥꯒꯤ ꯅꯨꯡꯇꯤꯒꯤ ꯆꯥꯕ ꯃꯇꯝꯗꯣ ꯌꯧꯗ꯭ꯔꯤꯌꯦꯅ ꯑꯩꯁꯨ ꯀꯩꯝꯇ ꯍꯥꯏꯔꯛꯇꯕꯅꯤꯗ꯫ ꯏꯃꯥ ꯆꯥꯊꯣꯛꯑꯒꯦ ꯍꯥꯏꯔꯣ? ꯂꯣꯏꯔꯗꯤꯅꯦ, ꯊꯤꯗꯣꯛꯑꯣ, ꯆꯥꯊꯣꯛꯑꯒꯦ꯫ ꯒꯨꯂꯤ ꯆꯥꯒꯗꯧꯔꯤꯕꯅꯤ꯫ ꯏꯁꯥꯁꯦ ꯌꯥꯝ ꯆꯣꯛꯊꯈ꯭ꯔꯦ꯫ ꯅꯨꯡꯁꯥꯅꯒ ꯅꯨꯡꯁꯥ ꯁꯥꯕꯅꯦ꯫ ꯊꯤꯔꯣ, ꯊꯤꯔꯣ, ꯑꯩꯒꯤ ꯍꯥꯟꯅ ꯊꯤꯔꯣ꯫ ꯏꯃꯥ, ꯑꯗꯨꯗꯤ ꯆꯥꯊꯣꯛꯃꯤꯟꯅꯔꯁꯦ꯫ ꯄꯥꯕꯨꯡꯒ ꯇꯥꯃꯣꯒꯗꯣ ꯈꯔ ꯊꯦꯡꯉꯛꯀꯅꯤ꯫ ꯂꯨꯍꯣꯡꯕ ꯑꯃ ꯆꯠꯃꯤꯟꯅꯈꯤꯕꯅꯤ꯫ ꯑꯗꯨ ꯍꯜꯂꯛꯑꯒ ꯆꯥꯃꯤꯟꯅꯔꯗꯤꯅꯦ, ꯑꯝꯇ ꯍꯥꯎꯔꯔꯣꯏ꯫ ꯑꯗꯨꯗꯤ ꯏꯃꯥ ꯏꯕꯥꯅꯤꯒꯤ ꯊꯤꯗꯣꯔꯛꯑꯒꯦꯀꯣ꯫ ꯏꯃꯥ ꯉꯥꯛꯇꯪ ꯐꯝꯃꯣ꯫ ꯁꯠ ꯂꯥꯎ ꯊꯤꯗꯣꯔꯛꯀꯦ꯫ ꯀꯔꯤꯅꯣ ꯃꯥꯒꯤ ꯃꯑꯣꯡꯁꯤꯕꯣ? ꯆꯥꯛ ꯆꯥꯃꯤꯟꯅꯔꯒ ꯂꯣꯏꯁꯤꯜꯂꯛꯄꯗ ꯀꯣꯟꯁꯦ ꯑꯩꯉꯣꯟꯗ ꯐꯦꯡꯍꯟꯗꯣꯏꯖꯥꯠꯂꯣ? ꯑꯁ, ꯉꯁꯤꯒꯤ ꯅꯨꯃꯤꯠꯇꯅꯦ ꯃꯥꯅ ꯆꯥꯕ ꯀꯣꯟꯒꯗꯣ ꯑꯩꯉꯣꯟꯗ ꯐꯦꯡꯉꯨꯒ ꯍꯥꯏꯔꯕ, ꯃꯁꯝ ꯑꯁꯦ ꯇꯞ ꯇꯥꯏꯉꯩ ꯐꯣꯏꯗꯠꯀꯗꯕꯅꯤ ꯉꯁꯤꯗꯤ꯫ ꯏꯃꯥ, ꯀꯩꯗꯧꯔꯦ ꯍꯥꯏꯅꯣ? ꯄꯨꯟꯅ ꯆꯥꯔꯁꯦ꯫ ꯍꯣꯏ, ꯍꯣꯏ, ꯊꯤꯔꯣ, ꯊꯤꯔꯣ꯫ ꯑꯗꯣ ꯑꯩꯒꯤꯗꯤꯅꯦ, ꯆꯥꯃꯁ ꯑꯃ ꯍꯥꯞꯄꯛꯎ꯫ ꯈꯨꯠꯁꯦ ꯁꯣꯛꯈ꯭ꯔꯦ꯫ ꯆꯥꯛ ꯆꯥꯕ ꯌꯥꯔꯣꯏꯗꯧꯔꯤ꯫ ꯏꯁꯤꯡ ꯊꯦꯡꯕ ꯌꯥꯔꯣꯏꯌꯦꯕ꯫ ꯍꯥꯞꯄꯛꯎꯀꯣ ꯆꯥꯃꯁ ꯑꯃ, ꯀꯥꯎꯅꯤ꯫ ꯃꯈꯨꯠ ꯁꯣꯛꯁꯨ ꯁꯣꯛꯇꯕꯁꯦ ꯁꯣꯛꯑꯦ ꯀꯥꯏꯅꯒ ꯑꯩꯅ ꯍꯧꯖꯤꯛ ꯀꯔꯥꯏꯅꯣ ꯌꯦꯡꯒꯦꯅ ꯍꯥꯏꯔꯗꯤ ꯆꯣꯞꯅꯤꯗꯣ ꯃꯁꯤ ꯅꯨꯄꯤꯁꯦ꯫ ꯀꯣꯟ ꯐꯦꯡꯅꯤ ꯀꯥꯏꯅꯒ ꯄꯥꯈꯠꯂꯤ ꯃꯥꯅꯤꯅꯦ꯫ ꯑꯩꯅ ꯌꯥꯝ ꯐꯦꯡꯍꯟꯕꯒꯤ ꯇꯥꯏꯞꯇ꯫ ꯊꯕꯥ, ꯉꯁꯤ ꯅꯨꯡꯗꯥꯡꯒꯤ ꯍꯦꯟꯖꯥꯡꯗꯣ ꯀꯔꯤ ꯊꯣꯡꯖꯜꯂꯦ? ꯏꯃꯥ, ꯍꯦꯟꯖꯥꯡꯗꯣ ꯊꯣꯡꯅꯅꯕ ꯑꯃꯠꯇ ꯂꯩꯔꯝꯗꯗꯅ ꯀꯔꯤ ꯊꯣꯡꯗꯣꯏꯅꯣ ꯈꯪꯗꯗꯅꯅꯦ, ꯆꯝꯐꯨꯠ ꯑꯃ ꯐꯨꯠꯆꯜꯂꯦ, ꯑꯗꯨꯒꯅꯦ, ꯁꯔꯄ꯭ꯔꯥꯏꯖ ꯑꯃꯒ ꯇꯧꯁꯜꯂꯦ꯫ ꯍꯥ? ꯆꯝꯐꯨꯠ ꯑꯃꯒ ꯁꯔꯄ꯭ꯔꯥꯏꯖ ꯑꯃꯒ ꯇꯧꯁꯜꯂꯦꯕ? ꯀꯩꯅꯣꯅꯦ ꯍꯥꯏꯁꯤꯕꯣ? ꯍꯣꯏ ꯏꯃꯥ, ꯍꯦꯟꯖꯥꯡ ꯂꯩꯔꯝꯗꯕꯒꯤ ꯆꯝꯐꯨꯠ ꯑꯃꯒ ꯁꯔꯄ꯭ꯔꯥꯏꯖ ꯑꯃꯒ ꯍꯦꯛꯇ ꯇꯧꯁꯜꯂꯕꯅꯦ꯫ ꯆꯥꯕꯕꯨ ꯌꯥꯒꯗ꯭ꯔꯥ ꯈꯪꯗꯦꯗ꯫ ꯏꯁ, ꯃꯥꯒꯤ ꯁꯔꯄ꯭ꯔꯥꯏꯖꯁꯦ ꯄꯜꯂꯛꯄꯗꯅꯦ ꯏꯁꯥꯁꯦ ꯈꯤꯔꯨꯝ ꯈꯤꯔꯨꯝ ꯂꯥꯎꯏ ꯇꯧꯔꯤꯁꯦ꯫ ꯀꯔꯤꯅꯣ ꯁ꯭ꯋꯥꯏ ꯁ꯭ꯋꯥꯏ ꯍꯦꯛꯇ ꯂꯥꯎꯕ? ꯑꯩꯒꯤ ꯅꯍꯥꯟꯒꯤ ꯁꯔꯄ꯭ꯔꯥꯏꯖꯇꯣ, ꯑꯁ, ꯃꯇꯨꯡ ꯃꯅꯥꯎ ꯇꯧꯕ ꯌꯥꯕꯖꯥꯠ ꯅꯠꯇꯦꯀꯣ꯫ ꯃꯁꯤꯒꯤ ꯁꯔꯄ꯭ꯔꯥꯏꯖꯁꯦ ꯄꯜꯂꯛꯄꯗꯅꯤꯅꯦ ꯏꯁꯥꯁꯦ ꯂꯩꯍꯧ ꯍꯧꯒꯦ ꯇꯧꯋꯦ ꯋꯥꯅꯤ꯫ ꯀꯔꯤꯅꯣ ꯃꯥꯅ ꯁꯔꯄ꯭ꯔꯥꯏꯖ ꯑꯃ ꯇꯧꯔꯦꯅ ꯍꯥꯏꯔꯤꯁꯤꯕꯣ? ꯑꯩ ꯃꯥꯒꯤ ꯁꯔꯄ꯭ꯔꯥꯏꯖꯁꯦ ꯀꯩꯅꯣꯅ ꯍꯪꯕ ꯀꯤꯔꯦ꯫ ꯍꯪꯉꯔꯣꯏꯗ, ꯑꯣꯏꯔꯝꯕ ꯑꯃ ꯃꯥꯏꯅ ꯑꯣꯏꯖꯔꯝꯃꯖꯅꯤ꯫ ꯏꯃꯥ, ꯆꯥꯛꯇꯤ ꯊꯤꯕ ꯂꯣꯏꯔꯦ꯫ ꯏꯃꯥꯒꯤ ꯈꯨꯠꯁꯥꯗꯣ ꯐꯖꯅ ꯍꯥꯝꯗꯣꯛꯄꯤꯔꯣ, ꯊꯥꯡꯖꯜꯂꯛꯑꯒꯦ꯫ ꯀꯔꯤꯅꯣ ꯍꯦꯟꯖꯥꯡꯁꯤꯕꯣ? ꯆꯝꯐꯨꯠ ꯈꯛꯇꯅꯤꯅꯦ ꯑꯩꯅ ꯎꯔꯤꯁꯦ꯫ ꯃꯥꯅ ꯁꯔꯄ꯭ꯔꯥꯏꯖ ꯑꯃ ꯇꯧꯋꯦꯅ ꯍꯥꯏꯈꯤꯕꯗꯨꯅ ꯀꯔꯣꯝꯗ ꯂꯩꯈ꯭ꯔꯖꯥꯠꯅꯣ? ꯑꯩꯒꯤꯗꯤ ꯁꯔꯄ꯭ꯔꯥꯏꯖꯇꯣ ꯍꯥꯄꯛꯇ꯭ꯔꯖꯥꯠꯂꯥ? ꯃꯌꯦꯛ ꯁꯦꯡꯅ ꯍꯥꯎꯈ꯭ꯔꯦꯍꯦ꯫ ꯏꯃꯥ, ꯆꯥꯁꯜꯂꯣ꯫ ꯆꯥꯕ ꯏꯌꯥ ꯌꯥꯗ꯭ꯔꯕꯣ? ꯆꯥꯁꯜꯂꯣ, ꯆꯥꯁꯜꯂꯣ꯫ ꯏꯁꯥꯗꯣ ꯈꯔ ꯀꯟꯈꯠꯅꯕ꯫ ꯀꯩꯅꯣ ꯃꯥꯅ ꯃꯌꯦꯛ ꯁꯦꯡꯅ ꯍꯥꯎꯋꯦ ꯍꯥꯏꯔꯤꯁꯤꯅ? ꯀꯔꯤꯅꯣꯕ ꯃꯥꯅ ꯃꯌꯦꯛ ꯁꯦꯡꯅ ꯍꯥꯎꯔꯤꯁꯦ? ꯆꯝꯐꯨꯠ ꯈꯛꯇꯪ ꯍꯥꯞꯄꯒ ꯀꯔꯤꯅꯣꯕ ꯍꯥꯎꯗꯣꯏꯁꯦ? ꯑꯩꯕꯨ ꯍꯪꯉꯁꯤꯔꯥꯅꯦ? ꯅꯪꯒꯤ ꯁꯔꯄ꯭ꯔꯥꯏꯖꯇꯨꯕꯨ ꯀꯗꯥꯏꯅꯣꯅꯦ ꯀꯥꯏꯅꯒ ꯍꯪꯅꯤꯡꯈ꯭ꯔꯦꯗ꯫ ꯑꯩꯕꯨ ꯍꯪꯉꯁꯤꯔꯥꯅꯦ? ꯑꯁ, ꯍꯪꯕꯁꯨ ꯑꯃꯨꯛ ꯉꯝꯗ꯭ꯔꯤꯅꯤꯅꯦ ꯑꯩꯅ ꯇꯧꯔꯤꯁꯦ꯫ ꯏꯃꯥ, ꯆꯥꯁꯜꯂꯣꯃꯤ꯫ ꯆꯥꯛꯇꯣ ꯏꯪꯈ꯭ꯔꯗꯤ ꯍꯥꯎꯔꯔꯣꯏꯕ꯫ ꯆꯥꯁꯜꯂꯣ꯫ ꯑꯩ ꯄꯨꯛꯇ ꯂꯣꯏꯔꯛꯇꯣꯔꯕꯅꯤ꯫ ꯍꯤ? ꯀꯔꯤꯅꯣ ꯁꯤꯗꯤ? ꯍꯦ, ꯊꯕꯥ, ꯀꯔꯤꯅꯣ? ꯅꯪꯒꯤ ꯆꯥꯛ ꯃꯅꯨꯡꯗꯨꯗ ꯐꯨꯝꯃꯤꯕꯗꯨ ꯀꯔꯤꯅꯣ ꯍꯥꯏꯕꯅꯦ? ꯅꯠꯇꯦ, ꯀꯔꯤꯅꯣꯕ ꯅꯪꯒꯤ ꯆꯥꯛ ꯃꯅꯨꯡꯗꯨꯗ ꯐꯨꯝꯃꯤꯗꯣ? ꯀꯩꯗꯧꯔꯒꯦ ꯏꯃꯥ? ꯌꯦꯟ ꯃꯐꯩꯅꯦ꯫ ꯀꯩꯗꯧꯔꯒꯦ ꯁꯤꯕꯣ? ꯑꯁꯨꯛ ꯌꯥꯝ ꯍꯥꯎꯕꯁꯤꯕꯣ? ꯏꯁ, ꯏꯃꯥꯏ ꯄꯦꯝꯃ, ꯏꯃꯥꯏ ꯄꯦꯝꯃ, ꯆꯥꯛꯈꯨꯝꯃꯥꯡꯁꯤꯗ ꯌꯦꯟꯒ ꯄꯨꯁꯜꯂꯗꯅ꯫ ꯍꯦ, ꯋꯥꯔꯛꯇꯕꯤ, ꯃꯐꯝꯁꯦ ꯅꯣꯏ ꯅꯄꯥꯝꯗꯣ ꯅꯠꯇꯦꯅꯦ꯫ ꯅꯪ ꯑꯩ ꯌꯦꯟ ꯆꯥꯗꯦ ꯍꯥꯏꯕ ꯅꯪ ꯈꯪꯉꯤ ꯅꯠꯇ꯭ꯔꯣ? ꯏꯃꯥ, ꯋꯥꯒꯤ ꯋꯥ ꯆꯨꯝ ꯆꯨꯝꯅ ꯉꯥꯡꯅꯁꯤꯗ꯫ ꯃꯐꯝꯁꯦ ꯏꯃꯥ ꯍꯣꯏꯒꯤ ꯅꯣꯏ ꯅꯄꯥꯝꯗꯣ ꯅꯠꯇꯤꯌꯦ꯫ ꯅꯣꯏ ꯅꯄꯥꯝꯗ ꯇꯧꯅꯤꯡꯕꯗ ꯇꯧ, ꯉꯥꯡꯅꯤꯡꯕꯗ ꯉꯥꯡꯕꯗꯣ ꯃꯐꯝꯁꯤꯗꯗꯤ ꯌꯥꯔꯣꯏ꯫ ꯑꯗꯨꯒꯅꯦ, ꯌꯦꯟꯁꯦ ꯆꯥꯛꯈꯨꯝꯃꯥꯡꯗ ꯄꯨꯁꯤꯜꯂꯒ ꯊꯣꯡꯕꯁꯨ ꯅꯠꯇꯦ, ꯂꯩꯔꯒ ꯆꯥꯕ ꯐꯥꯎꯕꯗꯤ ꯀꯩꯁꯨ ꯀꯥꯏꯗꯕ꯭ꯔꯥꯅ ꯈꯜꯂꯤ꯫ ꯌꯥꯝ ꯀꯥ ꯍꯦꯟꯅꯁꯨ ꯍꯛꯆꯤꯟꯅ ꯂꯩꯒꯨꯝꯁꯤꯗ ꯏꯃꯥ, ꯌꯥꯝ ꯍꯩꯅꯗꯦꯕꯀꯣ꯫ ꯃꯁꯤꯒꯤ ꯃꯆꯤꯟꯁꯦ ꯑꯩꯅ ꯍꯦꯛ ꯉꯥꯡꯉꯤꯕ ꯃꯈꯩ ꯑꯗꯨꯝ ꯍꯦꯛ ꯉꯥꯡꯉꯦ ꯍꯥꯏꯕꯅꯤꯗ꯫ ꯏꯕꯦꯝꯃ, ꯅꯪ ꯑꯩꯅ ꯇꯧꯕ ꯊꯕꯛ ꯈꯨꯗꯤꯡꯁꯦ ꯅꯪꯅ ꯍꯜꯂ ꯍꯜꯂꯒ ꯁꯨꯝ ꯇꯧꯔꯛꯏꯁꯦ ꯀꯩꯒꯤꯅꯣ? ꯍꯥ? ꯆꯤꯟꯊꯛꯇꯒ ꯈꯨꯝꯕ ꯌꯥꯝ ꯍꯩꯕꯩ ꯋꯥꯅꯤꯅꯦ꯫ ꯍꯩꯕꯒꯤ ꯋꯥ ꯅꯠꯇꯦꯅꯦ꯫ ꯏꯃꯥꯅ ꯋꯥ ꯉꯥꯡꯕ ꯈꯨꯗꯤꯡꯒꯤ ꯅꯣꯏ ꯅꯄꯥꯝꯗꯣ ꯅꯠꯇꯦ, ꯅꯣꯏ ꯅꯄꯥꯝꯗꯣ ꯅꯠꯇꯦ ꯍꯥꯏꯁꯤꯕꯨ ꯀꯔꯤꯅꯣ ꯁꯤꯕꯣ? ꯏꯃꯥꯗꯤ ꯃꯐꯝꯁꯦ ꯅꯣꯏ ꯅꯄꯥꯝꯗꯨꯔꯥꯕ? ꯃꯤꯉꯣꯟꯗ ꯉꯥꯡꯊꯣꯛꯇ꯭ꯔꯤꯉꯩꯗꯅꯦ, ꯏꯁꯥꯅ ꯑꯝꯇꯪ ꯈꯟꯊꯔꯒ ꯌꯦꯡꯉꯣ꯫ ꯉꯥꯡꯊꯣꯛꯈꯤꯕ ꯋꯥ ꯍꯥꯏꯕꯁꯤꯗꯤ ꯂꯣꯏꯔꯕꯅꯦ꯫ ꯃꯤ ꯅꯪꯅ ꯉꯥꯡꯊꯣꯛꯏꯕ ꯋꯥꯗꯣ ꯃꯤꯗꯨꯅ ꯇꯥꯔꯒ ꯀꯔꯤ ꯈꯟꯒꯗꯒꯦꯁꯨ ꯈꯟꯗꯕ꯫ ꯏꯁ, ꯉꯥꯡꯕꯒꯗꯤ ꯏꯁꯤꯡ ꯂꯤꯠꯇ꯭ꯔꯦꯅꯦ꯫ ꯏꯅꯦꯝꯄꯣꯛꯅꯤꯅꯦ ꯍꯥ, ꯏꯅꯦꯝꯄꯣꯛ꯫ ꯑꯣ ꯍꯥꯎ, ꯀꯔꯤꯅꯣ ꯈꯪꯗꯦ꯫ ꯃꯇꯤꯛ ꯆꯥꯗꯕ ꯃꯅꯦꯝꯄꯣꯛꯅꯤ ꯅꯪꯗꯤ, ꯃꯇꯤꯛ ꯆꯥꯗꯕ, ꯈ꯭ꯋꯥꯏꯗꯒꯤ ꯃꯇꯤꯛ ꯆꯥꯗꯕ ꯃꯅꯦꯝꯄꯣꯛꯇꯣ ꯅꯪ ꯑꯣꯏꯔꯕꯅꯦ꯫ ꯐꯔꯦꯅꯦ, ꯐꯔꯦꯅꯦ, ꯂꯣꯏ ꯇꯣꯛꯈ꯭ꯔꯣꯅꯦ꯫ ꯑꯩꯁꯦ ꯌꯦꯟ ꯆꯥꯗꯦ ꯍꯥꯏꯕꯁꯤ ꯅꯪ ꯈꯪꯉꯤꯅꯦꯕ, ꯈꯪꯅ ꯈꯪꯅ ꯀꯩꯒꯤꯅꯣ? ꯅꯠꯇꯦ, ꯅꯪꯅ ꯊꯣꯡꯉꯤꯕ ꯍꯦꯟꯖꯥꯡꯁꯤ ꯆꯝꯐꯨꯠꯅꯤ꯫ ꯆꯝꯐꯨꯠꯁꯤꯒ ꯆꯥꯛꯁꯤꯒ ꯆꯥꯎ ꯍꯥꯏꯔꯤꯕ꯭ꯔꯣ ꯑꯩꯕꯣ? ꯀꯩꯝꯇꯁꯨ ꯌꯥꯎꯗꯅ꯫ ꯑꯗꯨꯒ ꯅꯪꯅ ꯌꯦꯟ ꯃꯐꯩꯒ ꯆꯤꯛꯇꯅ ꯌꯦꯟ ꯆꯥꯗꯕ ꯑꯩꯕꯨ ꯌꯦꯡꯍꯟꯒꯦ ꯀꯥꯏꯅꯒ ꯈꯜꯂꯤꯔꯣ? ꯆꯥꯛꯂꯨꯛ ꯃꯅꯨꯡꯗꯒ ꯐꯨꯝꯃꯒ ꯆꯥꯔꯗꯅ ꯆꯥꯕ ꯊꯛꯄꯅ ꯃꯔꯣꯟ ꯑꯃ ꯐꯖꯗ꯭ꯔꯤꯕ꯫ ꯐꯔꯣꯏꯌꯦ, ꯅꯪ ꯌꯥꯝ ꯐꯔꯣꯏꯌꯦ꯫ ꯑꯩꯅ ꯍꯥꯏꯕꯤꯔꯤꯁꯤꯅꯦ꯫ ꯃꯅꯦꯝꯄꯣꯛ ꯑꯣꯠꯄ ꯃꯧꯅꯦ ꯅꯪꯗꯤ, ꯃꯤ ꯄꯤꯖꯅꯤꯡꯗꯕ꯫ ꯆꯥꯛꯂꯨꯛꯇꯒ ꯐꯨꯝꯃꯒ ꯆꯥꯔꯗꯅ꯫ ꯏꯃꯥ, ꯀꯩꯅꯣ ꯍꯥꯏꯁꯤꯕꯣ? ꯑꯩꯗꯤ ꯏꯃꯥꯒꯤ ꯃꯇꯧ ꯇꯝꯃꯒ ꯅꯍꯥꯟ ꯏꯃꯥꯅ ꯄꯥꯕꯨꯡꯗ ꯁꯔꯄ꯭ꯔꯥꯏꯁ ꯇꯧꯔꯤꯗꯨꯗꯤ, ꯆꯥꯛꯂꯨꯛ ꯃꯅꯨꯡꯗ ꯉꯥꯒ ꯐꯨꯝꯃꯒ ꯇꯧꯔꯤꯗꯨꯗꯤ, ꯑꯗꯨꯃꯥꯏꯅ ꯑꯩꯁꯨ ꯉꯁꯤꯗꯤꯅꯦ ꯇꯧꯒꯦꯅꯅꯦ ꯇꯥꯃꯣꯒ ꯄꯥꯕꯨꯡꯒꯗ ꯆꯥꯛꯂꯨꯛ ꯃꯅꯨꯡꯗ ꯃꯐꯩ ꯑꯃꯃꯝ ꯐꯨꯝꯃꯝꯕꯅꯦ, ꯍꯣꯔꯦꯟ ꯁꯔꯄ꯭ꯔꯥꯏꯁ ꯇꯧꯒꯦꯅ꯫ ꯏꯃꯥ, ꯑꯩꯗꯤ ꯑꯍꯥꯟꯕꯅꯤ ꯄꯨꯟꯁꯤꯒꯤ ꯁꯨꯃꯥꯏꯅ ꯆꯥꯛꯂꯨꯛꯇꯒ ꯌꯦꯟꯒ ꯐꯨꯝꯃꯒ ꯁꯔꯄ꯭ꯔꯥꯏꯁ ꯄꯤꯕꯁꯦ꯫ ꯑꯩꯗꯤ ꯏꯃꯥꯏ ꯃꯇꯧ ꯇꯝꯃꯒ ꯀꯃꯥꯏꯅ ꯃꯤ ꯄꯤꯖꯅꯤꯡꯗꯕꯅꯦꯅ ꯍꯥꯏꯔꯤꯅꯣ? ꯀꯩꯅꯣꯅꯦ, ꯆꯥꯛꯂꯨꯛꯇ ꯉꯥ ꯅꯠꯇ꯭ꯔꯒ ꯌꯦꯟ ꯐꯨꯝꯕꯁꯤꯕꯨ ꯃꯤ ꯄꯤꯖꯅꯤꯡꯗꯕꯅꯦ ꯍꯥꯏꯔꯗꯤ ꯏꯃꯥꯁꯨ ꯃꯤ ꯄꯤꯖꯅꯤꯡꯗꯕ ꯇꯥꯔꯦꯅꯦ ꯑꯗꯨꯗꯤ꯫ ꯅꯍꯥꯟꯒꯤ ꯄꯥꯕꯨꯡꯗ ꯉꯥ ꯐꯨꯝꯃꯝꯃꯤꯗꯣ ꯑꯩꯈꯣꯏ ꯄꯤꯖꯅꯤꯡꯗꯕꯒꯤ ꯇꯥꯔꯦꯅꯦ ꯑꯗꯨꯗꯤ꯫ ꯅꯪꯉꯣꯟꯗ ꯀꯅꯥꯅ ꯑꯩꯒꯤ ꯏꯇꯧ ꯇꯝꯕꯤꯌꯨ ꯍꯥꯏꯒꯦ? ꯀꯩꯅꯣꯅꯦ ꯍꯥꯏꯁꯤꯕꯨ ꯏꯃꯥ? ꯏꯃꯥꯅ ꯁꯔꯄ꯭ꯔꯥꯏꯁ ꯇꯧꯕꯗꯤ ꯌꯥꯔꯒ ꯑꯩꯅ ꯀꯩꯗꯧꯕꯒꯤ ꯌꯦꯟ ꯃꯐꯩ ꯐꯨꯝꯃꯒ ꯁꯔꯄ꯭ꯔꯥꯏꯁ ꯄꯤꯕꯗꯤ ꯀꯩꯗꯧꯕ ꯌꯥꯔꯣꯏꯗꯣꯏꯅꯣ? ꯑꯩꯅ ꯈꯣꯏꯗꯧꯁꯦ ꯄꯨꯔꯥ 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 ꯆꯥꯛꯀꯗꯧꯔꯤꯗꯀꯣ ꯃꯁꯦ꯫ ꯃꯁꯤ ꯃꯈꯥꯎꯔꯤꯁꯦ ꯄꯦꯠ ꯃꯦꯠꯈꯥꯏꯔꯒꯅꯦ ꯍꯥꯠꯇꯣꯛꯑꯝꯗꯣꯏꯅꯦ ꯑꯩꯅ꯫ ꯑꯩꯅ ꯇꯧꯈꯤꯕ ꯊꯕꯛ ꯊꯧꯔꯝ ꯃꯌꯥꯝꯗꯣ ꯃꯥꯅ ꯁꯨꯝ ꯍꯜꯂ ꯍꯜꯂꯒ ꯑꯩꯉꯣꯟꯗ ꯇꯧꯔꯛꯏꯁꯦ ꯀꯔꯤꯒꯤꯅꯣ ꯃꯁꯦ? ꯆꯥꯔꯣꯏꯗ, ꯆꯥꯛ ꯑꯝꯇ ꯆꯥꯔꯣꯏꯗ ꯑꯩ꯫ ꯑꯩ ꯆꯥꯔꯣꯏꯕ ꯑꯩ꯫ ꯍꯦ, ꯃꯆꯣꯡ ꯄꯥꯛ ꯅꯥꯏꯗꯕꯤ, ꯌꯦꯟ ꯃꯐꯩꯅ ꯁꯔꯄ꯭ꯔꯥꯏꯁ ꯇꯧꯕꯤ, ꯆꯥꯍꯧꯔꯣ꯫ ꯅꯪꯅꯦ ꯄꯦꯟꯅ ꯆꯥꯍꯧꯔꯣ ꯅꯪ꯫ ꯅꯪ ꯆꯥꯔꯣ ꯅꯪ꯫ ꯑꯩ ꯆꯥꯔꯣꯏ꯫ ꯑꯩ ꯆꯥꯔꯣꯏꯕ꯫ ꯉꯁꯤꯒꯤ ꯅꯨꯃꯤꯠꯇꯅꯦ ꯑꯩ ꯆꯥꯛ ꯁꯨꯡꯆꯥ ꯆꯥꯔꯣꯏꯕ ꯑꯩ꯫ ꯆꯥꯔꯣ꯫ ꯅꯪ ꯄꯦꯟꯅꯕ ꯆꯥꯍꯧꯔꯣ ꯅꯪ꯫ ꯆꯥꯔꯨꯅꯨ, ꯆꯥꯔꯨꯅꯨ꯫ ꯆꯥꯛꯀꯁꯦ ꯆꯥꯔꯨꯅꯨ꯫ ꯇꯧꯒꯦ ꯌꯥꯎꯅ ꯇꯧꯔꯤꯅꯦ ꯑꯩꯁꯨ꯫ ꯑꯁꯨꯛ ꯌꯥꯝꯅ ꯃꯤ ꯄꯤꯖꯅꯤꯡꯗꯕ ꯑꯩꯁꯦ꯫ ꯃꯥꯅꯅꯦ ꯃꯥꯏ ꯃꯃꯧ ꯅꯨꯄꯤꯅꯤ ꯈꯟꯕ ꯁꯨꯡꯉꯝ ꯉꯝꯗꯦꯕ꯫ ꯃꯥꯅ ꯅꯨꯡꯁꯤꯔꯤꯁꯦ ꯃꯆꯥꯅꯨꯄꯥ ꯈꯛꯇꯅꯤ꯫ ꯑꯩꯁꯤꯅ ꯁꯥꯒꯩ ꯑꯃꯗꯒꯤ ꯂꯥꯛꯄꯅꯤ ꯍꯥꯏꯗꯅ ꯃꯤꯇꯣꯞ ꯀꯨꯝꯅ ꯎꯕꯤꯕ꯫ ꯇꯧꯒꯦ ꯈꯪꯅꯦꯕ꯫ ꯃꯁꯤꯒꯤꯅꯦ, ꯃꯁꯤꯒꯤ ꯃꯅꯦꯝꯄꯣꯛ ꯐꯠꯇꯕꯤꯁꯦ, ꯃꯁꯦ ꯂꯥꯛꯅꯒꯦꯕ ꯃꯁꯦ꯫ ꯑꯩꯅ ꯌꯨꯝꯁꯤꯗ ꯏꯍꯥꯟ ꯍꯥꯟꯅ ꯈꯣꯡ ꯊꯥꯡꯖꯤꯜꯂꯛꯄ ꯅꯨꯃꯤꯠꯇꯣ, ꯏꯃꯥ, ꯅꯪꯁꯦ ꯑꯩꯕꯨ ꯄꯣꯛꯄ ꯏꯃꯥꯅꯤ ꯈꯟꯅꯅꯦ ꯌꯥꯝ ꯅꯨꯡꯁꯤꯖꯈꯤꯕꯅꯤ꯫ ꯊꯤꯅ ꯊꯤꯅ ꯆꯩꯔꯕꯁꯨ ꯑꯩ ꯀꯔꯤꯁꯨ ꯈꯟꯈꯤꯗꯕꯅꯤ꯫ ꯑꯗꯨꯕꯨ ꯅꯪꯗꯤ ꯑꯩꯕꯨ ꯅꯨꯡꯁꯤꯕ ꯉꯝꯗꯕꯒꯤ ꯇꯥꯊꯤ ꯇꯥꯑꯣꯏꯅ ꯇꯧꯕꯅꯤ ꯍꯥꯏꯕꯗꯣ ꯑꯩ ꯈꯪꯂꯛꯄꯅꯤ ꯀꯣꯟꯅ꯫ ꯏꯃꯥ, ꯅꯪ ꯋꯥꯈꯜ ꯌꯥꯝ ꯊꯦꯟꯃꯜꯂꯤ꯫ ꯑꯩꯁꯦ ꯁꯥꯒꯩ ꯑꯃꯗꯒꯤ ꯂꯥꯛꯄꯅꯤ ꯍꯥꯏꯗꯨꯅ ꯅꯪꯅ ꯇꯥꯊꯤ ꯇꯥꯑꯣꯏꯅ ꯇꯧꯔꯤꯕꯗꯣ ꯑꯩ ꯈꯪꯉꯤ꯫ ꯅꯪꯅ ꯅꯨꯡꯁꯤꯔꯤꯁꯦ ꯅꯪꯅ ꯍꯦꯛ ꯄꯣꯛꯆꯕ ꯅꯪꯒꯤ ꯅꯆꯥꯅꯨꯄꯥꯁꯤꯈꯛ ꯅꯠꯇ꯭ꯔꯣ? ꯍꯦꯔꯥ, ꯊꯃꯣꯏꯒ ꯁꯣꯟꯊꯔꯒꯅꯨꯗ ꯊꯝꯕꯥ ꯅꯪ꯫ ꯃꯁꯤꯒꯤ ꯅꯨꯄꯤ ꯑꯁꯦ, ꯃꯁꯤ ꯌꯥꯝ ꯐꯠꯇꯕ ꯅꯨꯄꯤꯅꯤ꯫ ꯃꯤꯅꯨꯡꯁꯤ ꯈꯪꯗꯕ ꯃꯤꯗ ꯃꯤꯅꯨꯡꯁꯤ ꯎꯠꯂꯨꯗꯅ ꯀꯩꯗꯧꯔꯨꯅꯤ? ꯃꯃꯥꯡꯗ ꯑꯩꯅ ꯏꯃꯥꯅꯤ ꯍꯥꯏꯗꯅ ꯃꯥꯟꯅꯕꯤꯗꯕ ꯀꯌꯥ ꯑꯃꯅꯤ꯫ ꯃꯤꯅꯨꯡꯁꯤ ꯎꯠꯄ ꯌꯥꯕ ꯎꯠꯂꯦꯅ꯫ ꯃꯁꯥ ꯑꯁꯤꯗ ꯃꯤꯅꯨꯡꯁꯤ ꯍꯥꯏꯕꯗꯣ ꯃꯆꯦꯠ ꯑꯝꯇ ꯂꯩꯕꯖꯥꯠ ꯅꯠꯇꯦ꯫ ꯇꯧꯒꯦ ꯈꯪꯅꯤꯕ꯫ ꯅꯪꯅ ꯇꯧꯕꯗꯣ ꯑꯗꯨꯒ ꯆꯞ ꯆꯥꯅ ꯑꯩꯁꯨ ꯇꯧꯅꯦꯕ꯫ ꯑꯗꯨꯗꯇ ꯈꯪꯒꯗꯕꯅꯤ ꯅꯪ꯫ ꯑꯩꯉꯣꯟꯗ ꯀꯔꯤ ꯐꯥꯎꯈꯤꯕꯒꯦ ꯍꯥꯏꯕꯗꯣ, ꯅꯪꯉꯣꯟꯗꯁꯨ ꯀꯔꯤ ꯐꯥꯎꯒꯦ ꯍꯥꯏꯕꯗꯣ ꯌꯦꯡꯍꯟꯕ ꯇꯥꯕꯅꯤ꯫ ꯍꯥꯎꯈ꯭ꯔꯦꯗ, ꯆꯥꯁꯤꯗꯤ ꯑꯣꯟꯊꯣꯛꯅ ꯍꯥꯎꯈ꯭ꯔꯦ, ꯃꯔꯣꯟ ꯊꯣꯛꯈ꯭ꯔꯦ꯫ ꯆꯥ ꯃꯅꯥꯁꯦ ꯑꯁꯥꯝꯗꯒꯤꯅꯤ꯫ ꯏꯃꯥꯟꯅꯕ ꯑꯃꯒꯤ ꯃꯆꯥꯅꯨꯄꯥꯗꯣ ꯊꯣꯛꯂꯛꯄꯗ ꯊꯑꯣꯏꯅ ꯇꯞꯄꯤꯕꯅꯤ ꯑꯩꯅ꯫ ꯑꯩ, ꯃꯃꯥ, ꯉꯁꯤꯗꯤ ꯆꯥ ꯌꯥꯝ ꯍꯥꯎꯋꯤꯅꯦꯍꯦ꯫ ꯅꯪꯅ ꯍꯣꯇꯦꯜꯗ ꯊꯣꯛꯑꯒ ꯆꯥ ꯊꯛꯏꯗꯣ ꯄꯩꯁꯥ ꯄꯥꯝꯃꯨꯗ꯭ꯔꯣ? ꯉꯁꯤꯗꯤ ꯁꯤꯗ ꯑꯣꯏꯅ ꯊꯛꯑꯣ꯫ ꯍꯥꯎꯈ꯭ꯔꯦ꯫ ꯑꯣꯟꯊꯣꯛꯅ ꯍꯥꯎꯈ꯭ꯔꯦ, ꯃꯅꯝ ꯅꯨꯡꯁꯤꯔꯗꯅ꯫ ꯍꯣ, ꯊꯛꯆꯅꯤꯡꯗꯦ, ꯊꯛꯆꯅꯤꯡꯗꯦ꯫ ꯅꯪꯒꯤ ꯅꯃꯧ ꯅꯨꯄꯤꯅ ꯂꯣꯟꯕ ꯆꯥꯗꯣ ꯑꯩ ꯊꯛꯆꯅꯤꯡꯗꯦꯅꯦ꯫ ꯃꯣꯟ ꯁꯦꯡꯅ ꯍꯣꯇꯦꯜꯗ ꯊꯣꯛꯑꯒꯅꯦ ꯆꯥ ꯒꯤꯂꯥꯁ ꯑꯃ ꯊꯛꯎꯒꯦ꯫ ꯃꯗꯨꯃꯨꯛ ꯃꯣꯟ ꯁꯦꯡꯕ ꯂꯩꯇ꯭ꯔꯦ꯫ ꯑꯦ, ꯀꯔꯤꯅꯣꯅꯦ? ꯑꯩꯒꯤ ꯏꯃꯧ ꯅꯨꯄꯤ ꯈꯛꯇꯔꯣ? ꯅꯪꯒꯤꯗꯤ ꯅꯃꯧ ꯅꯠꯇꯕ꯭ꯔꯥꯅꯦꯍꯦ? ꯆꯥꯗꯣ ꯍꯥꯎꯕꯅꯤ, ꯊꯛꯑꯒꯗꯤ ꯑꯝꯇ ꯌꯦꯡꯉꯨꯗꯅ꯫ ꯃꯣꯏ ꯄꯥꯎ, ꯍꯟꯖꯟ ꯍꯟꯖꯟ ꯍꯥꯏꯕꯤꯔꯒꯅꯨ꯫ ꯑꯩꯅꯅꯦ, ꯊꯛꯑꯔꯣꯏ ꯍꯥꯏꯔꯗꯤꯅꯦ, ꯊꯛꯑꯔꯣꯏꯗꯕꯅꯤ꯫ ꯃꯁꯛꯇꯣ ꯌꯦꯡꯅꯤꯡꯗꯦꯅꯦ꯫ ꯃꯁꯛꯇꯣ ꯎꯕꯗꯅꯦ, ꯍꯟꯇꯣꯛꯅꯤꯡꯉꯛꯀꯅꯤ꯫ ꯇꯨꯀꯠꯆꯩ꯫ ꯈꯣꯏꯗꯧꯅ ꯈꯣꯏꯗꯧꯒ ꯁꯥꯎꯅꯤꯡꯕꯅꯦ꯫ ꯏꯁ, ꯀꯗꯣꯝꯗꯒꯤ ꯅꯨꯡꯁꯤꯠꯅꯣ? ꯈꯣꯡ ꯈꯪꯍꯥꯝ ꯈꯪꯍꯥꯝ ꯍꯥꯝꯅꯤꯡꯉꯩꯁꯤꯅ ꯀꯔꯤꯅꯣ ꯁꯤꯕꯣ? ꯍꯣꯇꯦꯜ ꯊꯣꯛꯑꯝꯗꯥꯏꯁꯤꯗ ꯇꯜꯂꯤꯒ ꯁꯩꯇ ꯑꯣꯏꯕ꯫ ꯑꯝꯇ ꯆꯪꯉꯨꯈꯤꯒꯦ ꯃꯅꯤꯡ꯫ ꯀꯔꯝ ꯍꯥꯏꯅ ꯉꯥꯡꯅꯗꯣꯏꯅꯣ ꯈꯪꯗ꯭ꯔꯦꯗ꯫ ꯃꯥꯒꯤ ꯁꯥꯎꯕ ꯌꯥꯗꯕꯤ, ꯁꯥꯎꯕꯨ ꯁꯥꯎꯔꯕ ꯃꯊꯤ ꯐꯥꯏꯅꯤꯡꯕꯤꯁꯦ ꯑꯃꯨꯛ ꯍꯧꯔ ꯃꯥꯅꯦ꯫ ꯆꯪꯈ꯭ꯔꯦꯅꯦ ꯃꯅꯤꯡꯗ꯫ ꯍꯣꯏ, ꯍꯣꯏ, ꯇꯞ ꯇꯞꯅ ꯆꯪꯉꯨ꯫ ꯑꯃꯨꯛ ꯇꯨꯁꯟꯅꯤꯀꯣ꯫ ꯏꯁ, ꯒ꯭ꯌꯥꯟ ꯈꯔ ꯍꯦꯛ ꯇꯥꯏꯗ꯫ ꯑꯩꯕꯨ ꯍꯣꯇꯦꯜ ꯊꯣꯛꯑꯝꯃꯣꯅꯦ, ꯂꯝꯕꯤꯗ ꯇꯧꯁꯜꯂꯝꯃꯣꯏꯗ꯭ꯔꯕ ꯁꯤꯕꯨ? ꯑꯣꯟꯊꯣꯛꯄꯅꯤꯗꯀꯣ꯫ ꯈꯪꯌꯥꯡ ꯍꯦꯛ ꯌꯥꯡꯉꯤꯍꯦ꯫ ꯍꯩꯁ꯫ ꯑꯩ ꯇꯟ ꯆꯥꯕ ꯅꯪꯉꯔꯣꯏ꯫ ꯂꯣꯏꯁꯤꯟꯅꯕ ꯇꯧꯔꯒꯦ꯫ ꯃꯣꯏꯒꯤꯅꯦ, ꯇꯟ ꯍꯧꯕ ꯅꯨꯄꯤ ꯏꯅꯦ ꯁꯣꯔꯤꯗꯨꯁꯨꯅꯦ, ꯉꯟꯅ ꯉꯟꯅ ꯂꯣꯏꯁꯤꯟꯈ꯭ꯔꯄꯣꯠꯅꯤ꯫ ꯀꯔꯤꯅꯣ ꯈꯪꯗꯦ, ꯄꯨꯡ 7:30 ꯇꯥꯕꯗ ꯉꯥꯏꯔꯤ, ꯂꯩꯇ꯭ꯔꯦ ꯍꯦꯛꯇ ꯍꯥꯏꯔꯛꯀꯅꯤ꯫ ꯑꯗꯨꯅꯅꯦ, ꯄꯨꯡ 5:30ꯁꯤꯗ ꯆꯠꯍꯧꯗ꯭ꯔꯕ ꯑꯗꯨꯝ ꯆꯥꯕ ꯐꯪꯗ꯭ꯔꯦ꯫ ꯑꯩ ꯂꯣꯏꯁꯤꯟꯅꯕ ꯇꯧꯒꯦꯗ, ꯊꯦꯡꯈ꯭ꯔꯅꯤ꯫ ꯑꯁ, ꯑꯩꯗꯤ ꯉꯁꯥꯏ ꯏꯔꯨꯖꯕꯗꯨꯗ ꯕꯥꯠꯔꯨꯝꯗ ꯀ꯭ꯂꯤꯞ ꯍꯨꯟꯗꯣꯛꯑꯝꯃꯦꯅꯦ꯫ ꯑꯣꯟꯊꯣꯛꯄꯅꯤꯍꯦ, ꯑꯩꯅ ꯉꯁꯥꯏꯗꯤ ꯀꯣꯏꯊꯤ ꯊꯤꯔꯒ ꯍꯧꯖꯤꯛꯇꯗ ꯅꯤꯡꯁꯤꯡꯉꯛꯑꯦꯕ꯫ ꯑꯝꯇ ꯂꯧꯔꯨꯈꯤꯒꯦ꯫ ꯑꯦ, ꯀꯩꯅꯣ? ꯇꯣꯏꯂꯦꯠꯁꯤꯅ ꯊꯣꯡꯒ ꯂꯣꯜꯂꯤꯁꯤꯅ? ꯀꯅꯥ ꯂꯩꯔꯤꯖꯥꯠꯅꯣ ꯃꯅꯨꯡꯁꯤꯗ? ꯏꯃꯥ ꯍꯥꯏꯔꯦ ꯇꯟ ꯆꯥꯕ ꯆꯠꯂꯝꯃꯅꯤ꯫ ꯀꯅꯥꯅꯣ ꯃꯅꯨꯡꯗ ꯂꯩꯔꯤꯁꯤꯕꯣ? ꯇꯥꯃꯣ ꯑꯣꯏꯔꯝꯕꯁꯨ ꯌꯥꯏ꯫ ꯀꯧꯔꯒ ꯌꯦꯡꯉꯒꯦꯗ꯫ ꯇꯥꯃꯣ! ꯑꯣ, ꯇꯥꯃꯣ! ꯀꯅꯥꯅꯣ ꯇꯣꯏꯂꯦꯠ ꯃꯅꯨꯡꯗ ꯂꯩꯔꯤꯁꯤꯕꯣ? ꯑꯣ, ꯇꯣꯏꯂꯦꯠ ꯃꯅꯨꯡꯗ ꯂꯩꯔꯤꯁꯦ ꯀꯅꯥꯅꯣ? ꯇꯥꯃꯣꯔꯣ? ꯅꯨꯡꯁꯤꯗꯕꯅ꯫ ꯈꯣꯟꯖꯦꯜꯁꯦ ꯇꯥꯕꯗꯅꯦ ꯐꯨꯅꯤꯡꯕꯅ ꯂꯣꯏꯔꯦ ꯏꯁꯥꯁꯦ꯫ ꯃꯣꯏ ꯃꯄꯥꯒꯤ ꯇꯥꯃꯣꯔ ꯈꯪꯗꯦꯅꯦ꯫ ꯑꯣ, ꯀꯅꯥꯅꯣ? ꯑꯩꯅꯦ, ꯑꯩ꯫ ꯅꯣꯏ ꯇꯥꯃꯣꯒ ꯅꯠꯇꯦ꯫ ꯍꯩꯃꯥ, ꯑꯩꯗꯤ ꯏꯃꯥꯁꯦ ꯇꯟ ꯆꯥꯕ ꯆꯠꯈꯤꯅ ꯂꯩꯔꯒ꯫ ꯑꯣ, ꯏꯃꯥ, ꯀꯌꯥꯝ ꯋꯥꯠꯂꯤꯒꯦ ꯊꯣꯛꯂꯛꯀꯗꯕ? ꯍꯩꯁ, ꯀꯩꯒꯤꯅꯣ ꯃꯥꯅ ꯀꯌꯥꯝ ꯋꯥꯠꯂꯤꯒꯦ ꯀꯥꯏꯅꯒ ꯍꯪꯉꯛꯏꯁꯤꯅ? ꯃꯈꯣꯡ ꯍꯥꯝꯅꯤꯡꯕ ꯁꯣꯏꯗꯅꯒꯤ ꯑꯣꯏꯔꯝꯒꯅꯤ꯫ ꯈꯪꯅꯤꯗꯅ ꯉꯁꯤꯗꯤ꯫ ꯑꯩꯕꯨ ꯃꯃꯥꯡꯗ ꯊꯤ ꯆꯤꯠꯍꯟꯕꯒꯤꯗꯃꯛꯇ ꯉꯁꯤꯁꯨ ꯅꯪ ꯊꯤ ꯆꯤꯠꯍꯟꯕ ꯇꯥꯔꯦꯗꯅ ꯑꯩꯅ꯫ ꯈꯪꯅꯤꯕ, ꯂꯦꯇ꯭ꯔꯤꯟꯒ ꯑꯝꯇ ꯆꯪꯍꯜꯂꯣꯏ ꯉꯁꯤꯗꯤ꯫ ꯈꯣꯡ ꯍꯥꯝꯕꯗꯤ ꯉꯁꯥꯏꯅ ꯂꯣꯏꯔꯕꯅꯦ ꯑꯩ꯫ ꯑꯗꯣ ꯃꯁꯤꯒꯤ ꯅꯨꯄꯤ ꯐꯠꯇꯕꯤ ꯑꯁꯦ ꯉꯥꯏꯍꯟꯒꯦ ꯈꯔ ꯌꯥꯝꯅ꯫ ꯂꯣꯏꯗꯕ ꯁꯥꯖꯤꯟꯅꯒꯦ꯫ ꯍꯣ, ꯑꯩ ꯆꯪꯕꯗ ꯉꯥꯏꯔꯤꯌꯦ꯫ ꯉꯥꯏꯍꯥꯛ ꯉꯥꯏꯌꯨ꯫ ꯑꯁ, ꯊꯕꯛ ꯊꯨꯔꯀꯥꯟꯁꯤꯗꯅꯦ ꯇꯧꯔꯗꯧꯅꯦ꯫ ꯏꯃꯥ, ꯑꯩ ꯉꯥꯏꯔꯤꯀꯣ ꯃꯄꯥꯟꯗ, ꯈꯔ ꯊꯨꯅ ꯊꯣꯛꯄꯤꯔꯛꯑꯣ꯫ ꯍꯣ, ꯊꯨꯕꯒꯤ ꯋꯥꯗꯤꯅꯦ ꯎꯄꯥꯏ ꯂꯩꯇ꯭ꯔꯦ꯫ ꯃꯤꯅꯤꯠ 10ꯃꯨꯛ ꯉꯥꯏꯔꯝꯃꯣ, ꯑꯗꯨ ꯑꯣꯏꯔꯗꯤ ꯌꯥꯅꯤ꯫ ꯑꯁ, ꯀꯔꯤꯅꯣ ꯍꯥꯏꯔꯤꯁꯤꯕꯣ? ꯏꯃꯥꯗꯤ ꯈꯣꯡ ꯍꯥꯝꯕ ꯌꯥꯝ ꯊꯨꯗꯥꯏꯅꯦ? ꯑꯗꯨꯒ ꯃꯥꯅ ꯃꯤꯅꯤꯠ 10ꯃꯨꯛ ꯉꯥꯏꯌꯨ ꯀꯥꯏꯅ ꯍꯥꯏꯔꯤꯁꯤꯅ ꯀꯩꯒꯤꯅꯣ ꯁꯤꯅ? ꯇꯨꯝꯗꯣꯏꯖꯥꯠꯂꯣ ꯇꯣꯏꯂꯦꯠ ꯃꯅꯨꯡꯗ? ꯑꯁ, ꯏꯃꯥ, ꯈꯔ ꯊꯨꯕ ꯌꯥꯔꯣꯏꯗ꯭ꯔꯣ? ꯑꯩꯁꯦ ꯑꯊꯨꯕꯒꯤꯅꯦꯕ꯫ ꯍꯦ, ꯗꯤꯁꯇꯔꯕ ꯌꯥꯝ ꯇꯧꯔꯛꯀꯅꯨ꯫ ꯑꯩ ꯆꯪꯕꯗ ꯉꯥꯏꯔꯤ ꯍꯥꯏꯔꯦꯗꯅ꯫ ꯉꯥꯏꯌꯨ, ꯉꯥꯏꯌꯨ꯫ ꯅꯍꯥꯟ ꯑꯩꯁꯨ ꯉꯥꯏꯔꯤꯗꯨꯗꯤ, ꯅꯪꯅ ꯉꯥꯏꯍꯜꯂꯤꯗꯨꯗꯤ ꯑꯩꯉꯣꯟꯗ꯫ ꯉꯥꯏꯌꯨ ꯉꯁꯤꯗꯤ ꯅꯪꯁꯨ꯫ ꯉꯁꯤꯗꯤ ꯃꯧ ꯑꯃ ꯃꯐꯤꯗ ꯃꯈꯣꯡ ꯍꯥꯝꯖꯤꯟꯍꯟꯒꯦ ꯈꯪꯅꯤ꯫ ꯃꯥꯅ ꯑꯩꯕꯨ ꯎꯁꯤꯠ ꯊꯑꯣꯏꯗꯅ ꯇꯧꯕ ꯌꯥꯕ꯭ꯔꯣ? ꯑꯩꯁꯨ ꯉꯥꯏꯔꯤꯕꯅꯤ ꯁꯤꯒꯤ ꯇꯥꯟꯖꯥꯁꯦ꯫ ꯈꯪꯅꯦꯕ ꯉꯁꯤꯗꯤ꯫ ꯃꯤꯅꯤꯠ 10 ꯍꯥꯏꯕꯩ ꯋꯥꯅꯤ, ꯃꯤꯅꯤꯠ 20 ꯍꯦꯟꯅ ꯉꯥꯏꯍꯟꯒꯦ ꯈꯪꯅꯤ꯫ ꯁꯨꯡꯊꯣꯛ ꯍꯦꯛ ꯊꯣꯛꯑꯣꯏꯕ ꯉꯁꯤꯒꯤ ꯅꯨꯃꯤꯠꯇ ꯑꯩꯅ꯫ ꯑꯗꯨꯝ ꯍꯦꯛ ꯐꯝꯃꯒ ꯂꯩꯊꯣꯛꯀꯦ꯫ ꯑꯣ, ꯑꯩꯈꯣꯏ ꯃꯥꯅ ꯇꯧꯔꯤꯁꯤꯗꯤ ꯃꯔꯝ ꯂꯩꯔꯝꯃꯦꯗꯅ꯫ ꯅꯍꯥꯟ ꯑꯩꯅ ꯂꯦꯇ꯭ꯔꯤꯟ ꯃꯅꯨꯡꯗꯒꯤ ꯁꯨꯡꯊꯣꯛ ꯊꯣꯛꯇꯕꯒꯤ ꯃꯈꯣꯡ ꯍꯥꯝꯖꯤꯟꯕꯗꯣ ꯐꯤꯗ, ꯑꯗꯨꯒꯤ ꯂꯃꯟ ꯈꯨꯝꯃꯤꯕꯖꯥꯠꯅꯤ ꯃꯥꯒꯤꯁꯦ꯫ ꯅꯣꯛꯅꯤꯡꯉꯦ ꯍꯥꯏꯕ ꯌꯥꯝꯅ꯫ ꯑꯁꯨꯛ ꯌꯥꯝ ꯄꯪꯉꯤꯁꯦ ꯀꯩꯒꯤꯅꯣ ꯁꯤꯕꯣ? ꯐꯠꯅ ꯃꯔꯣꯟ ꯑꯃ ꯐꯠꯇ꯭ꯔꯤꯕ꯫ ꯑꯩꯁꯦ ꯏꯃꯥꯅ ꯈꯣꯡ ꯍꯥꯝꯅꯤꯡꯕ ꯑꯣꯏꯅ ꯎꯔ ꯃꯥꯅꯦ꯫ ꯑꯩꯗꯤ ꯈꯣꯡ ꯍꯥꯝꯅꯤꯡꯕꯁꯨ ꯅꯠꯇꯦ, ꯑꯩꯒꯤ ꯀ꯭ꯂꯤꯞꯇꯣ ꯀꯥꯎꯔꯦꯅ ꯂꯧꯕ ꯆꯪꯒꯦ ꯇꯧꯕꯅꯦ꯫ ꯃꯁꯤꯗꯤ ꯐꯅꯌꯥꯝꯕꯨ ꯅꯨꯡꯉꯥꯏꯔꯤ꯫ ꯍꯦꯛꯇ ꯁꯥꯟꯅꯔꯒꯦꯗ꯫ ꯏꯃꯥ, ꯃꯤꯅꯤꯠ 10 ꯍꯥꯏꯕ ꯅꯠꯇ꯭ꯔꯣ? ꯑꯗꯨꯗꯤ ꯉꯥꯏꯕ ꯉꯝꯕꯁꯨ ꯌꯥꯏꯌꯦ꯫ ꯃꯤꯅꯤꯠ 10 ꯈꯔ ꯍꯦꯟꯅꯕꯨ ꯉꯥꯏꯕ ꯉꯝꯅꯤ꯫ ꯏꯃꯥ, ꯑꯗꯣ ꯌꯥꯔꯒꯗꯤ ꯃꯤꯅꯤꯠ 10 ꯍꯦꯛ ꯐꯥꯕꯒꯗꯤ ꯊꯣꯛꯄꯤꯔꯛꯎꯀꯣ꯫ ꯑꯩ ꯉꯥꯏꯕ ꯉꯝꯅꯦꯕ꯫ ꯑꯗꯨꯝ ꯉꯥꯏꯒꯦꯕ, ꯏꯃꯥ꯫ ꯍꯣꯏ, ꯍꯣꯏ꯫ ꯀꯔꯤꯅꯣ ꯍꯥꯏꯁꯤꯕꯣ? ꯃꯤꯅꯤꯠ 10 ꯍꯦꯟꯅ ꯉꯥꯏꯕ ꯉꯝꯅꯤ ꯍꯥꯏꯕ? ꯅꯠꯇꯦ, ꯈꯣꯡ ꯍꯥꯝꯅꯤꯡꯕꯕꯨ ꯃꯤꯅꯤꯠ 10 ꯍꯦꯟꯅ ꯉꯥꯏꯕ ꯉꯝꯅꯤ ꯍꯥꯏꯔꯤꯁꯤꯕꯨ ꯀꯔꯤꯅꯣ ꯁꯤꯕꯣ? ꯀꯩ ꯃꯧꯅꯣ ꯁꯤꯕꯣ? ꯑꯁꯨꯛ ꯌꯥꯝꯅ ꯑꯈꯥꯡ ꯀꯟꯕꯁꯤꯕꯣ? ꯃꯊꯤ ꯐꯥꯏꯅꯤꯡꯕꯗꯣ ꯈꯥꯡꯖꯤꯟꯕꯕꯨ ꯍꯦꯛ ꯉꯝꯃꯦ ꯋꯥꯅꯤ꯫ ꯐꯩ, ꯐꯩ꯫ ꯅꯪ ꯃꯤꯅꯤꯠ 10 ꯍꯦꯟꯅ ꯉꯥꯏꯕ ꯉꯝꯅꯤ ꯍꯥꯏꯕ ꯅꯠꯇ꯭ꯔꯣ? ꯈꯪꯅꯦꯕ꯫ ꯑꯩꯅ ꯄꯨꯡ 1.5 ꯍꯦꯟꯅ ꯃꯅꯨꯡꯁꯤꯗ ꯂꯩꯕ ꯇꯥꯔꯦꯗꯅ꯫ ꯉꯁꯤꯒꯤ ꯅꯨꯃꯤꯠꯇꯅꯦ, ꯂꯦꯇ꯭ꯔꯤꯟꯁꯦ ꯑꯩꯅ ꯔꯤꯖꯥꯔꯚ ꯇꯧꯁꯜꯂꯕꯅꯤ꯫ ꯈꯪꯅꯦꯕ ꯉꯁꯤꯗꯤ꯫ ꯁꯨꯡꯊꯣꯛ ꯍꯦꯛ ꯊꯣꯛꯑꯣꯏꯕ꯫ ꯉꯁꯤꯒꯤ ꯅꯨꯃꯤꯠꯇ ꯑꯩꯈꯣꯏ ꯃꯧꯁꯦ ꯃꯈꯣꯡ ꯍꯥꯝꯖꯤꯟꯍꯟꯗꯕ ꯌꯥꯗꯦ꯫ ꯃꯥ ꯃꯈꯣꯡ ꯍꯥꯝꯖꯤꯟꯅꯕ ꯍꯣꯠꯅꯕꯗꯅꯦ, ꯑꯩ ꯂꯦꯇ꯭ꯔꯤꯟꯁꯤꯗ ꯇꯨꯝꯃꯁꯨ ꯇꯨꯝꯗꯣꯔꯤꯕꯅꯤ꯫ ꯈꯪꯅꯦꯕ, ꯉꯁꯤꯒꯤ ꯅꯨꯃꯤꯠꯇ ꯅꯪ ꯍꯦꯛ ꯅꯈꯣꯡ ꯍꯥꯝꯖꯤꯟꯍꯟꯕ ꯉꯝꯗ꯭ꯔꯕ, ꯑꯩꯒꯤ ꯏꯃꯤꯡꯁꯦ ꯍꯣꯡꯕꯤꯒꯦ ꯍꯥꯏꯁꯤꯅꯤ꯫ ꯑꯩꯈꯣꯏ ꯃꯥꯁꯦ ꯉꯁꯤꯒꯤ ꯑꯣꯏꯅ ꯊꯣꯛꯂꯛꯇꯧ ꯃꯥꯟꯗ꯭ꯔꯦ ꯂꯦꯇ꯭ꯔꯤꯟꯗꯒꯤ꯫ ꯍꯥꯏꯁ꯫ ꯏꯅꯦ ꯁꯣꯔꯤꯅ ꯑꯩꯈꯣꯏ ꯃꯥꯒꯤ ꯇꯟ ꯁꯔꯨꯛ ꯁꯣꯏꯗꯅꯒꯤ ꯈꯥꯛꯑꯝꯒꯅꯤ꯫ ꯑꯩꯈꯣꯏ ꯃꯥꯒꯤ ꯁꯔꯨꯛꯇꯣ ꯍꯦꯛꯇ ꯆꯥꯊꯣꯛꯎꯔꯒꯦ꯫ ꯑꯩꯈꯣꯏ ꯃꯥꯗꯤ ꯂꯦꯇ꯭ꯔꯤꯟꯗꯒꯤ ꯊꯣꯛꯂꯛꯇꯧꯕ ꯃꯥꯟꯗ꯭ꯔꯦ꯫ ꯇꯨꯝꯒꯦꯁꯨ ꯇꯨꯝꯖꯍꯧꯔꯁꯅꯨ꯫ ꯐꯅ ꯑꯗꯨꯝ ꯅꯨꯡꯉꯥꯏꯔꯤꯍꯦ꯫ ꯏꯅꯦ ꯁꯣꯔꯤ, ꯇꯟ ꯂꯩꯇ꯭ꯔꯕꯣ? ꯀꯩꯅꯣ, ꯃꯤꯒ ꯑꯝꯇ ꯂꯩꯔꯝꯗ꯭ꯔꯦ꯫ ꯇꯧꯗ꯭ꯔꯕꯣ ꯉꯁꯤ ꯍꯣꯇꯦꯜ? ꯍꯩꯃꯥ, ꯊꯕꯥ, ꯍꯣꯇꯦꯜꯕꯨꯗꯤ ꯇꯧꯋꯦ, ꯑꯩꯅ ꯌꯥꯝꯅ ꯍꯧꯗꯕ꯫ ꯑꯁ, ꯈꯔ ꯉꯟꯅ ꯂꯥꯛꯀꯦ ꯍꯥꯏꯗꯦꯅꯦ꯫ ꯇꯟꯗꯤ ꯂꯣꯏꯈ꯭ꯔꯦ꯫ ꯑꯣꯟꯊꯣꯛꯄꯅꯤꯗ꯫ ꯀꯩꯅꯣ ꯍꯥꯏꯁꯤꯕꯣ? ꯇꯟ ꯑꯃ ꯐꯥꯎꯕ ꯍꯦꯛ ꯂꯩꯇ꯭ꯔꯕꯣ, ꯏꯅꯦ ꯁꯣꯔꯤ? ꯑꯁ, ꯄꯨꯛꯀꯁꯦ ꯂꯥꯝꯃꯦꯅ ꯂꯥꯛꯑꯒ, ꯑꯩꯗꯤ ꯅꯨꯡꯇꯤꯒꯤ ꯆꯥꯕꯁꯨ ꯅꯠꯇꯦ, ꯉꯁꯤꯈꯛ ꯆꯥꯖꯒꯦ ꯀꯥꯏꯅ ꯈꯜꯂꯒ꯫ ꯏꯅꯦ ꯁꯣꯔꯤ, ꯀꯩꯒꯤꯅꯣ ꯍꯣꯇꯦꯜꯁꯤꯕꯨ ꯉꯟꯅ ꯉꯟꯅ ꯂꯣꯏꯁꯤꯜꯂꯤꯁꯤꯕꯣ? ꯄꯨꯡ 10 ꯐꯥꯎꯕꯗꯤ ꯐꯝꯕ ꯌꯥꯏꯗꯅ꯫ ꯍꯣ, ꯇꯟꯕꯨꯗꯤꯅꯦ, ꯃꯔꯤ ꯈꯛꯏꯌꯦ, ꯅꯣꯏ ꯅꯅꯦꯝꯄꯣꯛꯀꯤ꯫ ꯃꯥꯗꯤꯅꯦ, ꯅꯣꯡꯃꯒꯤ ꯆꯥꯍꯧꯗꯕꯒ ꯌꯥꯕꯖꯥꯠ ꯅꯠꯇꯦ꯫ ꯆꯥꯍꯧꯗꯕ ꯅꯨꯃꯤꯠꯀ ꯌꯥꯎꯔꯗꯤꯅꯦ, ꯏꯕꯦꯝꯃ, ꯈꯨ ꯈꯨꯅꯤ ꯀꯥꯝꯃꯤꯕꯁꯦ꯫ ꯑꯣ, ꯑꯩꯅꯅꯦ, ꯉꯟꯇꯥ ꯂꯣꯏꯁꯤꯜꯂꯤꯁꯦ ꯑꯇꯩꯒꯤ ꯅꯠꯇꯦꯗ, ꯄꯩꯁꯥꯗꯣ ꯌꯥꯝꯗꯕ꯫ ꯑꯗꯨꯅꯅꯦ, ꯃꯄꯣꯠ ꯃꯆꯩꯗꯣ ꯌꯥꯝ ꯂꯧꯕ ꯉꯝꯗꯦ꯫ ꯑꯗꯨꯅꯅꯤꯅꯦ꯫ ꯑꯁ, ꯐꯔꯦꯗ, ꯇꯟ ꯃꯔꯤꯗꯣ, ꯏꯅꯦ ꯁꯣꯔꯤ, ꯑꯩꯉꯣꯟꯗ ꯄꯤꯔꯛꯑꯣ꯫ ꯑꯩ ꯆꯥꯊꯣꯛꯈ꯭ꯔꯒꯦ꯫ ꯏꯁ, ꯀꯗꯥꯏꯗꯒꯤ, ꯀꯗꯥꯏꯗꯒꯤ, ꯏꯕꯦꯝꯃ, ꯃꯁꯤ ꯍꯦꯛ ꯊꯝꯍꯧꯗꯕꯗꯅꯦ, ꯅꯅꯦꯝꯕꯣꯛꯇꯨꯅ ꯑꯩꯉꯣꯟꯗ ꯂꯥꯛ ꯂꯥꯛꯇꯅ ꯆꯥꯒꯗꯧꯔꯤꯕꯅꯤꯅꯦ꯫ ꯄꯩꯁꯥꯒ ꯍꯥꯟꯅ ꯂꯣꯏ ꯄꯤꯊꯣꯛꯑꯝꯃ ꯄꯣꯠꯅꯤ꯫ ꯏꯕꯦꯝꯃ, ꯅꯪ ꯊꯪꯅꯕꯁꯤꯗꯒꯤ ꯑꯣꯏꯅ ꯂꯩꯔꯒ ꯆꯥꯔꯣꯕ꯫ ꯏꯅꯦꯁꯦ, ꯑꯁ, ꯍꯣꯔꯦꯟ ꯈꯨꯝꯐꯝ ꯈꯪꯉꯣꯏꯅꯦ꯫ ꯅꯅꯦꯝꯕꯣꯛꯀꯤ ꯁꯞꯇ꯭ꯔꯃꯛꯅꯦ, ꯃꯁꯤ ꯍꯦꯛ ꯊꯝꯍꯧꯗꯕꯗ ꯐꯔꯛ ꯇꯥꯒꯗꯧꯔꯤꯕꯅꯤ꯫ ꯅꯪ ꯏꯅꯦꯅ ꯍꯥꯏꯁꯦ ꯁꯥꯎꯒꯅꯨꯀꯣ꯫ ꯏꯅꯦ, ꯑꯩꯁꯨ ꯈꯪꯉꯤꯗ, ꯑꯩꯈꯣꯏ ꯃꯥꯒꯤ ꯏꯁꯧ ꯈꯨꯂꯥꯡꯗꯣ ꯌꯨꯝꯗꯒꯤ ꯍꯦꯟꯗꯣꯛꯇꯅ ꯍꯣꯇꯦꯜꯗꯁꯨ ꯑꯃꯨꯛ ꯇꯧꯔꯕꯣ ꯍꯥꯏꯁꯦ? ꯑꯗꯣ ꯑꯩꯅ ꯐꯔꯦꯗꯥꯅ ꯍꯥꯏꯔꯤꯗꯣ ꯑꯇꯩꯒꯤ ꯅꯠꯇꯦꯗ, ꯑꯩꯈꯣꯏ ꯃꯥꯗꯣ ꯉꯁꯤꯗꯤ ꯍꯣꯇꯦꯜ ꯂꯥꯛꯑꯔꯣꯏ, ꯑꯗꯨꯒꯤꯅꯦ ꯏꯅꯦ꯫ ꯑꯗꯣ ꯇꯟꯗꯣ ꯑꯩꯉꯣꯟꯗ ꯄꯤꯔꯛꯑꯣꯕ꯫ ꯑꯩꯈꯣꯏ ꯃꯥꯗꯣ ꯃꯈꯣꯡ ꯍꯥꯝꯊꯔꯕ꯭ꯔꯥ ꯀꯔꯤꯅꯣ, ꯂꯦꯇ꯭ꯔꯤꯟꯗꯒꯤꯅꯦ ꯉꯁꯤꯗꯤ ꯁꯨꯡꯊꯣꯛ ꯊꯣꯛꯂꯛꯇ꯭ꯔꯦ꯫ ꯇꯟꯗꯣ ꯆꯥꯕ ꯂꯥꯛꯇꯧ ꯃꯥꯟꯗ꯭ꯔꯦꯕ ꯏꯅꯦ꯫ ꯑꯗꯣ ꯑꯩꯉꯣꯟꯗ ꯄꯤꯔꯛꯑꯣ, ꯑꯩ ꯆꯥꯊꯣꯛꯈ꯭ꯔꯒꯦ꯫ ꯏꯅꯦ, ꯑꯩꯈꯣꯏ ꯃꯥ ꯂꯥꯛꯇ꯭ꯔꯗꯤ ꯇꯟ ꯃꯔꯤꯗꯣ ꯄꯥꯝꯃꯨꯗ꯭ꯔꯣ? ꯑꯩ ꯂꯧꯔꯒꯦꯕ, ꯂꯨꯄꯥ 40ꯅꯤ, ꯄꯥꯝꯃꯨꯗ꯭ꯔꯥ? ꯑꯗꯨꯒ ꯑꯩ ꯂꯨꯄꯥ 100 ꯊꯥꯗꯔꯛꯑꯒꯦ꯫ ꯂꯨꯄꯥ 60ꯁꯦ ꯍꯌꯦꯡ ꯁꯪꯒꯣꯝ ꯂꯩꯔꯣ, ꯑꯗꯨꯒꯅꯦ, ꯅꯪ ꯇꯛꯅ ꯂꯣꯜꯂꯣ꯫ ꯍꯌꯦꯡꯒꯤ ꯍꯣꯇꯦꯜꯒꯤ ꯆꯥ ꯑꯣꯏꯅ꯫ ꯌꯥꯔꯦꯗꯅ ꯑꯗꯨꯗꯤ? ꯑꯁ, ꯊꯕꯥ, ꯐꯔꯦꯗ꯫ ꯑꯩ ꯉꯁꯤꯁꯦ ꯊꯥꯡꯖꯒꯤ ꯃꯔꯨꯞ ꯇꯥꯕꯅꯤꯅꯦ꯫ ꯅꯪꯅ ꯂꯨꯄꯥ 60 ꯄꯤꯔꯛꯏꯁꯦ ꯌꯥꯝ ꯐꯔꯦ꯫ ꯐꯔꯦ, ꯐꯔꯦ꯫ ꯇꯟꯁꯦ ꯃꯥꯡꯉꯒ ꯇꯣꯛꯇꯣꯏ ꯁꯔꯨꯛꯄꯨꯗꯤ ꯅꯪ ꯑꯣꯏꯅ ꯆꯥꯊꯣꯛꯈ꯭ꯔꯣ꯫ ꯂꯥꯛꯑꯣ, ꯂꯥꯛꯑꯣ, ꯑꯩ ꯍꯦꯟꯖꯥꯡꯒ ꯍꯥꯞꯄꯤꯒꯦ꯫ ꯂꯥꯛꯑꯣ, ꯂꯥꯛꯑꯣ꯫ ꯑꯁ, ꯑꯩꯗꯤ ꯂꯦꯇ꯭ꯔꯤꯟꯁꯤꯗ ꯐꯖꯅ ꯇꯨꯝꯃꯨꯔꯦꯗꯅ꯫ ꯑꯁ, ꯄꯨꯡ ꯀꯌꯥ ꯇꯥꯔꯝꯃꯅꯤ? ꯊꯕꯥꯗꯨꯕꯨ ꯑꯃꯨꯛꯀ ꯂꯥꯎꯔꯛꯇꯦꯅꯦꯍꯦ꯫ ꯀꯔꯤꯅꯣ, ꯃꯄꯥꯟꯗ ꯃꯊꯤ ꯆꯠꯈ꯭ꯔꯖꯥꯠꯂꯣ? ꯆꯠꯂꯝꯃꯗꯤ ꯐꯅꯤꯗ꯫ ꯁꯣꯏꯗꯅꯒꯤꯗꯤ ꯀꯩꯅꯣꯝꯗꯤ ꯇꯧꯔꯝꯃꯅꯤ, ꯑꯩ ꯈꯪꯉꯦꯕ꯫ ꯉꯁꯤꯗꯤ ꯂꯃꯟ ꯈꯨꯝꯃꯦꯗꯅ꯫ ꯊꯕꯥ, ꯑꯩꯉꯣꯟꯗ ꯋꯥꯔꯧꯒꯅꯨꯀꯣ꯫ ꯏꯒꯤ ꯂꯃꯟ ꯏꯅ, ꯈꯨꯄꯥꯛꯀꯤ ꯂꯃꯟ ꯈꯨꯄꯥꯛꯅ, ꯂꯦꯇ꯭ꯔꯤꯟꯒꯤ ꯂꯃꯟ ꯂꯦꯇ꯭ꯔꯤꯟꯅ ꯍꯥꯏꯕꯗꯨꯅꯤ꯫ ꯑꯦ, ꯃꯄꯥꯟꯁꯤꯗꯗꯤ ꯀꯅꯥꯝ ꯂꯩꯇꯦꯅꯦ꯫ ꯊꯕꯥꯗꯣ ꯁ꯭ꯋꯥꯏꯗꯅꯦ ꯃꯥꯅ ꯉꯁꯥꯏ ꯉꯥꯏꯒꯦꯅ ꯍꯥꯏꯈ꯭ꯔꯤꯕꯗꯣ꯫ ꯑꯗꯨꯒ ꯀꯔꯣꯝꯗ ꯆꯠꯈ꯭ꯔꯖꯥꯠꯅꯣ? ꯑꯣ, ꯑꯩ ꯈꯪꯉꯦ꯫ ꯊꯕꯥꯗꯨ ꯁꯣꯏꯗꯅꯒꯤ ꯃꯈꯣꯡ ꯍꯥꯝꯖꯤꯜꯂꯝꯃꯅꯤ ꯃꯐꯤꯗ꯫ ꯏꯀꯥꯏ ꯈꯥꯡꯗꯒꯤ ꯏꯀꯥꯏꯃꯟꯗꯅ ꯃꯄꯥꯝꯗꯒ ꯆꯠꯈ꯭ꯔꯖꯥꯠꯂꯣ? ꯁꯣꯏꯗꯅꯒꯤ ꯆꯠꯂꯝꯃꯅꯤ꯫ ꯍꯜꯂꯛꯇ꯭ꯔꯗꯤ ꯐꯅꯤꯗ꯫ ꯑꯩ ꯈꯪꯉꯦꯕ, ꯏꯀꯥꯏꯕꯅ ꯂꯣꯏꯔꯝꯃꯅꯤ ꯃꯥ꯫ ꯆꯍꯤꯁꯨ ꯅꯧꯔꯤꯕꯅꯤꯅ ꯃꯀꯨꯕꯣꯛꯀꯤ ꯃꯃꯥꯡꯗ, ꯑꯁ, ꯍꯜꯂꯛꯇ꯭ꯔꯗꯤ ꯐꯅꯤꯗ꯫ ꯋꯥꯈꯜ ꯅꯨꯡꯉꯥꯏꯍꯦ ꯉꯁꯤꯗꯤ꯫ ꯑꯁ, ꯍꯥ? ꯑꯩ ꯇꯟ ꯆꯥꯕ ꯀꯥꯎꯏ꯫ ꯇꯟ ꯑꯝꯇ ꯆꯥꯔꯨꯒꯦ꯫ ꯄꯩꯁꯥ ꯄꯤꯊꯣꯛꯑꯝꯃꯕꯅꯤꯅ ꯑꯩꯒꯤ ꯁꯔꯨꯛ ꯁꯣꯏꯗꯅꯒꯤ ꯈꯥꯛꯑꯝꯒꯅꯤ ꯏꯅꯦ ꯁꯣꯔꯤꯅ꯫ ꯉꯁꯤꯗꯤ ꯇꯟ ꯍꯦꯛꯇ ꯐꯨꯗꯔꯨꯔꯒꯦ꯫ ꯑꯁ, ꯄꯨꯛꯀꯥꯁꯦ ꯀꯥꯏꯔꯦꯍꯦ꯫ ꯀꯩꯅꯣ ꯑꯩꯈꯣꯏ ꯃꯥꯅ ꯅꯨꯡꯇꯤꯒꯤ ꯇꯟ ꯃꯔꯤ ꯆꯥꯁꯜꯂꯤꯁꯤꯕꯨ? ꯑꯁ, ꯑꯩꯅ ꯇꯟ ꯃꯔꯤꯁꯦ ꯆꯥꯕ ꯀꯥꯟꯗꯗꯤ ꯄꯨꯛꯁꯦ ꯄꯤꯛ ꯊꯜꯂꯦꯕ꯫ ꯁꯤꯅꯗꯤ ꯀꯥꯏꯗꯒꯤ ꯆꯥꯛ ꯆꯥꯅꯤꯡꯉꯅꯤꯒꯦ? ꯏꯃꯨꯡꯁꯤꯗ ꯆꯪꯉꯛꯑꯒ ꯅꯤꯁꯥ ꯈꯥꯏꯕꯗꯧꯅ ꯃꯕꯨꯛꯇꯨꯗꯤ ꯊꯜꯂꯕꯅꯤꯅ ꯍꯦꯟꯖꯥꯡ ꯍꯥꯎꯏꯒ ꯍꯥꯎꯇꯦꯒ ꯍꯥꯏꯁꯤꯅꯝꯗꯣꯏꯕ ꯑꯩꯈꯣꯏ ꯃꯥꯅ꯫ ꯇꯟ ꯃꯔꯤꯁꯦ ꯆꯥꯕꯗ ꯑꯩ ꯄꯨꯛꯀꯁꯦ ꯄꯤꯛ ꯊꯜꯂꯦꯕꯁꯦ꯫ ꯂꯦꯡꯉꯝ ꯁꯥꯡꯉꯝꯗ꯭ꯔꯦ꯫ ꯏꯁ, ꯌꯨꯝꯕꯨꯗꯤ ꯌꯧꯗꯣꯔꯦ ꯍꯥꯏꯕꯕꯨꯅꯦ, ꯑꯅꯟꯇ ꯑꯣꯏꯔꯦꯅꯦ ꯏꯁꯥꯁꯦ꯫ ꯄꯨꯛꯀ ꯊꯜꯂꯛꯄꯁꯤꯗ ꯎꯏꯔꯨꯝ ꯁꯥꯔꯨꯝꯒ ꯇꯧꯈꯠꯂꯛꯑꯗꯅ꯫